ꯀꯔꯤꯒꯨꯝꯕ ꯑꯋꯥ ꯑꯅꯥ, ꯖꯣꯕꯤ ꯑꯩꯉꯣꯟꯗ ꯂꯥꯛꯏꯕ ꯑꯋꯥꯕ ꯑꯗꯨ ꯂꯥꯛꯄ ꯃꯇꯝꯗ ꯑꯩꯅ ꯑꯜꯂꯥꯍꯒꯤ ꯃꯥꯏꯀꯩꯗ ꯃꯥꯏ ꯑꯣꯟꯁꯜꯂꯦꯅꯦ꯫ ꯑꯗꯨ ꯑꯣꯏꯔꯗꯤ ꯑꯜꯂꯥꯍꯅ ꯑꯩꯉꯣꯟꯗ ꯂꯥꯛꯍꯜꯂꯤꯕ ꯑꯋꯥꯕ ꯑꯁꯤ ꯑꯩꯒꯤꯗꯃꯛꯇ ꯔꯍꯃꯠꯅꯦꯕ, ꯑꯃꯁꯨꯡ ꯑꯜꯂꯥꯍꯅ ꯅꯨꯡꯁꯤꯕꯤꯕꯒꯤ ꯖꯔꯤꯌꯥꯅꯦꯕ꯫ ꯑꯗꯨꯒ ꯀꯔꯤꯒꯨꯝꯕ ꯑꯩꯉꯣꯟꯗ ꯂꯥꯛꯏꯕ ꯑꯋꯥꯕꯁꯤ, ꯁꯤꯁꯤꯅ ꯃꯔꯝ ꯑꯣꯏꯔꯒ ꯑꯩ ꯑꯜꯂꯥꯍꯒꯤ ꯏꯕꯥꯗꯠꯇꯒꯤ ꯃꯥꯏ ꯂꯩꯊꯣꯛꯑꯦ, ꯏꯕꯥꯗꯠꯇꯒꯤ ꯊꯥꯞꯇꯣꯛꯑꯦ, ꯑꯗꯨ ꯑꯣꯏꯕ ꯇꯥꯔꯗꯤ ꯑꯩꯉꯣꯟꯗ ꯂꯥꯛꯏꯕ ꯑꯋꯥꯕꯁꯤ ꯑꯜꯂꯥꯍꯒꯤ ꯃꯥꯏꯀꯩꯗꯒꯤ ꯑꯖꯥꯕꯅꯦꯕ꯫ ꯑꯗꯨꯅ ꯑꯋꯥꯕ ꯂꯥꯛꯄ ꯃꯇꯝꯗꯁꯨ ꯑꯩꯉꯣꯟꯗ ꯂꯥꯛꯏꯕ ꯑꯋꯥꯕꯁꯤ ꯑꯜꯂꯥꯍꯒꯤ ꯃꯥꯏꯀꯩꯗꯒꯤ ꯑꯩꯒꯤꯗꯃꯛꯇ ꯔꯍꯃꯠ ꯑꯣꯏꯅ ꯂꯥꯛꯏꯕ꯭ꯔꯥ ꯅꯠꯇ꯭ꯔꯒ ꯑꯖꯥꯕ ꯑꯣꯏꯅ ꯂꯥꯛꯏꯕ꯭ꯔꯥ ꯍꯥꯏꯕ ꯑꯁꯤ ꯑꯩꯈꯣꯏꯗ ꯑꯣꯏꯔꯤꯕ ꯍꯥꯂꯥꯠꯇꯨꯒꯤ ꯃꯇꯨꯡ ꯏꯟꯅ ꯑꯩꯈꯣꯏꯅ ꯈꯟꯊꯒꯗꯕ꯫ ꯑꯅꯤꯁꯨꯕ ꯑꯃꯅ, ꯗꯨꯅꯤꯌꯥꯗ ꯂꯩꯔꯤꯕ ꯄꯣꯠ ꯆꯩ ꯈꯨꯗꯤꯡꯃꯛꯁꯤ, ꯌꯍꯥ ꯇꯛ ꯀꯦ ꯀꯔꯥꯏ ꯐꯥꯎꯕ ꯎꯅꯥ ꯁꯤ, ꯎ ꯄꯥꯝꯕꯤꯗꯒꯤ ꯎꯅꯥꯁꯤ, ꯁꯤꯒꯤꯁꯤ ꯀꯦꯟꯕꯗ ꯐꯥꯎꯕ ꯑꯜꯂꯥꯍꯒꯤ ꯏꯖꯥꯖꯠ ꯌꯥꯎꯗꯅ ꯎꯅꯥꯁꯤ ꯀꯦꯟꯗꯦ ꯍꯥꯏꯔꯤꯕꯅꯤ꯫ ꯎꯗꯒꯤ ꯎꯅꯥ ꯀꯦꯟꯕꯁꯤ ꯐꯥꯎꯕ ꯑꯜꯂꯥꯍꯒꯤ ꯏꯖꯥꯖꯠꯀꯤ ꯃꯇꯨꯡ ꯏꯟꯅ ꯀꯦꯜꯂꯤꯃꯦꯕ꯫ ꯑꯗꯣ ꯑꯩꯈꯣꯏꯅ ꯉꯁꯤ ꯃꯐꯝꯁꯤꯗ ꯂꯥꯛꯏꯕ ꯑꯃꯗꯤ ꯗꯤꯟꯒꯤ ꯋꯥꯐꯝ ꯇꯥꯔꯨꯒꯦ, ꯇꯥꯂꯤꯝꯗ ꯐꯝꯃꯨꯒꯦꯅ ꯑꯩꯈꯣꯏꯒꯤ ꯑꯆꯤꯟꯕ ꯀꯌꯥ ꯀꯥꯏꯊꯣꯛꯑꯝꯃꯒ ꯂꯥꯛꯏꯕ ꯑꯁꯤ, ꯃꯁꯤꯁꯤ ꯑꯍꯥꯟꯕꯗ ꯑꯜꯂꯥꯍꯅ ꯑꯩꯈꯣꯏꯕꯨ ꯃꯐꯝꯁꯤꯗ ꯄꯨꯕꯤꯔꯛꯄꯒꯤꯅꯦꯕ꯫ ꯑꯩꯉꯣꯟꯗ ꯑꯜꯂꯥꯍꯅ ꯑꯗꯨꯒꯤ ꯄꯥꯡꯒꯜꯗꯨ ꯄꯤꯔꯒ, ꯂꯥꯛꯅꯤꯡꯕꯒꯤ ꯑꯄꯥꯝꯕꯗꯨ ꯄꯣꯛꯍꯜꯂꯒ ꯑꯜꯂꯥꯍꯅ ꯄꯨꯕꯤꯔꯛꯄꯗꯒꯤ ꯉꯁꯤ ꯑꯩꯈꯣꯏ ꯃꯐꯝꯁꯤꯗ ꯂꯥꯛꯏꯃꯦꯕ꯫ ꯃꯐꯝꯁꯤꯗ ꯂꯥꯛꯑꯒ ꯗꯤꯟꯒꯤ ꯃꯖꯂꯤꯁꯇ ꯐꯝꯃꯦ, ꯑꯗꯨꯒ ꯗꯤꯟꯒꯤ ꯋꯥ ꯑꯩꯈꯣꯏꯅ ꯇꯥꯔꯤ꯫ ꯑꯩꯈꯣꯏꯒꯤ ꯂꯥꯛꯏꯕ, ꯑꯩꯈꯣꯏꯅ ꯌꯨꯝꯗꯒꯤ ꯊꯣꯛꯂꯛꯑꯒ ꯂꯥꯛꯏꯁꯦ, ꯁꯤꯒꯤꯁꯤꯗ ꯑꯩꯈꯣꯏꯒꯤ ꯈꯣꯡꯒꯥꯞ, ꯈꯣꯡꯀꯥꯞ ꯈꯨꯗꯤꯡꯒꯤ ꯑꯜꯂꯥꯍꯅ ꯅꯦꯀꯤ ꯏꯕꯤꯈ꯭ꯔꯝꯃꯦꯕ꯫ ꯌꯨꯝꯗꯒꯤ ꯍꯦꯛ ꯊꯣꯛꯂꯛꯑꯒ ꯂꯥꯛꯄ ꯍꯧꯕꯗꯒꯤ ꯈꯣꯡꯀꯥꯞ ꯈꯨꯗꯤꯡꯒꯤ ꯑꯜꯂꯥꯍꯅ ꯑꯩꯈꯣꯏꯒꯤꯗꯃꯛꯇ ꯅꯦꯀꯤ ꯏꯕꯤꯈ꯭ꯔꯝꯃꯤ꯫ ꯑꯃꯗꯤ ꯃꯐꯝꯁꯤꯗ ꯐꯝꯃꯤꯕ, ꯗꯤꯟꯒꯤ ꯋꯥ ꯇꯥꯔꯤꯕ ꯁꯤꯒꯤꯁꯤꯗꯁꯨ ꯑꯜꯂꯥꯍ ꯇꯥꯂꯥꯅ ꯗꯨꯅꯤꯌꯥ ꯃꯅꯨꯡꯁꯤꯗ ꯐꯔꯤꯁꯇꯥꯒꯤ ꯖꯃꯥꯠ ꯑꯃ ꯊꯥꯗꯣꯛꯑꯒ ꯊꯝꯃꯦꯕ꯫ ꯍꯥꯏꯔꯤꯕ ꯐꯔꯤꯁꯇꯥꯁꯤꯒꯤ ꯃꯊꯧꯁꯤ ꯀꯔꯤꯅꯣ ꯍꯥꯏ ꯀꯥꯟꯗ, ꯗꯨꯅꯤꯌꯥꯁꯤ ꯊꯨꯡꯅ ꯆꯠꯂꯒ ꯂꯩꯒꯅꯤ ꯃꯈꯣꯏ, ꯑꯗꯨꯒ ꯗꯤꯟꯒꯤ ꯐꯝꯐꯝ ꯂꯩꯔꯝꯕ, ꯑꯜꯂꯥꯍꯒꯤ ꯔꯁꯨꯜꯒꯤ ꯋꯥ ꯍꯥꯏꯅꯔꯝꯕ, ꯁꯤꯒꯨꯝꯕ ꯃꯖꯂꯤꯁ ꯂꯩꯔꯝꯕꯁꯤꯡꯁꯤ, ꯁꯤꯒꯤꯁꯤꯗ ꯃꯈꯣꯏ ꯆꯪꯁꯤꯜꯂꯒ ꯌꯥꯎ, ꯑꯃꯗꯤ ꯃꯈꯣꯏꯒꯤ ꯃꯖꯂꯤꯁꯇꯨꯕꯨ ꯃꯄꯨꯡ ꯐꯥꯍꯜꯂꯣꯅ ꯑꯜꯂꯥꯍꯅ ꯊꯥꯗꯣꯛꯑꯒ ꯊꯝꯕꯅꯦꯕ꯫ ꯑꯗꯨ ꯍꯥꯏꯔꯤꯕ ꯐꯔꯤꯁꯇꯥꯒꯤ ꯖꯃꯥꯠꯇꯨ ꯑꯩꯈꯣꯏ ꯍꯧꯖꯤꯛ ꯗꯤꯟꯒꯤꯗꯃꯛꯇꯅꯦꯅ ꯂꯣꯏꯅꯃꯛ ꯀꯥꯏꯊꯣꯛꯑꯒ ꯂꯥꯛꯑꯒ ꯐꯝꯈ꯭ꯔꯃꯤ, ꯗꯤꯟꯒꯤ ꯋꯥꯐꯝ ꯍꯧꯈ꯭ꯔꯃꯤꯅ, ꯏꯟꯁꯥ ꯑꯜꯂꯥꯍ ꯑꯩꯈꯣꯏꯒꯤ ꯃꯖꯂꯤꯁꯁꯤꯗꯁꯨ ꯍꯥꯏꯔꯤꯕ ꯐꯔꯤꯁꯇꯥꯗꯨ ꯊꯨꯡꯅ ꯀꯣꯏꯁꯤꯜꯂꯒ ꯌꯥꯎꯔꯤꯃꯦꯕ꯫ ꯑꯗꯨ ꯐꯔꯤꯁꯇꯥꯁꯤꯡꯗꯨ ꯃꯖꯂꯤꯁꯁꯤ ꯂꯣꯏꯔꯕ ꯃꯇꯨꯡꯗ, ꯐꯔꯤꯁꯇꯥꯁꯤꯡꯁꯦ ꯍꯌꯦꯡ ꯃꯖꯂꯤꯁꯁꯤ ꯂꯣꯏꯔꯒ ꯑꯜꯂꯥꯍꯒꯤ ꯃꯅꯥꯛꯇ ꯍꯟꯒꯅꯦꯕ ꯃꯈꯣꯏꯅ꯫ ꯑꯜꯂꯥꯍꯅ ꯃꯈꯣꯏꯁꯤ ꯀꯗꯥꯏꯗꯒꯤ ꯂꯥꯛꯏꯃꯣ, ꯀꯔꯤ ꯇꯧꯔꯤꯃꯣ, ꯂꯣꯏꯅ ꯈꯪꯉꯤꯃꯤ, ꯎꯔꯤꯃꯦꯕ꯫ ꯑꯗꯨ ꯈꯪꯅ ꯈꯪꯅ ꯑꯜꯂꯥꯍꯅ ꯐꯔꯤꯁꯇꯥꯁꯤꯡꯗ ꯍꯪꯒꯅꯦꯕ, ꯀꯔꯤꯑꯅ, "ꯅꯈꯣꯏ ꯀꯗꯥꯏꯗꯒꯤꯅꯣ ꯂꯥꯛꯏꯁꯤꯅ?" ꯑꯗꯨꯗ ꯐꯔꯤꯁꯇꯥꯁꯤꯡꯗꯨꯅ ꯍꯥꯏꯒꯅꯤ, "ꯌꯥ ꯑꯜꯂꯥꯍ, ꯁꯨꯃꯥꯏꯅ ꯇꯧꯗꯅ ꯐꯨꯂꯥꯅ ꯏꯃꯨꯡꯗꯨꯗ, ꯍꯥꯏꯔꯤꯕ ꯏꯃꯨꯡꯗꯨꯗ ꯃꯤꯑꯣꯏ ꯈꯔ ꯃꯈꯣꯏ ꯄꯨꯟꯁꯤꯜꯂꯒ ꯅꯍꯥꯛꯀꯤ ꯑꯃꯗꯤ ꯅꯍꯥꯛꯀꯤ ꯔꯁꯨꯜꯒꯤ ꯋꯥ ꯍꯥꯏꯅꯍꯧꯋꯤ, ꯗꯤꯟꯒꯤ ꯃꯖꯂꯤꯁ ꯂꯤꯍꯧꯋꯤ, ꯃꯐꯝꯗꯨꯗ ꯑꯩꯈꯣꯏ ꯌꯥꯎꯔꯝꯃꯒ ꯂꯥꯛꯏꯃꯦꯅ" ꯍꯥꯏꯒꯅꯦꯕ ꯐꯔꯤꯁꯇꯥꯁꯤꯡꯅ꯫ ꯑꯗꯨꯗ ꯑꯜꯂꯥꯍꯅ ꯃꯈꯣꯏꯗ ꯍꯪꯒꯅꯦꯕ꯫ ꯑꯜꯂꯥꯍ ꯂꯣꯏꯅ ꯈꯪꯉꯤꯃꯦ, ꯑꯗꯨ ꯑꯣꯏꯔꯁꯨ ꯃꯣꯏꯗ ꯍꯪꯒꯅꯦꯕ ꯑꯜꯂꯥꯍꯅ, ꯃꯈꯣꯏꯁꯤꯡ ꯑꯗꯨ ꯀꯔꯤ ꯄꯥꯝꯍꯧꯋꯦꯅ꯫ ꯃꯈꯣꯏꯁꯤꯡ ꯑꯗꯨ, ꯌꯥ ꯑꯜꯂꯥꯍ, ꯖꯍꯟꯅꯝꯗꯒꯤ ꯍꯤꯡꯕ ꯑꯃꯗꯤ ꯖꯟꯅꯠꯇ ꯆꯪꯕ ꯄꯥꯝꯍꯧꯋꯦꯅ꯫ ꯑꯗꯨꯗ ꯑꯜꯂꯥꯍꯅ ꯐꯔꯤꯁꯇꯥꯁꯤꯡꯗꯣ ꯍꯥꯏꯒꯅꯤ, "ꯅꯈꯣꯏ ꯒꯋꯥ ꯂꯤꯍꯧ, ꯃꯈꯣꯏ ꯃꯖꯂꯤꯁꯇꯨꯗ ꯌꯥꯎꯔꯤꯕ ꯃꯤꯄꯨꯝ ꯈꯨꯗꯤꯡꯃꯛꯇꯨ ꯑꯩꯅ ꯃꯈꯣꯏꯕꯨ ꯖꯍꯟꯅꯝꯗꯒꯤ ꯍꯤꯡꯍꯜꯂꯒ ꯖꯟꯅꯠꯇ ꯆꯪꯍꯟꯅꯤꯡꯉꯥꯏ ꯐꯦꯁꯂꯥ ꯇꯧꯈ꯭ꯔꯃꯦꯅ" ꯍꯥꯏꯒꯅꯤ꯫ ꯃꯈꯣꯏ ꯀꯔꯤꯗꯒꯤ ꯍꯤꯡꯕ ꯄꯥꯝꯍꯧꯋꯤ? ꯃꯈꯣꯏ ꯖꯍꯟꯅꯝꯗꯒꯤ ꯍꯤꯡꯕ ꯄꯥꯝꯍꯧꯋꯤ꯫ ꯍꯥꯏꯔꯤꯕ ꯃꯤꯑꯣꯏꯁꯤꯡ ꯑꯗꯨꯒꯤ ꯖꯍꯟꯅꯝ ꯃꯈꯣꯏꯒꯤ ꯃꯊꯛꯇ ꯑꯩꯅ ꯍꯔꯥꯝ ꯇꯧꯈ꯭ꯔꯃꯦꯅ ꯑꯜꯂꯥꯍꯅ ꯍꯥꯏꯒꯅꯤ꯫ ꯑꯗꯨꯒꯤ ꯃꯇꯤꯛ ꯃꯒꯨꯟ ꯂꯩꯔꯕ ꯃꯖꯂꯤꯁꯇꯣ ꯑꯗꯨꯗ ꯌꯥꯎꯔꯨꯒꯦꯅꯅꯦꯕ ꯑꯩꯈꯣꯏꯅ ꯂꯥꯛꯑꯒ ꯍꯧꯖꯤꯛ ꯐꯝꯃꯤꯁꯦ꯫ ꯑꯗꯣ ꯑꯩꯈꯣꯏꯒꯤ ꯃꯔꯛꯇ ꯐꯔꯤꯁꯇꯥ ꯌꯥꯎꯔꯤ ꯍꯥꯏꯕꯁꯤ ꯑꯩꯈꯣꯏꯅ ꯎꯗꯕꯒꯤ ꯋꯥꯅꯦꯕ꯫ ꯅꯃꯥꯖ ꯁꯣꯟꯕ ꯀꯥꯟꯗ ꯁꯂꯥꯝ ꯐꯤꯔꯩꯗꯅ, ꯅꯃꯥꯖ ꯁꯣꯟꯕꯒꯤ ꯅꯃꯥꯖ ꯂꯣꯏꯊꯔꯛꯄ ꯀꯥꯟꯗ ꯁꯂꯥꯝ ꯐꯤꯔꯩꯗ꯭ꯔꯣ? ꯁꯂꯥꯝ ꯐꯤꯔꯩꯕ ꯀꯥꯟꯗ "ꯑꯁꯁꯂꯥꯃꯨ ꯑꯂꯩꯀꯨꯝ ꯋꯔꯍꯃꯇꯨꯜꯂꯥꯍ" ꯍꯥꯏꯅ ꯍꯥꯏꯔꯤꯗꯅ꯫ ꯑꯗꯨ ꯁꯤꯒꯤ ꯁꯂꯥꯝꯁꯤ ꯐꯤꯔꯩꯕꯁꯤꯗ ꯆꯪꯁꯤꯜꯂꯛꯑꯣ꯫ ꯀꯣꯟꯅ ꯂꯥꯛꯄꯅ ꯃꯃꯥꯡ ꯊꯪꯉꯦꯅꯦ꯫ ꯕꯔꯀꯠ ꯂꯩꯕꯖꯥꯠꯅꯤ꯫ ꯑꯩꯈꯣꯏꯅ ꯑꯍꯟꯅꯦꯕ, ꯑꯩꯈꯣꯏꯅ ꯑꯉꯥꯡ꯫ ꯑꯣ꯫ ꯑꯗꯨ ꯉꯁꯥꯏꯒꯤ ꯑꯩꯈꯣꯏꯅ ꯅꯃꯥꯖ ꯁꯣꯟꯕꯒꯤ ꯁꯂꯥꯝ ꯐꯤꯔꯩꯕ ꯀꯥꯟꯗ "ꯑꯁꯁꯂꯥꯃꯨ ꯑꯂꯩꯀꯨꯝ ꯋꯔꯍꯃꯇꯨꯜꯂꯥꯍ" ꯍꯥꯏꯅ ꯑꯍꯥꯟꯕ ꯑꯦꯠꯂꯣꯝꯗ ꯂꯩꯗꯅ, ꯑꯗꯨꯒꯤ ꯃꯇꯨꯡꯗ ꯑꯣꯏꯔꯣꯝꯗ ꯑꯃꯨꯛ ꯂꯩ꯫ ꯑꯗꯨ ꯑꯦꯠꯂꯣꯝꯗ ꯑꯣꯏꯔꯣꯝꯗ ꯂꯩꯔꯤꯁꯤꯗꯗꯤ ꯁꯂꯥꯝꯅꯦꯕ ꯇꯧꯔꯤꯁꯦ꯫ ꯑꯗꯨ ꯁꯂꯥꯝ ꯇꯧꯔꯤꯁꯤ ꯑꯩꯈꯣꯏ ꯀꯔꯤ ꯀꯔꯤꯒꯤ ꯅꯤꯌꯠ ꯇꯧꯏ ꯁꯂꯥꯝ ꯇꯧꯕꯁꯤ ꯃꯇꯝꯗ? ꯑꯩꯈꯣꯏꯅ ꯁꯂꯥꯝ ꯇꯧꯔꯤꯁꯤ ꯀꯅꯥꯗꯅꯣ? ꯑꯩꯈꯣꯏꯅ ꯑꯦꯠꯂꯣꯝꯗ ꯂꯩꯕ ꯀꯥꯟꯗ "ꯑꯁꯁꯂꯥꯃꯨ ꯑꯂꯩꯀꯨꯝ ꯋꯔꯍꯃꯇꯨꯜꯂꯥꯍ" ꯍꯥꯏꯅ ꯂꯩꯕꯁꯤ, ꯁꯤꯒꯤꯁꯤꯗ ꯑꯩꯈꯣꯏꯒꯤ ꯅꯤꯌꯠꯁꯤ ꯀꯔꯤ ꯑꯣꯏꯒꯅꯤ? ꯑꯦꯠꯂꯣꯝꯗ ꯑꯩꯈꯣꯏꯒꯤ ꯐꯝꯃꯤꯕ ꯐꯔꯤꯁꯇꯥ ꯃꯨꯡꯀꯤꯔ ꯅꯀꯤꯔ ꯑꯦꯠ ꯑꯣꯏꯗ ꯐꯝꯃꯤꯗꯅ, ꯑꯩꯈꯣꯏꯅ ꯇꯧꯔꯤꯕ ꯊꯕꯛꯀꯤ ꯑꯐꯕ ꯐꯠꯇꯕ ꯈꯨꯗꯤꯡꯃꯛ ꯂꯣꯏꯅ ꯏꯔꯤꯃꯦꯕ ꯃꯣꯏꯅ꯫ ꯑꯗꯨ ꯉꯁꯥꯏꯒꯤ ꯑꯦꯠꯂꯣꯝꯗ ꯐꯝꯃꯤꯕ ꯐꯔꯤꯁꯇꯥꯗꯣ ꯑꯗꯨꯒꯤꯗꯨꯗ, ꯑꯃꯗꯤ ꯑꯦꯠꯂꯣꯝ ꯅꯥꯀꯟꯗ ꯂꯩꯔꯤꯕ ꯑꯐꯕ ꯖꯤꯟꯅꯥꯠꯁꯤꯡ ꯑꯃꯗꯤ ꯑꯐꯕ ꯐꯔꯤꯁꯇꯥꯁꯤꯡ ꯂꯩꯔꯤꯕꯁꯤꯡꯗꯣ ꯑꯗꯨꯗ ꯁꯂꯥꯝ ꯇꯧꯔꯤꯃꯦ ꯍꯥꯏꯕꯒꯤ ꯅꯤꯌꯠ ꯇꯧꯒꯗꯕꯅꯦꯕ ꯑꯩꯈꯣꯏ ꯅꯤꯌꯠꯇ꯫ ꯑꯗꯨꯗꯒꯤ ꯑꯣꯏꯔꯣꯝꯗ ꯑꯃꯨꯛ ꯂꯩꯕ ꯀꯥꯟꯗꯁꯨ ꯑꯣꯏꯔꯣꯝꯗ ꯐꯝꯃꯤꯕ ꯐꯔꯤꯁꯇꯥ ꯑꯃꯗꯤ ꯑꯣꯏꯔꯣꯝꯗ ꯂꯩꯔꯤꯕ ꯖꯤꯟꯅꯥꯠꯁꯤꯡ, ꯑꯐꯕ ꯖꯤꯟꯅꯥꯠꯁꯤꯡ ꯑꯃꯗꯤ ꯐꯔꯤꯁꯇꯥꯁꯤꯡ, ꯃꯈꯣꯏꯗ ꯁꯂꯥꯝ ꯇꯧꯔꯤꯃꯤꯅ ꯅꯤꯌꯠ ꯇꯧꯔꯒ ꯑꯩꯈꯣꯏꯅ ꯁꯂꯥꯝ ꯐꯤꯔꯩꯒꯗꯕꯅꯦꯕ꯫ ꯁꯤꯗꯒꯤ ꯈꯪꯕ ꯉꯝꯃꯦꯕ, ꯑꯩꯈꯣꯏꯒꯤ ꯑꯥꯁꯄꯥꯁꯇ ꯑꯩꯈꯣꯏꯅ ꯇꯧꯔꯤꯕ ꯊꯕꯛ ꯊꯧꯔꯝꯁꯤꯗ ꯑꯩꯈꯣꯏꯅ ꯎꯗꯕ ꯃꯈꯂꯨꯛꯁꯤꯡꯁꯨ ꯑꯩꯈꯣꯏꯒꯤ ꯊꯕꯛ ꯇꯧꯔꯤꯕꯁꯤꯗ ꯃꯈꯣꯏꯁꯨ ꯌꯥꯎꯋꯦꯕ꯫ ꯖꯤꯟꯅꯥꯠꯀꯤ ꯃꯇꯥꯡꯗ ꯍꯥꯏꯔꯛꯄ ꯀꯥꯟꯗ ꯑꯐꯕ ꯖꯤꯟꯅꯥꯠꯁꯤꯡ ꯍꯥꯏꯅ ꯍꯥꯏꯔꯤꯁꯤ, ꯍꯌꯦꯡ ꯀꯌꯥꯃꯠꯀꯤ ꯅꯨꯃꯤꯠꯇ ꯑꯜꯂꯥꯍꯅ ꯍꯤꯁꯥꯞ ꯂꯧꯒꯗꯧꯔꯤꯁꯤ ꯃꯈꯂꯨꯛ ꯑꯅꯤꯒꯤ ꯍꯤꯁꯥꯞ ꯂꯧꯒꯅꯦꯕ꯫ ꯑꯜꯂꯥꯍꯅ ꯁꯦꯝꯈ꯭ꯔꯤꯕ ꯃꯈꯂꯨꯛꯇꯤ ꯃꯁꯤꯡ ꯊꯤꯉꯝꯗꯅ ꯂꯩꯈ꯭ꯔꯦ, ꯃꯈꯂꯨꯛ ꯃꯌꯥꯝ ꯑꯃ ꯂꯩꯈ꯭ꯔꯦ꯫ ꯍꯥꯏꯔꯤꯕ ꯃꯈꯂꯨꯛꯁꯤꯡꯁꯤꯗꯒꯤ ꯑꯜꯂꯥꯍꯅ ꯍꯤꯁꯥꯞ ꯂꯧꯒꯗꯧꯔꯤ ꯃꯈꯂꯨꯛꯁꯤ ꯃꯈꯂꯨꯛ ꯑꯅꯤꯗꯒꯤ ꯍꯌꯦꯡ ꯑꯜꯂꯥꯍꯅ ꯍꯤꯁꯥꯞ ꯂꯧꯒꯅꯦꯕ꯫ ꯑꯗꯨꯒꯤ ꯃꯅꯨꯡꯗ ꯑꯃꯅ ꯀꯅꯥꯅꯣ? ꯏꯟꯁꯥꯟ, ꯏꯟꯁꯥꯟ ꯃꯤꯑꯣꯏꯕ ꯑꯩꯈꯣꯏ꯫ ꯑꯃꯅ ꯖꯤꯟꯅꯥꯠ꯫ ꯖꯤꯟꯅꯥꯠꯁꯤꯡꯁꯤꯗꯩꯁꯨ ꯍꯌꯦꯡ ꯑꯜꯂꯥꯍꯅ ꯍꯤꯁꯥꯞ ꯂꯧꯒꯅꯦꯕ꯫ ꯑꯗꯣ ꯍꯥꯏꯔꯤꯕ ꯃꯈꯂꯨꯛ ꯑꯅꯤꯁꯤꯗ ꯍꯤꯁꯥꯞ ꯂꯧꯒꯅꯤ꯫ ꯐꯔꯤꯁꯇꯥꯁꯨ ꯃꯈꯂꯨꯛꯅꯤ, ꯇꯧꯕꯇꯕꯨ ꯐꯔꯤꯁꯇꯥꯗꯒꯤ ꯍꯤꯁꯥꯞ ꯂꯧꯔꯣꯏꯕ꯫ ꯃꯔꯝꯗꯤ ꯑꯜꯂꯥꯍꯅ ꯐꯔꯤꯁꯇꯥꯁꯤ ꯁꯦꯝꯈꯤꯕ ꯃꯇꯝꯗꯃꯛ ꯃꯈꯣꯏꯗ ꯁꯤꯔꯤꯐ ꯑꯜꯂꯥꯍꯒꯤ ꯏꯕꯥꯗꯠ ꯈꯛ ꯇꯧꯅꯤꯡꯕꯒꯤ ꯑꯄꯥꯝꯕꯒ ꯂꯣꯏꯅꯅ ꯁꯦꯝꯈꯤꯕꯅꯦꯕ꯫ ꯑꯗꯨꯅ ꯃꯈꯣꯏꯒꯤꯗꯤ ꯍꯤꯁꯥꯞ ꯂꯩꯔꯣꯏꯕ꯫ ꯑꯗꯨꯒ ꯑꯜꯂꯥꯍꯅ ꯐꯔꯤꯁꯇꯥꯁꯤꯅ ꯀꯔꯤꯗꯒꯤ ꯁꯦꯝꯃꯤ? ꯅꯨꯔꯗꯒꯤ, ꯃꯉꯥꯜꯗꯒꯤ ꯁꯦꯝꯃꯦꯕ꯫ ꯑꯗꯒꯤ ꯖꯤꯟꯅꯥꯠ, ꯑꯩꯈꯣꯏꯅ ꯂꯥꯏ ꯍꯥꯏꯔꯤꯗꯨꯅꯤꯀꯣ, ꯖꯤꯟꯅꯥꯠ ꯍꯥꯏꯔꯤꯁꯦ, ꯂꯥꯏ ꯍꯥꯏꯅ ꯍꯥꯏꯔꯤꯗꯣ꯫ ꯖꯤꯟꯅꯥꯠꯁꯤꯡꯁꯤ, ꯁꯤꯒꯤꯁꯤꯅ ꯑꯜꯂꯥꯍꯅ ꯃꯩꯗꯒꯤ ꯁꯦꯝꯃꯦꯕ꯫ ꯑꯗꯨꯗꯒꯤ ꯏꯟꯁꯥꯟ ꯃꯤꯑꯣꯏꯕ ꯑꯩꯈꯣꯏꯁꯤꯅ ꯑꯜꯂꯥꯍꯅ ꯂꯩꯕꯥꯛꯇꯒꯤ ꯁꯦꯝꯕꯅꯦꯕ꯫ ꯑꯗꯨ ꯉꯁꯥꯏꯒꯤ ꯐꯔꯤꯁꯇꯥꯁꯤ, ꯁꯤꯒꯤꯁꯤ, ꯃꯈꯣꯏꯁꯤꯗꯤ ꯑꯜꯂꯥꯍꯅ ꯁꯦꯝꯈꯤꯕ ꯃꯤꯀꯨꯞꯇꯨ ꯑꯗꯨꯗꯒꯤ ꯂꯧꯈ꯭ꯔꯒ ꯀꯌꯥꯃꯠ ꯐꯥꯎꯕ ꯃꯈꯣꯏ ꯑꯜꯂꯥꯍꯒꯤ ꯑꯦꯛ ꯅꯥꯐꯔꯃꯥꯅꯤ ꯑꯃ ꯐꯥꯎꯕ ꯇꯧꯗꯦꯕ꯫ ꯑꯜꯂꯥꯍꯅ ꯐꯔꯤꯁꯇꯥ ꯀꯥꯡꯕꯨ ꯑꯃ ꯁꯦꯝꯃ ꯊꯝꯈ꯭ꯔꯦ, ꯃꯈꯣꯏꯁꯤꯡꯁꯤ ꯁꯖꯗꯥꯗ ꯂꯩꯒꯗꯝꯃꯦꯅ꯫ ꯀꯌꯥꯃꯠ ꯑꯣꯏꯗ꯭ꯔꯤ ꯐꯥꯎꯕ ꯁꯖꯗꯥꯗ ꯑꯗꯨꯝ ꯂꯩꯈ꯭ꯔꯗꯝꯅꯤ꯫ ꯔꯨꯀꯨꯗ ꯂꯩꯒꯗꯝꯃꯦꯅ ꯁꯦꯝꯈꯤꯕ ꯐꯔꯤꯁꯇꯥꯁꯤꯡ ꯀꯌꯥꯃꯠ ꯐꯥꯎꯕ ꯔꯨꯀꯨꯗ ꯂꯩꯗꯧꯔꯝꯃꯤ꯫ ꯑꯗꯨꯃꯥꯏꯅ ꯑꯜꯂꯥꯍꯅ ꯃꯈꯣꯏꯗ ꯖꯣ ꯀꯥꯝ ꯊꯕꯛ ꯄꯤꯔꯒ ꯊꯝꯈꯤꯕꯗꯨ, ꯑꯗꯨꯒꯤꯗꯨ ꯀꯌꯥꯃꯠ ꯐꯥꯎꯕ ꯃꯄꯨꯡ ꯐꯥꯅ ꯐꯥꯅ ꯇꯧꯔꯒꯅꯦꯕ ꯂꯩꯔꯤꯁꯤ ꯐꯔꯤꯁꯇꯥꯁꯤꯡꯁꯤꯅ꯫ ꯃꯈꯣꯏꯗ ꯑꯜꯂꯥꯍꯅ ꯍꯥꯏꯕ ꯏꯟꯗꯕ ꯍꯥꯏꯕꯁꯤ ꯃꯆꯦꯠ ꯑꯃꯐꯥꯎ ꯌꯥꯎꯗꯦꯕ ꯐꯔꯤꯁꯇꯥꯗ꯫ ꯑꯗꯨ ꯉꯁꯥꯏꯒꯤ ꯍꯥꯏꯔꯤꯕ ꯐꯔꯤꯁꯇꯥꯁꯤꯡꯁꯤ ꯃꯣꯏꯗ ꯍꯤꯁꯥꯞꯇꯤ ꯂꯧꯔꯣꯏꯕ ꯀꯌꯥꯃꯠꯀꯤ ꯅꯨꯃꯤꯠꯇ꯫ ꯇꯧꯕꯇꯕꯨ ꯃꯣꯠ, ꯁꯤꯕꯗꯤ ꯃꯈꯣꯏꯁꯨ ꯂꯣꯏꯅꯃꯛ ꯁꯤꯒꯅꯤ꯫ ꯑꯜꯂꯥꯍꯅ ꯀꯨꯔꯥꯟꯗ ꯍꯥꯏꯗꯅ, "ꯀꯨꯜꯂꯨ ꯅꯐꯁꯤꯟ ꯖꯥꯏꯒꯇꯨꯜ ꯃꯧꯠ", ꯍꯥꯏꯕꯗꯤ ꯊꯋꯥꯏ ꯄꯥꯜꯂꯤꯕ, ꯍꯥꯏꯕꯗꯤ ꯑꯜꯂꯥꯍꯅ ꯁꯦꯝꯈ꯭ꯔꯤꯕ ꯖꯤꯕ ꯄꯥꯟꯕ ꯈꯨꯗꯤꯡꯃꯛꯁꯤ ꯂꯣꯏꯅꯃꯛ ꯑꯃꯨꯛꯇꯪꯗꯤ ꯁꯤꯕꯒꯤ ꯃꯍꯥꯎꯁꯤ ꯇꯪꯒꯅꯤ ꯑꯜꯂꯥꯍꯅ꯫ ꯑꯗꯨꯅ ꯐꯔꯤꯁꯇꯥꯁꯤꯡꯗꯨꯁꯨ ꯁꯤꯒꯅꯦꯕ꯫ ꯍꯠꯇꯥ ꯀꯦ ꯀꯔꯥꯏ ꯐꯥꯎꯕ ꯁꯤꯒꯅꯤ ꯍꯥꯏꯕ ꯃꯇꯝꯗ, ꯑꯩꯈꯣꯏꯒꯤ ꯊꯋꯥꯏ ꯂꯧꯔꯤꯕ ꯍꯖꯔꯠ ꯑꯖꯔꯥꯏꯜ ꯑꯂꯩꯍꯤ ꯁꯂꯥꯝꯁꯦ ꯃꯤꯄꯨꯝ ꯈꯨꯗꯤꯡꯃꯛꯀꯤ, ꯖꯤꯕ ꯈꯨꯗꯤꯡꯃꯛꯀꯤ ꯊꯋꯥꯏ ꯂꯧꯔꯤꯃꯦꯕ꯫ ꯑꯩꯈꯣꯏꯒꯤ ꯊꯋꯥꯏ ꯂꯧꯔꯤꯕ ꯑꯖꯔꯥꯏꯜꯁꯤ, ꯁꯤꯁꯨ ꯑꯔꯣꯏꯕꯗ ꯃꯥꯒꯤꯁꯨ ꯑꯜꯂꯥꯍꯅ ꯊꯋꯥꯏ ꯂꯧꯊꯣꯛꯀꯅꯦ, ꯃꯥꯁꯨ ꯍꯥꯠꯀꯅꯦꯕ꯫ ꯀꯌꯥꯃꯠꯀꯤ ꯅꯨꯃꯤꯠꯁꯤꯗ ꯖꯤꯕ ꯄꯥꯟꯕ ꯈꯨꯗꯤꯡꯃꯛꯁꯤꯗ ꯑꯩꯈꯣꯏꯒꯤ ꯊꯋꯥꯏ ꯂꯧꯔꯤꯕ ꯑꯖꯔꯥꯏꯜꯁꯤ, ꯃꯥꯁꯤꯁꯨ ꯁꯤꯍꯟꯒꯅꯦꯕ ꯑꯜꯂꯥꯍꯅ꯫ ꯃꯥꯅ ꯑꯔꯣꯏꯕꯗ ꯍꯥꯠꯀꯅꯦꯕ꯫ ꯃꯥꯁꯨ ꯁꯤꯈ꯭ꯔꯕ, ꯑꯗꯨꯒꯤ ꯃꯇꯨꯡꯗ ꯑꯜꯂꯥꯍꯅ ꯂꯥꯎꯊꯣꯛꯀꯅꯤ ꯀꯥꯏꯅꯥꯠ ꯃꯁꯥ ꯄꯨꯝꯅꯃꯛꯁꯤꯗ, "ꯀꯅꯥꯅꯣ ꯑꯀꯟꯕ ꯊꯣꯛꯂꯛꯑꯣ ꯍꯧꯖꯤꯛ?" ꯃꯇꯝꯗꯨꯗ ꯑꯜꯂꯥꯍ ꯃꯊꯟ ꯈꯛꯇ ꯑꯣꯏꯒꯅꯤ, ꯀꯅꯥꯒꯨꯝꯕ ꯊꯋꯥꯏ ꯄꯥꯟꯕ ꯑꯃ ꯐꯥꯎꯕ ꯀꯥꯏꯅꯥꯠꯇ ꯂꯩꯔꯣꯏ꯫ ꯗꯨꯅꯤꯌꯥ ꯍꯥꯏꯕꯒ ꯀꯥꯏꯅꯥꯠ ꯍꯥꯏꯕꯒꯁꯤ ꯌꯥꯝꯅ ꯈꯦꯠꯅꯩꯌꯦꯕ꯫ ꯗꯨꯅꯤꯌꯥ ꯍꯥꯏꯔꯤꯁꯤꯗꯤ ꯑꯩꯈꯣꯏꯅ ꯂꯩꯔꯤꯕ ꯑꯥꯔꯊ, ꯁꯤꯒꯤꯁꯤ, ꯄ꯭ꯔꯤꯊꯤꯕꯤꯁꯤ, ꯁꯤꯁꯤꯅꯦꯕ ꯗꯨꯅꯤꯌꯥ ꯍꯥꯏꯔꯤꯁꯤꯅ꯫ ꯑꯗꯒꯤ ꯀꯥꯏꯅꯥꯠ ꯍꯥꯏꯔꯤꯁꯤꯅ ꯄ꯭ꯔꯤꯊꯤꯕꯤ ꯁꯨꯒꯨꯝꯕ ꯀꯔꯣꯔ ꯀꯔꯣꯔ ꯃꯌꯥꯝ ꯑꯃ ꯄꯨꯟꯁꯤꯜꯂꯒ ꯁꯦꯝꯕꯗꯨꯅꯦꯕ ꯀꯥꯏꯅꯥꯠ ꯍꯥꯏꯔꯤꯁꯦ꯫ ꯑꯗꯣ ꯑꯜꯂꯥꯍ ꯇꯥꯂꯥꯅ ꯀꯨꯔꯥꯅꯦ ꯀꯔꯤꯝꯗ ꯑꯍꯥꯟꯕ ꯑꯩꯈꯣꯏꯅ ꯑꯜꯍꯝꯗꯨ ꯁꯣꯜꯂꯤꯗꯅ, ꯑꯗꯨꯗ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯅ ꯍꯥꯏꯔꯤꯁꯦ꯫ ꯁꯤꯒꯤꯁꯤꯗ ꯑꯜꯂꯥꯍꯅ ꯑꯥꯂꯃꯤꯟ ꯍꯥꯏꯔꯤꯁꯤ ꯑꯔꯕꯤ ꯋꯥꯍꯩꯅꯦꯕ꯫ ꯑꯥꯂꯃꯤꯟ ꯍꯥꯏꯕꯒꯤ ꯑꯥꯔꯊꯗꯤ ꯑꯥꯂꯝ ꯄꯨꯝꯅꯃꯛꯀꯤ ꯍꯥꯏꯕꯅꯦꯕ꯫ ꯑꯜꯂꯥꯍꯅ ꯑꯥꯂꯝ ꯄꯨꯝꯅꯃꯛꯀꯤ ꯃꯄꯨ ꯍꯥꯏꯔꯤꯃꯦ꯫ "ꯑꯜꯍꯝꯗꯨꯂꯤꯜꯂꯥꯍꯤ ꯔꯕꯤꯜ ꯑꯥꯂꯃꯤꯟ", ꯑꯩꯅ ꯁꯨꯀ꯭ꯔꯤꯌꯥ ꯑꯗꯥ ꯇꯧꯖꯔꯤ, ꯍꯝꯗ, ꯇꯥꯔꯤꯐ ꯇꯧꯖꯔꯤ, ꯊꯥꯒꯠꯆꯔꯤ, ꯑꯗꯨꯒꯨꯝꯕ ꯃꯄꯨꯗꯨꯒꯤ, ꯖꯣ ꯑꯥꯂꯝ ꯄꯨꯝꯅꯃꯛꯀꯤ ꯃꯄꯨ ꯑꯣꯏꯔꯤꯕ ꯃꯄꯨꯗꯨꯒꯤ ꯑꯩꯅ ꯊꯥꯒꯠ ꯋꯥꯍꯩ ꯍꯥꯏꯖꯔꯤꯑꯅ ꯍꯥꯏꯔꯤꯃꯤ꯫ ꯑꯗꯣ ꯁꯤꯒꯤꯁꯤꯗ ꯑꯜꯂꯥꯍꯅ ꯑꯥꯂꯃꯤꯟ ꯍꯥꯏꯕ ꯋꯥꯍꯩꯁꯤ ꯁꯤꯖꯤꯟꯅꯔꯛꯏꯁꯦ, ꯁꯤꯒꯤꯁꯤꯅ ꯍꯧꯖꯤꯛ ꯇꯦꯛꯅꯣꯂꯣꯖꯤꯒꯤ ꯖꯃꯥꯅꯥꯗ ꯆꯥꯎꯈꯠꯂꯛꯄꯒꯤ ꯃꯇꯨꯡ ꯏꯟꯅ ꯁꯥꯏꯟꯇꯤꯁꯅ ꯊꯤꯗꯣꯛ ꯍꯨꯝꯗꯣꯔꯛꯄ ꯀꯥꯟꯗ, ꯗꯨꯅꯤꯌꯥꯁꯤ, ꯑꯩꯈꯣꯏꯅ ꯂꯩꯔꯤꯕ ꯑꯥꯔꯊ ꯁꯤꯒꯤꯁꯤ, ꯕ꯭ꯔꯍ꯭ꯃꯥꯟ ꯍꯥꯏꯕꯗꯤ ꯄꯨꯔꯥ ꯑꯥꯂꯝ ꯄꯨꯝꯅꯃꯛꯀꯤꯗ ꯌꯦꯡꯉꯛꯄ ꯀꯥꯟꯗꯗꯤ ꯁ꯭ꯋꯥꯏꯃꯨꯛꯇ ꯆꯥꯎꯅ ꯑꯣꯏꯅ ꯂꯩꯌꯦꯕ ꯑꯩꯈꯣꯏꯅ ꯂꯩꯔꯤꯕ ꯑꯥꯔꯊꯁꯦ꯫ ꯑꯗꯨ ꯉꯁꯥꯏꯒꯤ ꯑꯥꯔꯊ, ꯄ꯭ꯔꯤꯊꯤꯕꯤ ꯁꯤꯒꯤꯁꯤꯗ ꯅꯨꯃꯤꯠ ꯂꯩꯔꯤ, ꯅꯨꯃꯤꯠꯁꯤꯒꯤ ꯑꯀꯣꯏꯕꯗ ꯄ꯭ꯂꯥꯅꯦꯠ ꯃꯥꯄꯟ ꯔꯥꯎꯟ ꯂꯩꯔꯒ ꯂꯩꯌꯦꯅ ꯅꯣꯏ ꯂꯥꯏꯔꯤꯛ ꯇꯝꯕꯁꯤꯡꯅ ꯑꯗꯨꯁꯤꯡꯗꯣ, ꯑꯗꯨꯒꯤ ꯃꯊꯛꯇ ꯑꯃꯨꯛꯀ ꯑꯗꯨꯒꯨꯝꯕ ꯃꯌꯥꯝ ꯑꯃꯅ ꯄꯨꯟꯁꯤꯜꯂꯒ ꯑꯦꯛ ꯒꯦꯂꯦꯛꯁꯤ ꯑꯃ, ꯑꯗꯨꯃꯥꯏꯅ ꯇꯧꯗꯅ ꯌꯥꯝꯅ ꯆꯥꯎꯈ꯭ꯔꯦ꯫ ꯑꯗꯣ ꯑꯥꯂꯝ ꯄꯨꯝꯅꯃꯛꯁꯤꯗ ꯂꯩꯔꯤꯕ ꯖꯤꯕ ꯈꯨꯗꯤꯡꯃꯛꯁꯤ ꯑꯜꯂꯥꯍꯅ ꯀꯌꯥꯃꯠꯀꯤ ꯅꯨꯃꯤꯠꯁꯤꯗ ꯂꯣꯏꯅ ꯍꯥꯠꯀꯅꯦꯕ, ꯐꯔꯤꯁꯇꯥꯁꯨ ꯂꯣꯏꯅꯃꯛ꯫ ꯑꯗꯨ ꯁꯤꯈ꯭ꯔꯕ, ꯂꯣꯏꯅꯃꯛ ꯁꯤꯈ꯭ꯔꯕꯁꯤꯒꯤ ꯃꯇꯨꯡꯗ ꯑꯜꯂꯥꯍꯅ ꯑꯃꯨꯛꯀ ꯍꯟꯅ ꯊꯋꯥꯏ ꯍꯥꯞꯄꯒ ꯍꯤꯡꯒꯠꯍꯟꯒꯗꯧꯔꯤꯁꯤ ꯏꯟꯁꯥꯟ ꯑꯃꯁꯨꯡ ꯖꯤꯟꯅꯥꯠ ꯑꯅꯤꯁꯤ꯫ ꯐꯔꯤꯁꯇꯥꯁꯨ ꯍꯤꯡꯒꯠꯍꯟꯒꯅꯤ, ꯇꯧꯕꯇꯕꯨ ꯐꯔꯤꯁꯇꯥꯁꯤꯡꯗꯨꯗꯤ ꯉꯁꯥꯏꯒꯤ ꯏꯟꯁꯥꯟꯒꯤ ꯃꯅꯨꯡꯗꯒꯤ ꯑꯐꯕ, ꯖꯤꯟꯅꯥꯠꯁꯤꯡꯒꯤ ꯃꯅꯨꯡꯗꯒꯤ ꯑꯐꯕ ꯑꯣꯏꯔꯒ ꯖꯟꯅꯠꯇ ꯆꯪꯉꯛꯀꯗꯧꯔꯤꯁꯤꯡꯗꯨꯒꯤ ꯁꯦꯕꯥ ꯇꯧꯅꯤꯡꯉꯥꯏꯒꯤ ꯑꯣꯏꯔꯅꯦꯕ꯫ ꯖꯍꯟꯅꯝꯗ ꯂꯥꯛꯀꯗꯧꯔꯤꯁꯤꯡꯗꯨ ꯂꯥꯛꯅꯅꯤꯡꯉꯥꯏꯒꯤ ꯑꯣꯏꯒꯅꯦꯕ꯫ ꯍꯥꯏꯕꯗꯤ ꯐꯔꯤꯁꯇꯥꯁꯤꯡꯗꯨ ꯀꯌꯥꯃꯠꯀꯤ ꯃꯇꯨꯡꯗꯁꯨ ꯃꯈꯣꯏꯒꯤ ꯗ꯭ꯌꯨꯇꯤ ꯂꯩꯒꯅꯦꯕ꯫ ꯑꯐꯕ ꯑꯣꯏꯔꯦ, ꯑꯗꯨꯒ ꯑꯐꯕ ꯑꯣꯏꯔꯒ ꯑꯩꯈꯣꯏꯅ ꯀꯔꯤꯒꯨꯝꯕ ꯖꯟꯅꯠꯇ ꯆꯪꯉꯦ, ꯖꯟꯅꯠꯇ ꯆꯪꯕ ꯀꯥꯟꯗ ꯖꯟꯅꯠꯀꯤ ꯊꯣꯡꯁꯤꯡꯁꯤ ꯂꯣꯏꯅ ꯍꯥꯡꯗꯣꯔꯛꯑꯒ "ꯂꯥꯛꯑꯣ, ꯂꯥꯛꯑꯣꯅ" ꯑꯩꯈꯣꯏꯕꯨ ꯀꯧꯁꯤꯜꯂꯅꯤ, ꯆꯪꯉꯅꯤ꯫ ꯑꯗꯨꯒꯤ ꯃꯇꯨꯡꯗ ꯑꯩꯈꯣꯏꯒꯤ ꯁꯦꯕꯥ ꯇꯧꯒꯗꯧꯔꯤꯁꯤ ꯀꯅꯥꯅꯣ? ꯐꯔꯤꯁꯇꯥꯁꯤꯡꯅꯅꯦꯕ꯫ ꯑꯋꯥꯠꯄ ꯑꯝꯇ ꯂꯩꯍꯜꯂꯣꯏꯗꯧꯔꯤꯕ ꯁꯤ ꯀꯅꯥꯅꯣ? ꯐꯔꯤꯁꯇꯥꯅꯦꯕ ꯑꯩꯈꯣꯏꯒꯤ ꯁꯦꯕꯥ ꯇꯧꯒꯗꯧꯔꯤꯁꯤ꯫ ꯑꯗꯨꯗ ꯖꯟꯅꯠꯇ ꯍꯨꯔ ꯀꯥꯏꯅ ꯍꯥꯏꯔꯤꯗꯣ, ꯍꯨꯔ ꯍꯥꯏꯔꯤꯕꯁꯤ, ꯁꯤꯒꯤꯁꯤ ꯃꯈꯣꯏꯁꯤ ꯀꯌꯥꯝ ꯌꯥꯝꯅ ꯑꯜꯂꯥꯍꯅ ꯐꯖꯅ ꯁꯦꯝꯒꯦ ꯍꯥꯏꯕ ꯃꯇꯝꯗ, ꯀꯌꯥꯝ ꯐꯖꯕ ꯍꯥꯏꯔꯤꯁꯤ ꯁꯀꯜ ꯁꯨꯔꯠ ꯐꯖꯕꯇ ꯅꯠꯇꯅ, ꯃꯈꯣꯏꯒꯤ ꯃꯁꯥ ꯄꯨꯝꯅꯃꯛꯁꯤꯗ ꯁꯃꯨꯟꯗꯔꯒꯤ ꯏꯁꯤꯡꯁꯤꯗ ꯃꯈꯣꯏꯒꯤ ꯍꯨꯔ ꯅꯨꯄꯤꯁꯤꯒꯤ ꯃꯇꯤꯟꯁꯤ ꯗ꯭ꯔꯣꯞ ꯑꯃ ꯇꯥꯍꯟꯈꯤꯕ ꯀꯥꯟꯗ ꯁꯃꯨꯟꯗꯔ ꯏꯁꯤꯡꯁꯤ ꯄꯨꯂꯞ ꯊꯨꯝꯒꯅꯤ꯫ ꯑꯗꯨꯛꯀꯤ ꯃꯇꯤꯛ ꯑꯜꯂꯥꯍꯅ ꯐꯖꯅ ꯁꯦꯝꯃꯤ꯫ ꯑꯗꯨꯁꯨ ꯐꯔꯤꯁꯇꯥꯁꯤꯡꯗꯩꯅꯤ ꯍꯥꯏꯔꯤꯕꯁꯤꯡꯗꯨꯁꯨ ꯖꯟꯅꯠꯇ ꯃꯈꯣꯏ ꯀꯔꯤꯅꯣ? ꯏꯟꯁꯥꯟ, ꯃꯤꯑꯣꯏꯕ, ꯖꯤꯟꯅꯥꯠꯁꯤꯡꯒꯤ ꯁꯦꯕꯥ ꯇꯧꯅꯤꯡꯉꯥꯏꯒꯤ ꯑꯣꯏꯗꯧꯔꯤꯃꯦꯕ꯫ ꯑꯗꯨꯅ ꯉꯁꯥꯏꯒꯤ ꯑꯩꯅ ꯍꯥꯏꯕꯗꯣ, ꯑꯜꯂꯥꯍꯅ ꯍꯤꯡꯒꯠꯍꯜꯂꯛꯄ ꯃꯇꯝꯗ ꯐꯔꯤꯁꯇꯥꯅ ꯇꯣꯉꯥꯟꯈ꯭ꯔꯦ, ꯑꯗꯨꯒ ꯖꯤꯕ ꯄꯥꯟꯕ ꯑꯇꯩꯁꯤꯡꯗꯒꯤ ꯍꯤꯡꯒꯠꯂꯛꯄ ꯃꯇꯝꯗꯗꯤ ꯏꯟꯁꯥꯟ ꯑꯃꯁꯨꯡ ꯖꯤꯟꯅꯥꯠ ꯑꯅꯤꯁꯤ ꯑꯜꯂꯥꯍꯅ ꯍꯜꯂꯒ ꯊꯋꯥꯏ ꯍꯥꯞꯀꯅꯦꯕ꯫ ꯍꯜꯂꯒ ꯊꯋꯥꯏ ꯍꯥꯞꯄꯁꯤ, ꯊꯋꯥꯏ ꯍꯥꯞꯄꯗꯤ ꯂꯣꯏꯅꯃꯛ ꯍꯥꯞꯈ꯭ꯔꯕꯅꯤ꯫ ꯑꯩꯈꯣꯏꯒꯤ ꯊꯋꯥꯏꯁꯤ ꯃꯐꯝ ꯀꯌꯥꯗꯒꯤ ꯑꯣꯏꯔꯒ ꯂꯥꯛꯏ ꯍꯥꯏꯕ ꯃꯇꯝꯗ, ꯍꯖꯔꯠ ꯑꯥꯗꯝ ꯑꯂꯩꯍꯤꯁꯁꯂꯥꯝꯗꯒꯤ ꯂꯧꯈ꯭ꯔꯒ ꯀꯌꯥꯃꯠ ꯐꯥꯎꯕꯗ ꯂꯥꯛꯀꯗꯧꯔꯤꯕ ꯃꯤꯄꯨꯝ ꯈꯨꯗꯤꯡꯃꯛꯀꯤ ꯊꯋꯥꯏꯁꯤꯡꯁꯤ ꯑꯜꯂꯥꯍꯅ ꯄꯨꯟꯅ ꯁꯦꯝꯗꯣꯛꯑꯒ ꯃꯐꯝ ꯑꯃꯗ ꯊꯝꯃꯦꯕ꯫ ꯍꯥꯏꯔꯤꯕ ꯃꯐꯝꯁꯤ ꯑꯥꯂꯃꯦ ꯑꯔꯋꯥꯍ ꯀꯧꯋꯦꯕ, ꯊꯋꯥꯏꯁꯤꯡꯒꯤ ꯂꯩꯐꯝ꯫ ꯑꯩꯈꯣꯏ ꯑꯩꯈꯣꯏꯒꯤ ꯊꯋꯥꯏꯁꯤꯡꯁꯤ ꯃꯐꯝꯗꯨꯗ ꯑꯜꯂꯥꯍꯅ ꯁꯦꯝꯗꯣꯛꯑꯒ ꯊꯋꯥꯏ ꯑꯣꯏꯅ ꯊꯝꯈ꯭ꯔꯝꯃꯤ꯫ ꯑꯗꯨꯒꯤ ꯃꯇꯨꯡꯗ ꯃꯐꯝ ꯃꯇꯝꯗꯨꯒꯤ ꯃꯇꯨꯡ ꯏꯟꯅ ꯑꯜꯂꯥꯍꯅ ꯈꯟꯒꯠ ꯈꯟꯒꯠꯂꯒ ꯊꯋꯥꯏꯁꯤꯡꯗꯨꯗꯒꯤ ꯗꯨꯅꯤꯌꯥꯗ ꯊꯥꯔꯛꯑꯦꯕ꯫ ꯗꯨꯅꯤꯌꯥꯗ ꯊꯥꯔꯛꯄ ꯃꯇꯝꯗ ꯑꯜꯂꯥꯍꯅ ꯗꯥꯏꯔꯦꯛ ꯑꯁꯃꯥꯟꯗꯒꯤ ꯊꯥꯊꯔꯛꯇꯦ ꯃꯤ ꯑꯝꯇ꯫ ꯀꯔꯤꯒꯤꯗꯃꯛꯇꯅꯣ? ꯑꯜꯂꯥꯍꯅ ꯗꯨꯅꯤꯌꯥꯁꯤ ꯗꯥꯔꯨꯜ ꯑꯁꯕꯥꯕ ꯑꯣꯏꯅ ꯁꯦꯝꯕꯅꯤꯅ, ꯑꯁꯕꯥꯕ ꯏꯈꯇꯤꯌꯥꯔ ꯇꯧꯍꯜꯂꯕ ꯃꯇꯨꯡꯗ ꯑꯜꯂꯥꯍꯅ ꯏꯟꯁꯥꯟ ꯃꯤꯑꯣꯏꯕꯁꯤ ꯗꯨꯅꯤꯌꯥꯗ ꯂꯥꯛꯍꯜꯂꯦ꯫ ꯍꯥꯏꯔꯤꯕ ꯊꯋꯥꯏꯗꯨꯗꯤ ꯉꯁꯥꯏꯒꯤ ꯑꯥꯂꯃꯦ ꯑꯔꯋꯥꯍꯗ ꯂꯩꯔꯝꯕꯅꯤ꯫ ꯏꯟꯁꯥꯟꯒꯤ ꯁꯀꯜꯗ ꯑꯜꯂꯥꯍꯅ ꯁꯀꯜ ꯁꯨꯔꯠ ꯑꯃ ꯄꯤꯔꯒ ꯃꯇꯝ ꯈꯔ ꯑꯃꯨꯛ ꯗꯨꯅꯤꯌꯥꯗ ꯊꯝꯃꯦ꯫ ꯍꯥꯏꯔꯤꯕ ꯑꯜꯂꯥꯍꯅ ꯗꯨꯅꯤꯌꯥꯗ ꯊꯝꯃꯤꯕ ꯃꯇꯦꯛꯁꯤ, ꯁꯤꯁꯤꯒꯤ ꯑꯜꯂꯥꯍꯅ ꯍꯤꯁꯥꯕ ꯂꯧꯒꯗꯧꯔꯤꯃꯦꯕ꯫ ꯑꯥꯂꯃꯦ ꯑꯔꯋꯥꯍꯗ ꯑꯩꯈꯣꯏꯗ ꯁꯀꯜ ꯁꯨꯔꯠ ꯄꯤꯗ꯭ꯔꯤꯉꯩꯗ ꯊꯋꯥꯏꯗꯨ ꯈꯛꯇ ꯂꯩꯔꯤꯉꯩ ꯃꯇꯝꯗꯣ, ꯑꯗꯨꯒꯤꯗꯨꯗ ꯅꯈꯣꯏꯒꯤ ꯊꯋꯥꯏꯗꯨꯅ ꯀꯔꯤ ꯇꯧꯔꯛꯏ, ꯀꯔꯤ ꯇꯧꯔꯛꯇꯦ ꯍꯥꯏꯕꯒꯤ ꯃꯇꯥꯡꯗ ꯀꯣꯏ ꯁꯋꯥꯜ ꯍꯤꯁꯥꯕ ꯂꯩꯔꯣꯏ꯫ ꯑꯅꯤꯁꯨꯕ ꯑꯥꯂꯝ, ꯍꯧꯖꯤꯛꯀꯤ ꯑꯥꯂꯝꯗꯣ ꯑꯃ ꯂꯩꯔꯦ, ꯑꯥꯂꯃꯦ ꯑꯔꯋꯥꯍꯗ꯫ ꯑꯅꯤꯁꯨꯕ ꯑꯥꯂꯝ, ꯏꯟꯁꯥꯟ ꯃꯤꯑꯣꯏꯕꯒꯤ ꯊꯋꯥꯏꯁꯤꯅ ꯂꯩꯔꯝꯃꯤꯁꯤ ꯀꯗꯥꯏꯗꯅꯣ? ꯃꯃꯥꯒꯤ ꯃꯕꯨꯛ ꯃꯅꯨꯡꯗ꯫ ꯃꯃꯥꯒꯤ ꯃꯕꯨꯛ ꯃꯅꯨꯡꯗ ꯂꯩꯔꯤꯉꯩ ꯃꯇꯝꯁꯤ, ꯁꯤꯒꯤꯁꯤꯗꯁꯨ ꯀꯣꯏ ꯍꯤꯁꯥꯕ ꯂꯩꯔꯣꯏ, ꯀꯣꯏ ꯁꯋꯥꯜ ꯂꯩꯔꯣꯏ꯫ ꯅꯪ ꯅꯃꯥ ꯅꯕꯨꯛ ꯃꯅꯨꯡꯗ ꯂꯩꯔꯤꯉꯩꯗ ꯀꯔꯤ ꯀꯔꯤ ꯑꯃꯜ ꯇꯧꯔꯝꯃꯤ, ꯀꯣꯏ ꯍꯪꯉꯣꯏꯕ꯫ ꯑꯥꯂꯃꯦ ꯑꯔꯋꯥꯍꯗ ꯂꯩꯔꯝꯃꯤꯉꯩ ꯃꯇꯝꯒꯤ ꯍꯤꯁꯥꯕ ꯂꯧꯔꯣꯏ, ꯃꯃꯥꯒꯤ ꯃꯕꯨꯛ ꯃꯅꯨꯡ ꯂꯩꯔꯤꯉꯩ ꯃꯇꯝꯒꯤ ꯍꯤꯁꯥꯕ ꯂꯧꯔꯣꯏ꯫ ꯗꯨꯅꯤꯌꯥꯗ ꯂꯥꯛꯑꯕ ꯃꯇꯨꯡꯗ, ꯃꯤꯔꯣꯟ ꯇꯥꯔꯛꯂꯕ ꯃꯇꯨꯡꯗꯒꯤꯅ ꯃꯥꯅ ꯁꯤꯗ꯭ꯔꯤ ꯐꯥꯎꯒꯤ ꯃꯔꯛꯇ ꯍꯤꯡꯉꯒ ꯋꯥꯈꯜ ꯇꯥꯔꯒ ꯂꯩꯔꯝꯃꯤꯕ ꯃꯇꯦꯛꯇꯨ, ꯑꯗꯨꯗꯨꯒꯤꯅꯦꯕ ꯍꯤꯁꯥꯕ ꯂꯧꯒꯗꯧꯔꯤꯁꯦ꯫ ꯑꯗꯨ ꯗꯨꯅꯤꯌꯥꯗ ꯂꯥꯛꯏꯁꯤꯅ ꯑꯍꯨꯝꯁꯨꯕ ꯃꯐꯝꯅꯦꯕ꯫ ꯑꯥꯂꯃꯦ ꯑꯔꯋꯥꯍ, ꯃꯃꯥꯒꯤ ꯃꯕꯨꯛ ꯃꯅꯨꯡ, ꯑꯍꯨꯝꯁꯨꯕꯗ ꯀꯔꯤ? ꯗꯨꯅꯤꯌꯥꯗ꯫ ꯊꯋꯥꯏꯗꯨꯗꯤ ꯑꯃꯈꯛꯇꯅꯤ꯫ ꯑꯥꯂꯃꯦ ꯑꯔꯋꯥꯍꯗ ꯁꯀꯜ ꯁꯨꯔꯠ ꯂꯩꯔꯝꯗꯦ꯫ ꯃꯃꯥꯏ ꯃꯕꯨꯛ ꯃꯅꯨꯡꯗ ꯄꯤꯛꯏꯉꯩꯒꯤ ꯁꯀꯜ ꯁꯨꯔꯠ ꯑꯃ ꯑꯜꯂꯥꯍꯅ ꯄꯤꯔꯒ ꯊꯝꯃꯤ꯫ ꯗꯨꯅꯤꯌꯥꯗ ꯂꯩꯔꯒ ꯁꯀꯜ ꯁꯨꯔꯠ ꯑꯃ꯫ ꯍꯥꯏꯔꯤꯕ ꯗꯨꯅꯤꯌꯥꯗ ꯂꯩꯔꯤꯕ ꯁꯀꯜ ꯁꯨꯔꯠꯁꯤ, ꯁꯤꯒꯤꯁꯤꯁꯨ ꯃꯣꯠ ꯂꯥꯛꯄ ꯃꯇꯝꯗ, ꯁꯤꯕ ꯃꯇꯝꯗ ꯂꯣꯏꯔꯦ꯫ ꯁꯤꯒꯤ ꯂꯣꯏꯗ꯭ꯔꯣ? ꯃꯤꯁꯤ ꯀꯕꯔꯗ ꯐꯨꯝꯃꯤꯁꯤ, ꯀꯕꯔꯗ ꯐꯨꯝꯃꯤꯕ ꯃꯤꯁꯤ ꯐꯨꯝꯃꯝꯃꯕ ꯃꯇꯨꯡꯗ ꯑꯩꯈꯣꯏ ꯍꯜꯂꯛꯑꯒ ꯃꯥꯕꯨ ꯍꯧꯒꯠꯍꯜꯂꯒ ꯍꯤꯁꯥꯕ ꯇꯧꯒꯅꯦꯅ ꯍꯥꯏꯔꯤꯁꯤ ꯑꯩꯈꯣꯏꯒꯤ ꯐꯨꯝꯃꯝꯃꯤꯕ ꯍꯛꯆꯥꯡꯗꯨꯃꯛ ꯅꯠꯇꯦꯕ꯫ ꯑꯗꯨꯗꯤ ꯑꯩꯈꯣꯏꯅ ꯀꯕꯔꯗ ꯆꯪꯕ ꯀꯥꯟꯗ ꯃꯌꯥꯝ ꯑꯃ ꯎꯏ, ꯁꯔꯨ ꯁꯌꯥꯡ ꯇꯥꯔꯒ ꯂꯩꯕ, ꯑꯗꯨꯗꯒꯤ ꯍꯛꯆꯥꯡꯗꯣ, ꯑꯗꯨꯒꯤ ꯍꯛꯆꯥꯡꯗꯨꯗꯤ ꯍꯥꯏꯕꯗꯤ ꯗꯨꯅꯤꯌꯥꯗ ꯄꯤꯔꯒ ꯑꯜꯂꯥꯍꯅ ꯊꯥꯔꯛꯏꯕ ꯍꯛꯆꯥꯡꯁꯤ ꯁꯤꯗꯤ ꯂꯩꯕꯥꯛ ꯑꯣꯟꯈ꯭ꯔꯅꯦꯕ꯫ ꯑꯗꯨꯒ ꯀꯕꯔꯗ ꯑꯜꯂꯥꯍꯅ ꯑꯦꯛ ꯅꯩ ꯑꯅꯧꯕ ꯍꯛꯆꯥꯡ ꯑꯃ ꯄꯤꯔꯒ ꯍꯧꯒꯠꯍꯜꯂꯒ ꯐꯝꯍꯜꯂꯒ ꯁꯋꯥꯜ ꯋꯥꯍꯪ ꯑꯍꯨꯝ ꯍꯪꯒꯗꯧꯔꯤꯁꯦ꯫ ꯍꯥꯏꯔꯤꯕ ꯍꯛꯆꯥꯡꯗꯨꯗ ꯍꯥꯞꯈ꯭ꯔꯤꯕ ꯊꯋꯥꯏꯗꯨ, ꯑꯗꯨꯒꯤꯗꯨꯗꯤ ꯍꯃꯦꯁꯥ ꯍꯃꯦꯁꯥꯒꯤ ꯑꯃꯨꯛ ꯐꯥꯎꯕ ꯑꯜꯂꯥꯍꯅ ꯊꯋꯥꯏꯗꯨ ꯂꯧꯊꯣꯛꯑꯔꯣꯏꯕ꯫ ꯑꯋꯥꯕꯗ ꯂꯩꯒꯦꯔꯥ, ꯅꯨꯡꯉꯥꯏꯕꯗ ꯂꯩꯒꯦꯔꯥ, ꯍꯥꯞꯈ꯭ꯔꯤꯕ ꯊꯋꯥꯏꯗꯨ ꯁꯨꯛꯂꯧ ꯂꯧꯊꯣꯛꯑꯔꯣꯏꯕ꯫ ꯑꯗꯨꯗ ꯍꯥꯞꯈ꯭ꯔꯤꯕꯗꯣ꯫ ꯑꯗꯣ ꯉꯁꯥꯏꯒꯤ ꯀꯕꯔꯗ ꯆꯪꯉꯦ, ꯋꯥꯍꯪ ꯑꯍꯨꯝ ꯍꯪꯒꯅꯤ꯫ ꯍꯥꯏꯔꯤꯕ ꯋꯥꯍꯪ ꯑꯍꯨꯝꯁꯤꯒꯤ ꯄꯥꯎꯈꯨꯝꯁꯤ ꯀꯔꯤꯅ ꯄꯤꯒꯅꯤ ꯍꯥꯏꯕ ꯃꯇꯝꯗ, ꯑꯩꯅ ꯗꯨꯅꯤꯌꯥꯗ ꯂꯩꯔꯤꯉꯩꯗ ꯇꯧꯔꯝꯃꯤꯕ ꯑꯃꯜ ꯏꯕꯥꯗꯠꯇꯣ ꯑꯗꯨꯅꯅꯦꯕ ꯄꯥꯎꯈꯨꯝ ꯄꯤꯒꯗꯧꯔꯤꯁꯦ꯫ ꯑꯩꯒꯤ ꯆꯤꯟꯁꯤ ꯑꯩꯅ ꯂꯣꯟꯅꯤꯡꯕꯇ ꯂꯣꯟꯕ ꯉꯝꯃꯤꯕ, ꯑꯩꯒꯤ ꯈꯣꯡ, ꯑꯩꯒꯤ ꯈꯨꯠ, ꯑꯩꯅ ꯇꯧꯅꯤꯡꯕ ꯂꯣꯏꯅ ꯑꯩꯒꯤ ꯏꯈꯇꯤꯌꯥꯔꯗ ꯑꯜꯂꯥꯍꯅ ꯄꯤꯔꯒ ꯊꯝꯃꯤꯕ ꯑꯩꯒꯤ ꯍꯛꯆꯥꯡꯒꯤ ꯀꯌꯥꯠꯁꯤꯡꯁꯤ ꯂꯣꯏꯅ ꯑꯩꯒꯤ ꯏꯈꯇꯤꯌꯥꯔꯗ ꯂꯩꯇ꯭ꯔꯅꯦ? ꯑꯩꯒꯤ ꯍꯛꯆꯥꯡꯒꯤ ꯄꯥꯔꯠꯁꯤꯡꯁꯤ, ꯑꯩ ꯈꯨꯠꯁꯤ ꯑꯩ ꯍꯥꯏꯒꯠꯀꯦ ꯍꯥꯏꯒꯠꯄ ꯉꯝꯃꯤ, ꯍꯥꯏꯊꯒꯦ ꯍꯥꯏꯊꯕ ꯉꯝꯃꯤ꯫ ꯑꯜꯂꯥꯍꯅ ꯃꯇꯝ ꯈꯔ ꯑꯩꯉꯣꯟꯗ ꯏꯈꯇꯤꯌꯥꯔ, ꯑꯩꯒꯤ ꯇꯧꯕ ꯉꯝꯕ ꯁꯛꯇꯤꯗ ꯄꯤꯔꯒ ꯁꯤꯖꯤꯟꯅꯍꯜꯂꯝꯃꯤꯕ ꯑꯩꯒꯤ ꯈꯨꯠ, ꯈꯣꯡ, ꯆꯤꯟꯁꯤ ꯁꯤꯔꯝꯗꯥꯏ ꯃꯇꯝꯗꯒꯤ ꯐꯥꯖꯤꯟꯈ꯭ꯔꯅꯦꯕ꯫ ꯁꯤꯔꯝꯗꯥꯏ ꯃꯇꯝꯗꯒꯤ ꯐꯥꯖꯤꯟꯈ꯭ꯔꯅꯤ ꯍꯥꯏꯕꯗꯤ, ꯃꯥꯁꯤ ꯁꯤꯔꯝꯗꯥꯏ ꯃꯇꯝꯁꯤ, ꯃꯤꯑꯣꯏꯕꯁꯤ ꯁꯤꯒꯤꯁꯤ ꯁꯤꯔꯝꯗꯥꯏ ꯃꯇꯝꯗ ꯁꯤꯕꯒꯤ ꯊꯋꯥꯏ ꯂꯧꯕ ꯂꯥꯛꯏꯕ ꯐꯔꯤꯁꯇꯥꯁꯤ ꯎꯕ ꯐꯪꯉꯦꯕ, ꯗꯨꯅꯤꯌꯥꯗ ꯂꯩꯔꯤꯉꯩꯗꯩ ꯍꯧꯅ꯫ ꯑꯩꯈꯣꯏꯒꯤ ꯃꯤꯠꯁꯤꯗ ꯑꯜꯂꯥꯍꯅ ꯄꯔꯗꯥ ꯑꯃ ꯍꯥꯞꯄꯤꯑꯕ꯫ ꯍꯥꯏꯔꯤꯕ ꯄꯔꯗꯥꯁꯤꯅ ꯃꯔꯝ ꯑꯣꯏꯔꯒ ꯑꯩꯈꯣꯏ ꯐꯔꯤꯁꯇꯥ ꯎꯕ ꯐꯪꯗꯦ, ꯖꯤꯟꯅꯥꯠꯁꯤꯡ ꯎꯕ ꯐꯪꯗꯦ, ꯖꯟꯅꯠ ꯗꯣꯖꯛ ꯀꯔꯥꯏ ꯂꯩꯔꯤꯃꯣ ꯎꯕ ꯐꯪꯗꯦ꯫ ꯃꯤꯑꯣꯏꯕꯒꯤ ꯃꯤꯠꯀꯤ ꯄꯋꯥꯔꯁꯤ ꯁꯤꯗꯒꯤ ꯁꯨꯝ ꯌꯦꯡꯈꯤꯕ ꯀꯥꯟꯗ ꯈꯤꯇꯪ ꯂꯥꯞꯊꯣꯛꯈꯤꯕꯗ ꯑꯩꯒꯤ ꯃꯤꯠꯀꯤ ꯄꯋꯥꯔ ꯂꯣꯏꯗꯅ, ꯑꯩꯈꯣꯏꯒꯤ ꯃꯤꯠꯇ ꯂꯩꯔꯤꯕ ꯄꯋꯥꯔꯁꯤ, ꯁꯤꯒꯤ ꯍꯥꯏꯕꯗꯤ ꯑꯜꯂꯥꯍꯅ ꯊꯝꯃꯛꯏꯕ ꯄꯔꯗꯥꯁꯤ ꯍꯥꯡꯗꯣꯛꯈꯤꯕ ꯃꯇꯝꯗ ꯐꯔꯤꯁꯇꯥ ꯎꯕ ꯐꯪꯒꯅꯤ, ꯖꯤꯟꯅꯥꯠ ꯎꯕ ꯐꯪꯉꯛꯀꯅꯤ ꯑꯩꯈꯣꯏꯗ꯫ ꯂꯩ ꯍꯥꯏꯔꯒ ꯍꯧꯖꯤꯛ ꯎ ꯐꯪꯗ꯭ꯔꯤꯁꯦ꯫ ꯑꯗꯨ ꯁꯤꯔꯝꯗꯥꯏ ꯃꯇꯝꯗ ꯃꯥꯒꯤ ꯃꯃꯤꯠꯇ ꯂꯩꯔꯝꯃꯤ ꯄꯔꯗꯥꯗꯣ ꯍꯥꯡꯗꯣꯛꯈ꯭ꯔꯅꯤ꯫ ꯑꯗꯩꯗꯤ ꯊꯋꯥꯏ ꯂꯧꯕ ꯂꯥꯛꯏꯕ ꯐꯔꯤꯁꯇꯥꯗꯨ ꯎꯒꯅꯦꯕ꯫ ꯑꯗꯨ ꯊꯋꯥꯏ ꯂꯧꯕ ꯂꯥꯛꯏꯕ ꯐꯔꯤꯁꯇꯥꯁꯤ ꯃꯤ ꯃꯤꯗꯨꯒꯤ ꯃꯈꯥ ꯄꯣꯟꯅ ꯃꯥꯒꯤ ꯁꯀꯜꯁꯤ ꯑꯣꯏꯒꯅꯦꯕ꯫ ꯑꯐꯕ ꯃꯤ ꯑꯣꯏꯕ ꯇꯥꯔꯒꯗꯤ ꯃꯥ ꯐꯤ ꯑꯉꯧꯕ ꯄꯨꯔꯒ ꯂꯥꯛꯀꯅꯤ, ꯃꯅꯝ ꯅꯨꯡꯁꯤꯕꯒ ꯐꯖꯕ ꯁꯀꯜꯗ ꯂꯥꯛꯀꯅꯦꯕ ꯃꯤꯁꯤꯒꯤ ꯃꯅꯥꯛꯇ꯫ ꯑꯗꯨꯒ ꯊꯋꯥꯏꯁꯤ ꯂꯧꯕ ꯃꯇꯝꯗꯁꯨ ꯌꯥꯝꯅ ꯏꯪꯅ ꯇꯞꯅ ꯅꯨꯡꯁꯤꯅ ꯊꯋꯥꯏꯁꯤ ꯂꯧꯒꯅꯦꯕ꯫ ꯑꯗꯨꯒ ꯊꯋꯥꯏꯗꯨ ꯃꯥꯅ ꯌꯣꯝꯃꯒ ꯐꯤ ꯑꯉꯧꯕꯗꯅꯦꯕ ꯄꯨꯔ ꯆꯠꯈꯤꯗꯧꯔꯤꯁꯦ, ꯊꯋꯥꯏꯁꯤ ꯂꯧꯕ ꯃꯇꯝꯗ꯫ ꯑꯗꯨꯒ ꯑꯐꯠꯇꯕ ꯃꯤ ꯑꯣꯏꯕ ꯇꯥꯔꯒꯗꯤ ꯂꯥꯛꯀꯗꯧꯔꯤꯕ ꯐꯔꯤꯁꯇꯥꯁꯤꯒꯤ ꯁꯀꯜꯁꯤ ꯍꯦꯛꯇ ꯎꯕꯗ ꯀꯤꯒꯗꯕ ꯁꯀꯜꯗ ꯂꯥꯛꯀꯅꯦꯕ꯫ ꯑꯗꯨꯒ ꯊꯋꯥꯏꯁꯤ ꯂꯧꯕ ꯃꯇꯝꯗꯁꯨ ꯌꯥꯝꯅ ꯋꯥꯅ ꯊꯋꯥꯏꯁꯤ ꯂꯧꯒꯅꯦꯕ꯫ ꯃꯔꯝꯗꯤ ꯐꯔꯤꯁꯇꯥꯗꯨꯅ ꯈꯪꯉꯝꯃꯤ ꯃꯥꯁꯤ ꯑꯐꯕ ꯑꯣꯏꯔꯅꯤ, ꯐꯠꯇꯕ ꯑꯣꯏꯔꯅꯤ ꯍꯥꯏꯕꯁꯦ꯫ ꯑꯗꯨꯗ ꯉꯁꯥꯏꯒꯤ ꯊꯋꯥꯏ ꯂꯧꯊꯣꯛꯏꯕ ꯐꯔꯤꯁꯇꯥꯁꯤ, ꯁꯤꯒꯤꯁꯤꯅ ꯐꯔꯤꯁꯇꯥ ꯑꯅꯤ ꯅꯥꯀꯟꯗ ꯂꯥꯛꯀꯅꯦꯕ꯫ ꯑꯃꯅ ꯑꯐꯠꯇꯕ ꯊꯋꯥꯏ ꯄꯨꯅꯤꯡꯉꯥꯏꯒꯤ, ꯑꯃꯅ ꯑꯐꯕ ꯊꯋꯥꯏ ꯄꯨꯅꯤꯡꯉꯥꯏꯒꯤ꯫ ꯑꯗꯨ ꯑꯐꯕ ꯊꯋꯥꯏ ꯑꯣꯏꯔꯦ, ꯑꯐꯕ ꯄꯨꯅꯤꯡꯉꯥꯏꯗꯨꯅ ꯄꯨꯈ꯭ꯔꯅꯤ꯫ ꯑꯐꯠꯇꯕ ꯑꯖꯥꯕ ꯐꯪꯉꯨꯒꯗꯕ ꯊꯋꯥꯏ ꯑꯣꯏꯔꯦ, ꯑꯃ ꯅꯥꯀꯟꯒꯤꯗꯨꯅ ꯄꯨꯈ꯭ꯔꯅꯤ꯫ ꯑꯗꯨ ꯊꯋꯥꯏ ꯂꯧꯒꯗꯧꯔꯤꯕ ꯃꯇꯝꯁꯤ, ꯁꯤꯒꯤꯁꯤꯗ ꯊꯋꯥꯏ ꯂꯧꯗ꯭ꯔꯤꯉꯩꯗ ꯉꯁꯥꯏꯒꯤ ꯐꯔꯤꯁꯇꯥ ꯂꯥꯛꯄꯁꯤꯗꯤ ꯑꯩ ꯃꯤꯠꯅ ꯎꯔꯅꯦꯕ꯫ ꯁꯤꯒꯤꯁꯤ ꯍꯦꯛ ꯎꯈꯤꯕꯗꯒꯤꯗꯤ ꯑꯩꯒꯤ ꯆꯤꯟꯗꯒꯤ ꯊꯣꯛꯂꯛꯏꯕ ꯋꯥꯁꯤꯡꯁꯤ, ꯑꯩ ꯆꯤꯟꯗꯒꯤ ꯊꯣꯛꯂꯛꯏꯕ ꯄꯣꯠꯁꯤꯡꯁꯤ, ꯁꯤꯒꯤꯁꯤ ꯗꯨꯅꯤꯌꯥꯒꯤ ꯑꯣꯏꯅ ꯀꯔꯤꯒꯨꯝꯕ ꯅꯁꯤꯍꯠ ꯑꯃ ꯇꯧꯔꯝꯃꯦ ꯍꯥꯏꯔꯒꯁꯨ ꯁꯔꯤꯌꯠꯅ ꯑꯗꯨ ꯂꯧꯗꯦꯕ꯫ ꯁꯝꯅ ꯍꯥꯏꯔꯕꯗ ꯀꯅꯥꯒꯨꯝꯕ ꯃꯤ ꯑꯃ ꯄꯩꯁꯥ ꯅꯨꯡꯁꯥ ꯃꯌꯥꯝ ꯑꯃ ꯄꯩꯁꯤꯜꯂꯒ ꯊꯔꯝꯃꯦ꯫ ꯁꯤꯔꯝꯗꯥꯏ ꯃꯇꯝ ꯑꯣꯏꯔꯦ, ꯐꯔꯤꯁꯇꯥ ꯂꯥꯛꯄ ꯎꯔ ꯃꯇꯨꯡꯗ, "ꯑꯩꯒꯤ ꯄꯩꯁꯥ ꯃꯌꯥꯝꯗꯣ ꯁꯨꯃꯥꯏꯅ ꯇꯧꯗꯅ ꯃꯁꯖꯤꯗꯇ ꯑꯩ ꯂꯣꯏ ꯄꯤꯊꯣꯛꯑꯝꯃꯦꯅ" ꯍꯥꯏꯔꯦꯅꯦ, ꯈꯪꯕꯒꯨꯝ ꯀꯤꯕꯒꯨꯝ꯫ ꯑꯗꯨ ꯍꯥꯏꯔꯤꯁꯤ, ꯃꯥꯅ ꯍꯥꯏꯔꯤꯕ ꯋꯥꯗꯨ ꯂꯧꯔꯣꯏꯁꯤꯅꯤ꯫ ꯃꯔꯝꯗꯤ ꯃꯥꯒꯤ ꯄꯥꯡꯒꯜ ꯂꯩꯔꯤꯉꯩꯗ, ꯃꯥꯅ ꯖꯟꯅꯠ ꯗꯣꯖꯛ ꯐꯔꯤꯁꯇꯥ ꯃꯃꯤꯠꯇ ꯎꯗ꯭ꯔꯤꯉꯩ ꯃꯃꯥꯡꯗ, ꯑꯜꯂꯥꯍꯒꯤ ꯔꯁꯨꯜꯒꯤ ꯇꯔꯤꯀꯥ, ꯁꯨꯟꯅꯠ ꯃꯃꯥꯡꯗ ꯂꯩꯔꯤꯉꯩ, ꯑꯃꯗꯤ ꯑꯜꯂꯥꯍꯒꯤ ꯍꯨꯀꯝꯁꯤꯡꯗꯨ ꯂꯩꯔꯤꯉꯩꯗ, ꯃꯥꯒꯤ ꯄꯋꯥꯔ ꯀꯜꯂꯤꯉꯩ ꯃꯇꯝꯗ, ꯃꯥꯅ ꯑꯗꯨꯁꯤꯡꯗꯨ ꯁꯤꯖꯤꯟꯅꯔꯒ, ꯑꯜꯂꯥꯍꯅ ꯃꯉꯣꯟꯗ ꯄꯤꯔꯛꯏꯕ ꯄꯣꯠꯁꯤꯡꯗꯨ ꯄꯤꯊꯣꯛꯍꯧꯕ ꯑꯣꯏꯔꯣ, ꯑꯃ ꯑꯣꯏꯔꯣ, ꯏꯕꯥꯗꯠ ꯇꯧꯍꯧꯕ ꯑꯣꯏꯔꯣ, ꯂꯣꯏꯅꯃꯛꯇꯨ ꯀꯜꯂꯤꯉꯩꯗ ꯇꯧꯍꯧꯗ꯭ꯔꯒ, ꯐꯔꯤꯁꯇꯥ ꯃꯃꯤꯠꯅ ꯎꯔꯛꯑꯀꯥꯟꯗ, ꯁꯣꯏꯗ꯭ꯔꯦ ꯈꯪꯉꯀꯥꯟꯗ ꯍꯥꯏꯔꯝꯕ ꯋꯥꯗꯨꯗꯤ ꯁꯔꯤꯌꯠ ꯍꯥꯏꯔꯤꯁꯤ ꯂꯧꯗꯦ ꯁꯤ꯫ ꯑꯗꯨꯅꯅꯤ, ꯀꯅꯥꯒꯨꯝꯕ ꯅꯨꯄꯥ ꯑꯃ ꯁꯤꯔꯦ ꯈꯜꯂꯦꯕ, ꯃꯥꯒꯤ ꯃꯥꯜ ꯗꯣꯂꯠꯁꯤ ꯃꯥꯅ ꯍꯥꯏꯔꯦ, "ꯑꯩꯒꯤ ꯂꯩꯔꯤꯕ ꯃꯥꯜ ꯗꯣꯂꯠ ꯈꯨꯗꯤꯡꯃꯛꯁꯤ ꯑꯩꯅ ꯃꯗꯔꯁꯥ ꯑꯗꯨꯗ ꯅꯠꯇ꯭ꯔꯒ ꯃꯁꯖꯤꯗꯇꯨꯗ ꯑꯩꯅ ꯄꯤꯊꯣꯛꯑꯝꯃꯤ ꯂꯣꯏꯅ" ꯍꯥꯏꯅ ꯍꯥꯏꯔꯝꯃꯦꯅꯦ ꯁꯤꯔꯝꯗꯥꯏꯗ꯫ ꯑꯗꯨ ꯀꯔꯤꯒꯨꯝꯕ ꯃꯧꯔꯨꯕꯤ ꯃꯧꯂꯥꯅꯥꯗ ꯃꯁꯂꯥ ꯍꯪꯉꯦꯅꯦ, "ꯏꯁ, ꯁꯨꯃꯥꯏꯅ ꯇꯧꯗꯅ ꯑꯩꯒꯤ ꯏꯄꯥꯗꯨꯅꯗꯤ ꯑꯩꯈꯣꯏꯒꯤ ꯌꯨꯝꯁꯤꯁꯨ ꯑꯗꯒꯤ ꯂꯩꯐꯝꯈꯣꯏ ꯂꯣꯏꯅ ꯃꯁꯖꯤꯗꯇ ꯄꯤꯊꯣꯛꯑꯝꯃꯦ, ꯀꯝ ꯇꯧꯅꯦꯅ?" ꯍꯪꯉꯦꯅꯦ꯫ ꯑꯗꯨꯗ ꯃꯧꯂꯥꯅꯥꯗꯨꯅ ꯀꯔꯤ ꯍꯥꯏꯔꯛꯀꯅꯤ? "ꯁꯤꯔꯝꯗꯥꯏ ꯃꯇꯝꯗ ꯍꯥꯏꯔꯝꯕꯗꯤ ꯃꯥꯅ ꯍꯥꯏꯕꯗꯨ ꯃꯋꯥ ꯂꯧꯗꯦ, ꯁꯔꯤꯌꯠꯅ ꯂꯧꯗꯕꯅꯤꯅ ꯂꯧꯗꯦ" ꯍꯥꯏꯔꯅꯦꯕ꯫ ꯍꯣꯏ, ꯍꯥꯏꯔꯝꯃꯤꯕ ꯄꯣꯠꯇꯨ, ꯖꯤꯇꯅꯥ ꯍꯥꯏꯔꯝꯃꯤꯗꯨ, ꯑꯗꯨꯗꯨꯒꯤ ꯁꯔꯨꯛ ꯑꯍꯨꯝ ꯊꯣꯛꯄꯒꯤ ꯑꯃ ꯄꯤꯊꯣꯛꯍꯟꯒꯅꯤ, ꯁꯔꯨꯛ ꯑꯅꯤ ꯑꯃꯗꯤ ꯃꯥꯒꯤ ꯂꯩꯍꯧꯔꯤꯕ ꯃꯆꯥꯁꯤꯡꯗ ꯌꯦꯟꯊꯣꯛꯍꯟꯒꯅꯦꯕ, ꯄꯤꯊꯣꯛꯄꯗꯨ ꯂꯧꯔꯣꯏꯕ꯫ ꯑꯗꯨ ꯉꯁꯥꯏꯒꯤ ꯁꯤꯔꯝꯗꯥꯏ ꯃꯇꯝꯁꯤꯗ ꯊꯋꯥꯏ ꯂꯧꯔꯤꯕ ꯐꯔꯤꯁꯇꯥꯁꯤꯅ ꯂꯥꯛꯑꯒ ꯃꯉꯣꯟꯗ ꯃꯥꯅ ꯑꯐꯕ ꯑꯣꯏꯔꯦ, ꯑꯗꯨ ꯑꯣꯏꯔꯗꯤ ꯃꯥꯒꯤ ꯃꯆꯤꯟꯗꯒꯤ ꯃꯁꯥꯅ ꯀꯂꯤꯃꯥ ꯊꯣꯛꯂꯛꯑꯅꯤ꯫ ꯃꯆꯤꯟꯗꯒꯤ ꯃꯁꯥꯅ ꯀꯂꯤꯃꯥ ꯊꯣꯛꯂꯛꯑꯅꯤ꯫ ꯑꯗꯨꯗꯨꯒ ꯊꯋꯥꯏ ꯂꯧꯕ ꯃꯇꯝꯗ, ꯊꯋꯥꯏ ꯂꯧꯒꯗꯧꯔꯤꯁꯤ ꯑꯩꯈꯣꯏꯒꯤ ꯍꯛꯆꯥꯡꯗ ꯊꯋꯥꯏ ꯌꯥꯎꯔꯤꯁꯤ, ꯍꯛꯆꯥꯡ ꯃꯁꯥ ꯄꯨꯝꯅꯃꯛꯇ ꯂꯣꯏꯅꯃꯛꯇ ꯊꯨꯡꯅꯅꯦꯕ ꯊꯋꯥꯏꯁꯤ ꯌꯥꯎꯔꯤꯁꯦ꯫ ꯈꯣꯡꯕꯤꯗꯒꯤ ꯍꯧꯔꯒ ꯂꯧꯕ ꯍꯧꯔꯛꯀꯅꯤ ꯊꯋꯥꯏꯁꯦ꯫ ꯑꯗꯨ ꯊꯋꯥꯏꯁꯤ ꯁꯠꯄꯁꯤꯗ ꯑꯐꯠꯇꯕ ꯑꯣꯏꯔꯗꯤ ꯀꯟꯅꯅꯦ ꯆꯤꯡꯊꯠꯀꯗꯧꯔꯤꯁꯤ꯫ ꯊꯋꯥꯏ ꯂꯧꯕ ꯃꯇꯝꯁꯤꯗ ꯃꯤꯑꯣꯏꯕꯁꯤꯅ ꯋꯥꯕꯒꯤ ꯆꯥꯡꯁꯤ ꯁꯃꯨꯟꯗꯔꯒꯤ ꯏꯁꯤꯡꯁꯤ ꯄꯨꯂꯞꯅ ꯊꯛꯄ ꯀꯥꯟꯗꯁꯨ ꯀꯣꯛꯑꯣꯏꯗ꯭ꯔꯥ ꯍꯥꯏꯅ ꯈꯟꯒꯅꯤ꯫ ꯌꯥꯝꯅ ꯋꯥꯅ ꯊꯋꯥꯏꯁꯤ ꯂꯧꯒꯅꯤ꯫ ꯑꯗꯨ ꯂꯧꯔꯦ, ꯊꯋꯥꯏꯁꯤ ꯄꯨꯈ꯭ꯔꯦ꯫ ꯑꯗꯨꯒꯤ ꯃꯇꯨꯡꯗ ꯁꯔꯤꯌꯠꯀꯤ ꯃꯇꯨꯡ ꯏꯟꯅ ꯍꯛꯆꯥꯡꯗꯨ ꯏꯔꯨ ꯃꯥꯏꯔꯨꯖꯕꯤꯔꯦ꯫ ꯑꯗꯨꯒꯤ ꯃꯇꯨꯡꯗ ꯑꯩꯈꯣꯏꯅ ꯄꯨꯔꯅꯤ, ꯀꯕꯔꯗ ꯊꯔꯝꯃꯨꯔꯅꯤ꯫ ꯀꯕꯔꯗ ꯊꯥꯡꯊꯈ꯭ꯔꯕ ꯃꯇꯨꯡꯗ ꯂꯩꯕꯥꯛ ꯈꯣꯠꯆꯜꯂꯅꯤ, ꯐꯨꯝꯖꯤꯜꯂꯝꯃꯅꯤ꯫ ꯁꯤꯒꯤ ꯃꯇꯨꯡꯗ ꯀꯕꯔꯗ ꯐꯨꯝꯕ ꯂꯥꯛꯏꯕ ꯃꯤꯑꯣꯏꯁꯤꯡꯗꯨꯅ ꯍꯟꯈꯤꯕꯒ ꯐꯔꯤꯁꯇꯥ ꯆꯪꯉꯛꯑꯅꯦꯕ꯫ ꯍꯥꯏꯔꯤꯕ ꯐꯔꯤꯁꯇꯥꯁꯤ ꯃꯉꯣꯟꯗ ꯋꯥꯍꯪ ꯑꯍꯨꯝ ꯈꯛꯇꯅꯦꯕ ꯍꯪꯒꯗꯧꯔꯤꯁꯦ꯫ "ꯅꯪ ꯅꯃꯥꯖ ꯁꯣꯜꯂꯝꯕ꯭ꯔꯥ?" ꯍꯪꯉꯣꯏ꯫ ꯅꯪ ꯀꯔꯤ ꯀꯔꯤ ꯑꯃꯜ ꯏꯕꯥꯗꯠ ꯇꯧꯔꯝꯃꯤ? ꯑꯃ ꯐꯥꯎꯕ ꯅꯠꯇꯦ ꯍꯪꯒꯗꯧꯔꯤꯁꯤ꯫ ꯋꯥꯍꯪ ꯑꯍꯨꯝꯅꯤ꯫ ꯋꯥꯍꯪ ꯑꯍꯨꯝꯁꯤ, ꯁꯤꯒꯤꯁꯤ ꯑꯩꯅ ꯇꯧꯔꯝꯃꯤꯕ ꯊꯕꯛ ꯑꯃꯈꯣꯏꯁꯤ ꯂꯣꯏꯅꯃꯛ ꯁꯨꯞꯀꯗꯧꯔꯤꯃꯦꯕ꯫ ꯑꯗꯨꯗ ꯑꯩꯅ ꯑꯜꯂꯥꯍꯒꯤ ꯔꯁꯨꯜꯒꯤ ꯇꯔꯤꯀꯥꯗ ꯄꯨꯟꯁꯤ ꯂꯦꯜꯂꯝꯕ ꯇꯥꯔꯒꯗꯤ, ꯅꯪꯒꯤ ꯅꯕꯤ ꯀꯅꯥꯅꯣ ꯍꯪꯉꯛꯄꯗ ꯑꯩꯒꯤ ꯅꯕꯤ ꯃꯨꯍꯝꯃꯗꯅꯤ ꯍꯥꯏꯕ ꯉꯝꯒꯅꯦꯕ꯫ ꯑꯩꯅ ꯑꯜꯂꯥꯍꯒꯤ ꯑꯄꯥꯝꯕꯗ ꯄꯨꯟꯁꯤ ꯂꯦꯜꯂꯝꯕ ꯇꯥꯔꯒꯗꯤ, ꯅꯪꯒꯤ ꯃꯄꯨ ꯀꯅꯥꯅꯣ ꯍꯪꯉꯛꯄ ꯀꯥꯟꯗ ꯑꯩꯒꯤ ꯃꯄꯨ ꯑꯜꯂꯥꯍꯅꯦꯅ ꯍꯥꯏꯕ ꯉꯝꯒꯅꯦꯕ꯫ ꯑꯩꯒꯤ ꯑꯜꯂꯥꯍꯒꯤ ꯑꯄꯥꯝꯕꯗ ꯍꯥꯏꯔꯤꯁꯤꯗꯤ, ꯑꯜꯂꯥꯍꯒꯤ ꯑꯄꯥꯝꯕꯁꯤ ꯀꯔꯤꯅꯣ? ꯑꯜꯂꯥꯍꯒꯤ ꯑꯄꯥꯝꯕꯗꯤ ꯑꯜꯂꯥꯍꯅ ꯃꯐꯝ ꯃꯇꯝꯗꯨꯒꯤ ꯃꯇꯨꯡ ꯏꯟꯅ ꯗꯨꯅꯤꯌꯥꯁꯤꯗ ꯏꯟꯁꯥꯟ ꯊꯥꯔꯛꯄ ꯍꯧꯕꯗꯒꯤꯅ ꯑꯜꯂꯥꯍꯒꯤ ꯔꯁꯨꯜ ꯐꯥꯎꯕ ꯗꯨꯅꯤꯌꯥꯗ ꯂꯥꯛꯏꯕ ꯃꯤꯄꯨꯝ ꯈꯨꯗꯤꯡꯃꯛꯁꯤꯒꯤ ꯃꯈꯣꯏꯕꯨ ꯆꯨꯝꯅꯤꯡꯉꯥꯏꯒꯤ ꯑꯆꯨꯝꯕ ꯂꯝꯕꯤ ꯇꯥꯛꯅꯤꯡꯉꯥꯏꯒꯤ ꯑꯜꯂꯥꯍꯅ ꯏꯟꯁꯥꯟꯁꯤꯡꯒꯤ ꯃꯅꯨꯡꯗꯒꯤ ꯈꯟꯒꯠꯂꯒ ꯅꯕꯤ ꯑꯣꯏꯅ ꯊꯥꯔꯛꯏꯑꯕ꯫ ꯃꯐꯝ ꯃꯇꯝꯗꯨꯒꯤ ꯃꯇꯨꯡ ꯏꯟꯅ ꯂꯥꯛꯏꯕ ꯅꯕꯤꯗꯨꯒꯤ ꯃꯇꯨꯡ ꯏꯜꯍꯧꯔꯤꯕ ꯃꯤꯁꯤꯡꯗꯣ, ꯑꯗꯨꯁꯤꯡꯗꯨꯅꯦꯕ ꯑꯜꯂꯥꯍꯒꯤ ꯍꯨꯀꯝ ꯍꯥꯏꯔꯤꯁꯦ꯫ ꯍꯧꯖꯤꯛ ꯍꯧꯖꯤꯛ ꯑꯩꯈꯣꯏꯒꯤ ꯏꯊꯛꯇ ꯑꯜꯂꯥꯍꯒꯤ ꯍꯨꯀꯝ ꯀꯔꯤꯅꯣ? ꯑꯩꯈꯣꯏꯒꯤ ꯏꯃꯥꯡꯗ ꯄꯣꯠꯂꯝ ꯑꯅꯤ ꯂꯩ꯫ ꯑꯃꯅ ꯀꯔꯤꯅꯣ? ꯀꯨꯔꯥꯅꯦ ꯀꯔꯤꯝ꯫ ꯑꯃꯅ ꯀꯔꯤꯅꯣ? ꯑꯜꯂꯥꯍꯒꯤ ꯔꯁꯨꯜꯒꯤ ꯍꯗꯤꯁ꯫ ꯀꯨꯔꯥꯅꯦ ꯀꯔꯤꯝꯗꯨꯒꯤ ꯁꯟꯗꯣꯛꯄꯅꯤ ꯑꯜꯂꯥꯍꯒꯤ ꯔꯁꯨꯜꯒꯤ ꯍꯗꯤꯁꯁꯤ꯫ ꯑꯗꯣ ꯍꯥꯏꯔꯤꯕ ꯄꯣꯠꯂꯝ ꯑꯅꯤꯁꯤ ꯄꯥꯏꯔꯒ ꯑꯩꯈꯣꯏ ꯆꯠꯄ ꯇꯥꯔꯒꯗꯤ, ꯃꯇꯝꯗꯨꯗ ꯀꯕꯔꯗꯨꯗ "ꯃꯟ ꯔꯕꯕꯨꯀ", ꯅꯪꯒꯤ ꯃꯄꯨ ꯀꯅꯥꯅꯣꯅ ꯍꯪꯉꯛꯄ ꯀꯥꯟꯗ, ꯑꯩꯒꯤ ꯃꯄꯨ ꯑꯜꯂꯥꯍꯅꯤꯅ ꯑꯩꯒꯤ ꯆꯤꯟꯗꯩ ꯊꯣꯛꯂꯛꯀꯗꯧꯔꯤꯁꯤ, ꯑꯩꯅ ꯗꯨꯅꯤꯌꯥꯗ ꯂꯩꯔꯤꯉꯩꯗ ꯑꯜꯂꯥꯍꯒꯤ ꯑꯄꯥꯝꯕꯗ ꯄꯨꯟꯁꯤ ꯂꯦꯜꯂꯝꯃꯕ, ꯑꯗꯨ ꯑꯣꯏꯔꯗꯤ ꯑꯩ ꯆꯤꯟꯗꯒꯤ ꯑꯩ ꯃꯄꯨ ꯑꯜꯂꯥꯍꯅꯦꯅ ꯊꯣꯛꯂꯛꯀꯅꯦꯕ꯫ ꯑꯗꯒꯤ ꯅꯪꯒꯤ ꯅꯕꯤ ꯀꯅꯥꯅꯣꯅ ꯍꯪꯉꯛꯄ ꯃꯇꯝꯗ, ꯑꯩꯅ ꯑꯜꯂꯥꯍꯒꯤ ꯔꯁꯨꯜꯒꯤ ꯁꯨꯟꯅꯠꯀꯤ ꯇꯔꯤꯀꯥꯁꯤ, ꯁꯤꯁꯤꯕꯨ ꯑꯩꯒꯤ ꯊꯃꯣꯏꯅ ꯄꯥꯝꯖꯅ ꯅꯨꯡꯁꯤꯅ ꯁꯨꯟꯅꯠꯅꯦ ꯍꯥꯏꯕ ꯃꯈꯣꯏ ꯑꯃꯜ ꯇꯧꯔ ꯂꯥꯛꯄ ꯇꯥꯔꯒꯗꯤ, ꯑꯩꯒꯤ ꯆꯤꯟꯗꯒꯤ ꯑꯩꯒꯤ ꯅꯕꯤ ꯃꯨꯍꯝꯃꯗꯅꯤ ꯊꯣꯛꯂꯛꯀꯅꯦꯕ꯫ ꯑꯩꯒꯤ ꯗꯤꯟ ꯀꯔꯤꯅꯣ ꯍꯥꯏꯔꯛꯄ ꯇꯥꯔꯗꯤ, ꯑꯩꯅ ꯑꯩꯒꯤ ꯗꯤꯟꯗꯨꯕꯨ ꯁꯦꯟꯅꯔꯒ ꯑꯩꯒꯤ ꯗꯤꯟꯗꯨꯗ ꯃꯄꯨꯡ ꯐꯥꯅ ꯆꯠꯂꯛꯄ ꯇꯥꯔꯗꯤ, ꯑꯩꯒꯤ ꯆꯤꯟꯗꯩ ꯑꯗꯨ ꯊꯣꯛꯂꯛꯀꯅꯤ꯫ ꯑꯩꯅ ꯆꯠꯂꯛꯇꯕ ꯇꯥꯔꯦ, ꯑꯩ ꯆꯤꯟꯗꯩ ꯊꯣꯛꯄ ꯉꯝꯃꯣꯏꯕ꯫ ꯋꯥꯍꯪꯗꯤ ꯂꯥꯏꯌꯦꯕ꯫ ꯋꯥꯍꯪꯗꯤ ꯑꯗꯨꯛꯀꯤ ꯃꯇꯤꯛ ꯂꯥꯏꯌꯦꯕ꯫ ꯍꯧꯖꯤꯛ ꯍꯧꯖꯤꯛ ꯑꯩꯈꯣꯏ ꯀꯜꯂꯤꯉꯩ ꯃꯇꯝꯗ ꯍꯪꯕ ꯇꯥꯔꯗꯤ ꯑꯩꯈꯣꯏ ꯂꯣꯏ ꯈꯨꯝꯒꯅꯦꯕ꯫ ꯅꯪꯒꯤ ꯗꯤꯟ ꯀꯔꯤꯅꯣ ꯍꯥꯏꯔꯗꯤ ꯑꯩꯈꯣꯏ ꯏꯁꯂꯥꯝ ꯗꯤꯟꯅꯤ ꯍꯥꯏꯅꯤ, ꯍꯥꯏꯔꯣꯏꯗ꯭ꯔꯅꯦ? ꯅꯪꯒꯤ ꯅꯕꯤ ꯀꯅꯥꯅꯣ? ꯑꯩꯈꯣꯏ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅꯤ, ꯈꯪꯉꯦꯕ ꯑꯩꯈꯣꯏ꯫ ꯅꯪꯒꯤ ꯃꯄꯨ ꯀꯅꯥꯅꯣ? ꯑꯩꯒꯤ ꯃꯄꯨ ꯑꯜꯂꯥꯍꯅꯤ꯫ ꯂꯣꯏꯅꯃꯛ ꯈꯪꯉꯤ꯫ ꯍꯧꯖꯤꯛ ꯈꯪꯉꯤꯕꯁꯤ ꯁꯤ ꯅꯠꯇꯦꯕ꯫ ꯀꯕꯔꯗ ꯈꯨꯝꯃꯨꯗꯧꯔꯤꯁꯤꯗꯤ ꯑꯩꯅ ꯍꯪꯉꯛꯏꯕ ꯋꯥꯍꯪꯗꯨ ꯑꯗꯨꯗꯨꯒꯤ ꯃꯇꯨꯡ ꯏꯟꯅ ꯄꯨꯟꯁꯤ ꯂꯦꯜꯂꯛꯄ ꯇꯥꯔꯒꯗꯤ ꯑꯗꯨꯗ ꯑꯩ ꯈꯨꯝꯕ ꯉꯝꯃꯅꯦꯕ꯫ ꯍꯥꯏꯔꯤꯕ ꯋꯥꯍꯪ ꯑꯍꯨꯝꯁꯤ ꯈꯛꯇꯪ ꯍꯪꯉꯝꯃꯅꯤ, ꯑꯗꯨꯗꯒꯤꯗꯤ ꯑꯩꯅ ꯑꯩꯒꯤ ꯑꯄꯥꯝꯕꯗ ꯄꯨꯟꯁꯤ ꯂꯦꯜꯂꯛꯄ ꯑꯣꯏꯔꯦ, ꯃꯇꯝꯗꯨꯗ ꯈꯨꯝꯕ ꯉꯝꯃꯔꯣꯏ꯫ ꯈꯨꯝꯕ ꯉꯝꯗ꯭ꯔꯗꯤ ꯋꯥꯍꯪ ꯑꯍꯨꯝꯁꯤꯗꯒꯤ ꯑꯃ ꯈꯨꯝꯃꯦ, ꯑꯅꯤ ꯈꯨꯝꯗ꯭ꯔꯦ, ꯅꯠꯇ꯭ꯔ ꯑꯅꯤ ꯈꯨꯝꯃꯦ, ꯑꯃ ꯈꯨꯝꯗ꯭ꯔꯦꯅꯦ꯫ ꯑꯗꯨ ꯑꯣꯏꯔꯁꯨ ꯑꯝꯇꯪ ꯋꯥꯠꯅ ꯈꯨꯝꯕ ꯃꯇꯝꯗ ꯐꯔꯤꯁꯇꯥꯗꯨꯗꯤ ꯍꯪꯉꯝꯃꯅꯤ, ꯆꯠꯈ꯭ꯔꯅꯤ꯫ ꯑꯗꯨꯒꯤ ꯃꯇꯨꯡꯗ ꯃꯥꯒꯤ ꯀꯕꯔꯁꯤꯗ ꯑꯜꯂꯥꯍꯅ ꯑꯖꯥꯕ ꯄꯤꯅꯤꯡꯉꯥꯏꯒꯤ ꯂꯤꯟ ꯊꯥꯖꯤꯜꯂꯛꯑꯅꯤ꯫ ꯃꯥꯒꯤ ꯃꯥꯒꯤ ꯒꯨꯅꯥꯍꯗꯨꯒꯤ ꯃꯇꯨꯡ ꯏꯟꯅ ꯀꯕꯔꯁꯤꯗ ꯑꯖꯥꯕ ꯄꯤꯕ ꯍꯧꯔꯅꯦꯕ꯫ ꯀꯕꯔꯗ ꯄꯤꯒꯗꯧꯔꯤꯕ ꯑꯖꯥꯕꯁꯤ ꯁꯤꯒꯤꯁꯤꯗ ꯂꯤꯟ, ꯑꯗꯨꯗꯒꯤ ꯕꯤꯠꯁꯨ ꯑꯣꯏꯅ ꯍꯧꯖꯤꯛ ꯗꯨꯅꯤꯌꯥꯗꯁꯨ ꯂꯩꯔꯤꯕ ꯃꯈꯣꯏꯁꯤꯡꯁꯤꯅ ꯑꯝꯇꯪ ꯆꯤꯛꯄ ꯀꯥꯟꯗ, ꯂꯤꯟꯒꯁꯤꯗꯁꯨ ꯃꯍꯨ ꯀꯟꯕ ꯀꯟꯕ ꯂꯩꯗꯅ, ꯑꯝꯇꯪ ꯆꯤꯛꯄ ꯀꯥꯟꯗ ꯉꯥꯏꯍꯥꯛꯇꯪꯗ ꯑꯗꯨꯝ ꯁꯤꯕ꯫ ꯑꯗꯨ ꯉꯁꯥꯏꯒꯤ ꯀꯕꯔꯗ ꯂꯥꯛꯀꯗꯧꯔꯤꯕ ꯂꯤꯟꯁꯤ, ꯃꯥꯒꯤ ꯃꯍꯨꯁꯤ ꯀꯌꯥꯝ ꯀꯟꯕꯒꯦ ꯍꯥꯏ ꯃꯇꯝꯗ, ꯀꯔꯤꯒꯨꯝꯕ ꯃꯍꯥꯛꯅ ꯀꯕꯔꯁꯤꯗꯒꯤ ꯊꯣꯛꯂꯛꯑꯒ ꯖꯃꯤꯟꯁꯤꯗ ꯑꯃꯈꯛꯇꯪ ꯃꯍꯨꯁꯤ ꯀꯥꯝꯖꯟꯕ, ꯗꯨꯅꯤꯌꯥ ꯃꯁꯥ ꯄꯨꯝꯅꯃꯛꯁꯤꯗ ꯀꯌꯥꯃꯠ ꯐꯥꯎꯕ ꯅꯥꯄꯤ ꯑꯃꯐꯥꯎ ꯍꯧꯕ ꯉꯝꯃꯣꯏ꯫ ꯑꯗꯨꯛꯀꯤ ꯃꯇꯤꯛ ꯃꯍꯨꯁꯤ ꯀꯜꯂꯦꯕ꯫ ꯑꯗꯨꯒꯤꯗꯨꯅ ꯀꯔꯝ ꯀꯥꯟ ꯐꯥꯎꯕ ꯆꯤꯛꯑꯒ ꯂꯥꯛꯅꯔꯒ ꯂꯩꯒꯅꯤ? ꯀꯌꯥꯃꯠ ꯑꯣꯏꯗ꯭ꯔꯤ ꯐꯥꯎꯕꯅꯦꯕ ꯂꯥꯛꯅꯗꯧꯔꯤꯁꯦ꯫ ꯑꯗꯨ ꯀꯌꯥꯃꯠ ꯑꯣꯏꯔꯛꯑꯅꯤ꯫ ꯀꯌꯥꯃꯠ ꯑꯣꯏꯕ ꯀꯥꯟꯗ, ꯉꯁꯥꯏꯒꯤ ꯑꯩꯅ ꯀꯌꯥꯃꯠ ꯑꯣꯏꯕꯒꯤ, ꯀꯌꯥꯃꯠꯀꯤ ꯅꯨꯃꯤꯠꯇꯨꯗ ꯑꯣꯏꯒꯗꯕ ꯍꯥꯂꯥꯠꯇꯨꯗꯤ ꯍꯥꯏꯈ꯭ꯔꯦꯗꯅ꯫ ꯖꯃꯤꯟ ꯃꯊꯛꯇ ꯍꯤꯡꯗꯅ ꯂꯩꯔꯝꯃꯤꯕ ꯃꯤꯑꯣꯏꯁꯤꯡ ꯂꯣꯏꯅꯃꯛ, ꯊꯋꯥꯏ ꯄꯥꯟꯕ ꯃꯈꯣꯏ, ꯖꯤꯕ ꯄꯥꯟꯕ ꯈꯨꯗꯤꯡꯃꯛ ꯑꯜꯂꯥꯍꯅ ꯂꯣꯏꯅ ꯍꯠꯂꯅꯤ꯫ ꯂꯣꯏꯅꯃꯛ ꯁꯤꯈ꯭ꯔ ꯃꯇꯨꯡꯗ ꯀꯥꯏꯅꯥꯠ ꯃꯁꯥ ꯄꯨꯝꯅꯃꯛꯁꯤꯗ ꯑꯜꯂꯥꯍ ꯃꯊꯟ ꯈꯛꯇ ꯉꯥꯏꯍꯧꯔꯒ ꯑꯜꯂꯥꯍꯅ ꯍꯥꯏꯔꯅꯤ, "ꯀꯅꯥꯅꯣ ꯍꯧꯖꯤꯛꯇꯤ ꯀꯟꯕ ꯊꯧꯕ ꯀꯅꯥ ꯂꯩꯔꯤꯃꯣꯅ?" ꯑꯗꯨꯒꯤ ꯃꯇꯨꯡꯗ ꯑꯃꯨꯛꯀ ꯍꯟꯅ ꯁꯨꯔ ꯈꯣꯡꯉꯛꯄ ꯃꯇꯝꯗꯣ, ꯑꯗꯨꯒꯤꯗꯨꯗ ꯉꯁꯥꯏꯒꯤ ꯃꯥꯒꯤ ꯃꯥꯒꯤ ꯀꯕꯔꯗ ꯐꯨꯝꯈ꯭ꯔꯤꯕ ꯃꯤꯁꯤꯡꯁꯤ, ꯀꯕꯔꯗ ꯐꯨꯝꯈ꯭ꯔꯤꯕ ꯃꯤꯁꯤꯡꯁꯤ ꯃꯥꯏ ꯃꯥꯒꯤ ꯂꯩꯕꯥꯛꯁꯤ ꯇꯨ ꯁꯨꯃꯥꯏꯅ ꯂꯩꯔꯝꯃꯤꯕ ꯂꯩꯕꯥꯛꯁꯤ ꯁꯨꯃꯥꯏꯅ ꯁꯦꯒꯥꯏꯔꯛꯑꯅꯤ꯫ ꯑꯗꯨꯒ ꯀꯕꯔꯁꯤꯗꯒꯤ ꯍꯧꯒꯠꯂꯛꯀꯅꯤ꯫ ꯀꯕꯔꯁꯤꯗꯒꯤ ꯍꯧꯒꯠꯂꯛꯄ ꯃꯇꯝꯗ ꯃꯤꯑꯣꯏ ꯃꯈꯜ ꯑꯅꯤꯈꯛꯇꯅꯤ, ꯑꯃꯅ ꯑꯐꯕ ꯀꯥꯡꯕꯨ, ꯐꯠꯇꯕ ꯀꯥꯡꯕꯨ꯫ ꯑꯗꯨ ꯀꯕꯔꯁꯤꯗꯒꯤ ꯍꯧꯒꯠꯂꯛꯑꯅꯤ, ꯍꯧꯒꯠꯂꯛꯑꯕ ꯃꯇꯨꯡꯗ ꯃꯩꯗꯥꯟ ꯃꯍꯁꯔꯒꯤ ꯃꯥꯏꯀꯩꯗ ꯆꯨꯝꯅ ꯆꯠꯀꯅꯦꯕ꯫ ꯃꯇꯝꯗꯨꯗ ꯐꯤꯔꯣꯟ ꯑꯝꯇ ꯌꯥꯎꯔꯛꯑꯔꯣꯏ꯫ ꯑꯗꯨ ꯐꯤꯔꯣꯟ ꯌꯥꯎꯗꯕꯤꯗ ꯍꯧꯒꯠꯂꯛꯀꯅꯤ ꯍꯥꯏꯕ ꯀꯥꯟꯗ ꯑꯜꯂꯥꯍꯒꯤ ꯔꯁꯨꯜꯗ ꯍꯖꯔꯠ ꯑꯥꯏꯁꯥꯅ ꯍꯪꯉꯦꯕ, "ꯌꯥ ꯔꯁꯨꯂꯜꯂꯥꯍ, ꯃꯇꯝꯗꯨꯗꯗꯤ ꯑꯃꯒ ꯑꯃꯒ ꯌꯦꯡꯕꯗ ꯏꯀꯥꯏꯅꯔꯣꯏꯗ꯭ꯔꯥ ꯐꯤꯔꯣꯟ ꯌꯥꯎꯗꯕꯗꯨꯗꯗꯤ?" ꯑꯜꯂꯥꯍꯒꯤ ꯔꯁꯨꯜꯅ ꯍꯥꯏꯕ ꯀꯔꯤꯅ? "ꯃꯇꯝꯗꯨꯗ ꯃꯤ ꯑꯃꯒ ꯑꯃꯒ ꯌꯦꯡꯅꯕꯒꯤ ꯁꯛꯇꯤ ꯀꯗꯥꯏꯗ ꯂꯩꯗꯣꯔꯤꯃꯣ? ꯃꯁꯥ ꯃꯁꯥꯒꯤ ꯑꯃꯜꯗꯨꯒꯤ ꯃꯥꯒꯤ ꯃꯥꯒꯤ ꯀꯔꯤꯗꯨꯗ ꯉꯥꯎꯅꯈꯤꯗꯅ ꯃꯤ ꯑꯃꯅ ꯑꯃ ꯑꯩꯒ ꯊꯪꯅꯔꯤꯁꯤꯗ ꯀꯅꯥꯅꯣ, ꯐꯤ ꯁꯦꯠꯂꯤꯕ꯭ꯔꯥ ꯁꯦꯠꯇꯕ꯭ꯔꯥ, ꯑꯩ ꯁꯦꯠꯂꯤꯕ꯭ꯔꯥ ꯁꯦꯠꯇꯕ꯭ꯔꯥ, ꯑꯗꯨ ꯌꯦꯡꯕꯒꯤ ꯃꯇꯝ ꯂꯩꯔꯣꯏ" ꯍꯥꯏꯔꯤ꯫ ꯑꯗꯨ ꯉꯁꯥꯏꯒꯤ ꯀꯕꯔꯗ ꯂꯩꯔꯤꯉꯩ ꯃꯇꯝꯗ ꯋꯥꯅ ꯂꯦꯜꯂꯛꯈꯤꯕ ꯃꯤꯁꯤꯡꯗꯣ, ꯑꯖꯥꯕ ꯐꯪꯉꯒ ꯂꯩꯔꯛꯏꯕ ꯃꯤꯑꯣꯏꯗꯣ ꯍꯧꯒꯠꯂꯛꯑꯕ ꯃꯇꯨꯡꯗ ꯃꯩꯗꯥꯅꯦ ꯃꯍꯁꯔꯒꯤ ꯃꯥꯏꯀꯩꯗ ꯆꯠꯂꯅꯤ꯫ ꯃꯩꯗꯥꯅꯦ ꯃꯍꯁꯔꯁꯤꯗ ꯍꯤꯁꯥꯕ ꯂꯧꯗ꯭ꯔꯤꯉꯩꯒꯤ ꯃꯃꯥꯡꯗ ꯅꯨꯃꯤꯠꯁꯤ ꯀꯣꯛꯊꯛꯇ ꯅꯛꯅ ꯊꯣꯛꯍꯟꯒꯅꯦꯕ꯫ ꯅꯨꯃꯤꯠꯁꯤ ꯍꯧꯖꯤꯛ ꯑꯩꯈꯣꯏꯗꯒꯤ ꯀꯌꯥꯝ ꯂꯥꯞꯅ ꯂꯩꯈ꯭ꯔꯤꯃꯣ? ꯁꯤꯁꯨ ꯀꯥꯂꯦꯟꯒꯤ ꯃꯇꯝꯗꯗꯤ ꯑꯗꯨꯛꯀꯤ ꯃꯇꯤꯛ ꯁꯥꯏ ꯍꯥꯏꯔꯤꯃꯦꯕ꯫ ꯑꯩꯈꯣꯏ ꯃꯅꯤꯄꯨꯔꯁꯤꯗꯗꯤ ꯌꯥꯝꯅꯕꯨ ꯁꯥꯗꯦ ꯍꯥꯏꯔꯤꯃꯦ, ꯑꯃꯨꯛꯀ ꯑꯩꯈꯣꯏꯅ ꯍꯧꯖꯤꯛ ꯁꯥꯏ ꯍꯥꯏꯔꯤꯁꯤ꯫ ꯑꯇꯣꯞꯄ ꯗꯨꯕꯩꯗꯒ ꯁꯥꯔꯤꯁꯤ 50 ꯗꯤꯒ꯭ꯔꯤꯒ ꯌꯧꯋꯦ ꯍꯥꯏꯕ ꯁꯥꯕꯁꯤꯗ꯫ ꯒꯥꯔꯤꯒꯁꯤ ꯃꯔꯛ ꯃꯔꯛꯇ ꯈꯥꯝꯃ ꯊꯝꯃꯝꯕꯁꯤ ꯒꯥꯔꯤꯒꯤ ꯃꯥꯒꯤ ꯄꯥꯔꯠꯁꯤꯡꯁꯤ ꯁꯧꯗꯣꯔꯛꯑꯦ꯫ ꯁꯥꯕꯒꯤ ꯆꯥꯡ ꯗꯨꯅꯤꯌꯥꯒꯤ ꯑꯁꯥꯕꯅꯤꯀꯣ ꯁꯤꯗꯤ꯫ ꯑꯗꯨ ꯁꯤꯗꯤ ꯂꯥꯞꯅ ꯅꯨꯃꯤꯠꯁꯤ ꯂꯩꯈ꯭ꯔꯕ ꯀꯩꯅꯣ꯫ ꯑꯗꯨ ꯅꯛꯆꯤꯟꯅ ꯊꯣꯛꯍꯜꯂꯛꯄ ꯃꯇꯝꯗꯗꯤ ꯀꯌꯥꯝ ꯌꯥꯝ ꯁꯥꯒꯅꯤ? ꯑꯗꯨꯒꯤ ꯃꯩꯁꯥꯗꯨ ꯀꯌꯥꯝ ꯁꯥꯒꯦ ꯍꯥꯏꯕ ꯃꯇꯝꯗ, ꯃꯤꯑꯣꯏꯕꯒꯤ ꯃꯀꯣꯛꯀꯤ ꯃꯊꯛꯁꯤꯗ ꯆꯍꯨ ꯆꯕꯣꯜ ꯁꯧꯕꯗꯣ ꯑꯗꯨꯃꯥꯏꯅ ꯄꯨꯗ꯭ꯔꯨꯛ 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 ꯁꯧꯒꯅꯤ꯫ ꯑꯗꯨꯗꯒꯤ ꯑꯃꯨꯛꯀ ꯃꯁꯥꯁꯤꯗꯒꯤ ꯆꯦꯟꯊꯔꯛꯀꯗꯧꯔꯤꯕ ꯍꯨꯃꯥꯡꯁꯤ, ꯁꯤꯒꯤꯁꯤꯅ ꯃꯥꯒꯤ ꯃꯈꯣꯡꯂꯣꯝꯗꯒꯤ ꯁꯨꯝ ꯂꯨꯞꯈꯠꯂꯛꯀꯅꯤ, ꯁꯨꯝ ꯂꯨꯞꯈꯠꯂꯛꯀꯅꯤ꯫ ꯃꯥꯒꯤ ꯃꯥꯒꯤ ꯒꯨꯅꯥꯗꯨꯒꯤ ꯃꯇꯨꯡ ꯏꯟꯅ ꯀꯅꯥꯒꯨꯝꯕꯅ ꯈꯨꯎ ꯐꯥꯎꯕ, ꯀꯅꯥꯒꯨꯝꯕꯅ ꯃꯈ꯭ꯋꯥꯡ ꯐꯥꯎꯕ, ꯀꯅꯥꯒꯨꯝꯕꯅ ꯈꯨꯃꯤꯠ ꯐꯥꯎꯕ, ꯀꯅꯥ ꯀꯅꯥꯒꯨꯝꯕꯗꯤ ꯃꯥꯒꯤ ꯍꯨꯃꯥꯡꯗꯨꯗ ꯏꯔꯣꯏꯔꯒ ꯂꯩꯒꯅꯤ꯫ ꯀꯕꯔꯗꯁꯨ ꯑꯖꯥꯕ ꯐꯪꯉꯛꯑꯕ, ꯍꯧꯒꯠꯂꯛꯑꯒ ꯍꯤꯁꯥꯕ ꯂꯧꯗ꯭ꯔꯤꯉꯩ ꯃꯃꯥꯡꯗ ꯂꯩꯕꯗꯨꯗꯁꯨ ꯑꯗꯨꯃꯥꯏꯅ ꯍꯨꯃꯥꯡꯗ ꯂꯨꯞꯄꯒ ꯀꯣꯛꯊꯛꯇ ꯆꯐꯨ ꯆꯕꯣꯜ ꯁꯧꯔꯒ ꯂꯩꯒꯗꯧꯔꯤꯕ꯫ ꯑꯗꯨꯒꯤ ꯃꯇꯝꯗꯨꯗꯅꯦꯕ ꯅꯐꯁꯤ ꯅꯐꯁꯤꯑꯅ ꯍꯥꯏꯅꯔꯒꯗꯧꯔꯤꯁꯦ꯫ ꯑꯩꯈꯣꯏꯅ ꯃꯔꯤ ꯐꯠꯇꯒꯪ ꯇꯥꯗꯣꯔ ꯅꯐꯁꯤ ꯅꯐꯁꯤꯑꯅ꯫ ꯃꯤꯄꯨꯝ ꯈꯨꯗꯤꯡꯃꯛꯁꯤ, "ꯌꯥ ꯔꯕꯤ ꯅꯐꯁꯤ ꯅꯐꯁꯤꯑꯅ", ꯅꯐꯁꯤ ꯍꯥꯏꯗꯤ ꯑꯩꯒꯤ ꯊꯋꯥꯏ, ꯑꯩꯒꯤ ꯊꯋꯥꯏ, ꯑꯩꯒꯤ ꯍꯛꯆꯥꯡ, ꯑꯩ, ꯑꯩꯑꯅꯅꯦꯕ ꯃꯤꯁꯤ ꯆꯦꯟꯅꯔꯛꯀꯗꯧꯔꯤꯁꯦ꯫ ꯃꯇꯝꯗꯨꯗ ꯑꯜꯂꯥꯍ ꯇꯥꯂꯥꯒꯤ ꯈ꯭ꯋꯥꯏꯒꯤ ꯁꯥꯎꯕ ꯃꯇꯝ ꯑꯣꯏꯒꯅꯦꯕ꯫ ꯑꯗꯨꯒꯤꯗꯨꯗꯅꯤ ꯅꯕꯤ ꯈꯨꯗꯤꯡꯃꯛꯇ ꯆꯠꯂ ꯆꯠꯂꯒ ꯑꯜꯂꯥꯍꯗ ꯑꯝꯇ ꯍꯥꯏꯕꯤꯌꯨ, ꯅꯈꯣꯏꯗꯤ ꯑꯜꯂꯥꯍꯒꯤ ꯔꯁꯨꯜꯅꯤ, ꯑꯜꯂꯥꯍꯅ ꯅꯈꯣꯏꯕꯨ ꯗꯨꯅꯤꯌꯥꯗ ꯅꯕꯤ ꯑꯣꯏꯅ ꯊꯥꯔꯛꯈꯤꯃꯤ, ꯑꯗꯨꯅ ꯑꯜꯂꯥꯍꯗ ꯑꯝꯇ ꯍꯥꯏꯕꯤꯌꯨ, ꯍꯤꯁꯥꯞ ꯂꯧꯕꯤꯔꯣꯅ꯫ ꯍꯤꯁꯥꯞ ꯂꯧꯗ꯭ꯔꯤꯉꯩ ꯃꯃꯥꯡꯒꯤꯅꯤꯀꯣ꯫ ꯑꯜꯂꯥꯍꯗ ꯍꯥꯏꯕꯤꯔꯣ, ꯍꯤꯁꯥꯞ ꯂꯧꯕꯤꯔꯣ, ꯑꯩꯈꯣꯏꯕꯨ ꯍꯤꯁꯥꯞ ꯂꯧꯔꯒ ꯖꯍꯟꯅꯝꯗ ꯊꯥꯊꯒꯦꯁꯨ ꯊꯥꯊꯕꯤꯔꯣ, ꯃꯐꯝꯁꯤꯗꯩꯗꯤ ꯑꯝꯇ ꯑꯩꯈꯣꯏꯕꯨ ꯍꯤꯁꯥꯞ ꯂꯧꯔ ꯀꯔꯤ ꯇꯧꯕꯤꯔꯣ ꯍꯥꯏꯔꯅꯤ꯫ ꯍꯂꯥꯛꯀꯤ ꯃꯐꯝꯗꯨꯗ, ꯃꯇꯝꯗꯨꯗ ꯋꯥꯔꯤꯗꯨꯗꯤ ꯖꯍꯟꯅꯝꯗ ꯊꯥꯊꯕꯒꯤ 1% ꯈꯛꯇꯅꯦꯕ꯫ ꯑꯗꯨꯒꯤꯗꯨꯗꯅꯤ ꯈꯥꯡꯕ ꯉꯝꯃꯛꯇꯗꯅ ꯍꯥꯏꯒꯗꯧꯔꯤꯁꯤ, ꯖꯍꯟꯅꯝꯗ ꯊꯥꯊꯒꯦꯁꯨ ꯊꯥꯊꯕꯤꯔꯣꯅ꯫ ꯀꯔꯤꯒꯨꯝꯕ ꯖꯍꯟꯅꯝꯗ ꯊꯥꯊꯕ ꯇꯥꯔꯗꯤ ꯑꯗꯨꯗꯒꯤ 99% ꯍꯦꯟꯅ ꯋꯥꯒꯗꯧꯔꯤꯃꯦ꯫ ꯑꯗꯨ ꯑꯋꯥꯕꯗꯨ ꯉꯁꯥꯏꯒꯤ ꯍꯧꯖꯤꯛꯀꯤ ꯃꯇꯝꯗꯨꯗ꯫ ꯑꯗꯨ ꯍꯤꯁꯥꯞꯁꯤ ꯂꯧꯗꯗꯅ ꯑꯜꯂꯥꯍꯅ ꯀꯨꯏꯅ ꯊꯝꯒꯅꯤ꯫ ꯅꯕꯤꯁꯤꯡꯁꯤꯗ ꯑꯝꯗ ꯆꯠꯂ ꯍꯥꯏꯔꯨ, ꯍꯖꯔꯠ ꯑꯥꯗꯝ ꯑꯂꯩꯍꯤ ꯁꯂꯥꯝꯗ ꯍꯥꯏꯔꯨꯀꯥꯟꯗ, ꯍꯖꯔꯠ ꯑꯥꯗꯝ ꯑꯂꯩꯍꯤ ꯁꯂꯥꯝꯗ ꯍꯥꯏꯒꯅꯤ ꯃꯌꯥꯝꯁꯤꯅ, "ꯅꯪꯗꯤ ꯑꯩꯈꯣꯏ ꯏꯟꯁꯥꯟ ꯄꯨꯝꯅꯃꯛꯀꯤ ꯈ꯭ꯋꯥꯏꯒꯤ ꯃꯀꯣꯛꯅꯤ, ꯅꯪꯗꯤ ꯑꯩꯈꯣꯏ ꯃꯌꯥꯝꯒꯤ ꯕꯕꯥꯅꯤ, ꯅꯪꯗꯤ ꯑꯜꯂꯥꯍꯒꯤ ꯅꯕꯤꯁꯨꯅꯤ, ꯑꯝꯇ ꯑꯜꯂꯥꯍꯗ ꯍꯥꯏꯕꯤꯌꯨ, ꯍꯤꯁꯥꯞ ꯂꯧꯔꯣꯅ" ꯍꯥꯏꯅ ꯍꯥꯏ ꯃꯇꯝꯗ ꯍꯖꯔꯠ ꯑꯥꯗꯝ ꯑꯂꯩꯍꯤ ꯁꯂꯥꯝꯅ ꯍꯥꯏꯒꯅꯤ, "ꯑꯩ ꯑꯜꯂꯥꯍꯗ ꯀꯔꯝꯕ ꯆꯤꯟꯅꯅꯣ ꯍꯥꯏꯔꯨꯗꯧꯔꯤꯁꯤ? ꯑꯩ ꯏꯁꯥꯃꯛ ꯍꯧꯖꯤꯛ ꯀꯤꯅꯒꯅꯤ ꯂꯩꯔꯤꯁꯤ꯫ ꯑꯩꯅ ꯑꯜꯂꯥꯍꯅ ꯆꯥꯒꯅꯨ ꯍꯥꯏꯕ ꯄꯣꯠ ꯑꯃ ꯑꯩꯅ ꯆꯥꯔꯨꯕꯗꯣ, ꯑꯗꯨꯗꯨꯒꯤ ꯀꯔꯤꯒꯤ ꯆꯥꯔꯨꯔꯤꯃꯣꯅ ꯉꯁꯤ ꯍꯪꯉꯛꯑꯗꯤ ꯑꯩ ꯀꯔꯤ ꯄꯥꯎꯈꯨꯝ ꯄꯤꯒꯗꯧꯔꯤꯃꯣꯅ ꯀꯤꯗꯅꯅꯤ ꯑꯩ ꯂꯩꯔꯤꯁꯤ꯫ ꯑꯗꯨꯅ ꯑꯩ ꯅꯈꯣꯏꯒꯤ ꯀꯔꯤꯝꯇ ꯍꯥꯏꯕ ꯉꯝꯃꯣꯏꯅ" ꯍꯥꯏꯒꯅꯤ꯫ ꯍꯖꯔꯠ ꯅꯨꯍ ꯑꯂꯩꯍꯤ ꯁꯂꯥꯝ ꯃꯅꯥꯛ ꯆꯠꯂꯣ ꯍꯥꯏꯒꯅꯤ꯫ ꯑꯗꯨꯃꯥꯏꯅ ꯇꯧꯗꯅ ꯅꯕꯤꯁꯤꯡꯁꯤꯗ ꯃꯊꯪ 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 ꯂꯥꯛꯄ ꯀꯥꯟꯗ, ꯑꯔꯣꯏꯕꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯍꯥꯏꯕ ꯃꯇꯝꯗ ꯑꯜꯂꯥꯍꯒꯤ ꯔꯁꯨꯜꯁꯤ ꯁꯖꯗꯥꯗ ꯀꯨꯝꯈ꯭ꯔꯅꯦꯕ, ꯁꯖꯗꯥꯗ ꯂꯩꯈ꯭ꯔꯅꯤ꯫ ꯁꯖꯗꯥꯗ ꯂꯩꯕꯁꯤ ꯀꯨꯏꯅ ꯂꯩꯔ ꯃꯇꯨꯡꯗ ꯑꯜꯂꯥꯍꯅ ꯍꯥꯏꯔꯅꯤ, "ꯑꯦ ꯅꯕꯤ, ꯅꯪ ꯀꯔꯤꯒꯤꯅꯣ ꯁꯖꯗꯥꯗ ꯂꯩꯔꯤꯁꯤ? ꯅꯪ ꯑꯄꯥꯝꯕ ꯀꯔꯤꯅꯣ ꯍꯥꯏꯌꯨ, ꯅꯀꯣꯛ ꯊꯥꯡꯒꯠꯂꯨ ꯍꯥꯏꯌꯨ ꯅꯪ ꯑꯄꯥꯝꯕꯗꯣ꯫" ꯑꯗ ꯑꯜꯂꯥꯍꯒꯤ ꯔꯁꯨꯜꯅꯤ, "ꯑꯜꯂꯥꯍ ꯍꯤꯁꯥꯞ ꯂꯧꯕꯤꯔꯣ, ꯃꯤꯑꯣꯏꯕꯁꯤꯡꯁꯤ ꯋꯥꯔꯦ" ꯍꯥꯏꯕ꯫ ꯑꯗꯨꯒꯤ ꯃꯇꯨꯡꯗꯅꯦꯕ ꯍꯤꯁꯥꯞ ꯂꯧꯕ ꯍꯧꯒꯗꯧꯔꯤꯁꯤ꯫ ꯑꯗꯨꯗ ꯉꯁꯥꯏꯒꯤ ꯍꯤꯁꯥꯞ ꯂꯧꯔꯕ ꯃꯇꯨꯡꯁꯤ, ꯍꯤꯁꯥꯞ ꯂꯧꯕ ꯍꯧꯔꯛꯄꯁꯤꯗ, ꯍꯤꯁꯥꯞ ꯂꯧꯕꯒꯤꯗꯤ ꯃꯃꯥꯡꯗ ꯑꯩꯈꯣꯏꯅ ꯇꯥꯈ꯭ꯔꯦꯗꯅ, ꯃꯤꯑꯣꯏꯕꯒꯤ ꯖꯥꯇꯤ ꯂꯩꯔꯤꯕꯁꯤꯡꯁꯤꯗ ꯑꯍꯥꯟꯕ ꯍꯤꯁꯥꯞ ꯂꯧꯒꯗꯧꯔꯤꯁꯤ ꯃꯨꯁꯜꯃꯥꯟ ꯑꯣꯏꯕꯒ ꯑꯣꯏꯗꯕꯒ ꯈꯥꯏꯗꯣꯛꯅꯈ꯭ꯔꯅꯤ꯫ ꯃꯨꯁꯜꯃꯥꯟ ꯑꯣꯏꯗꯕꯁꯤꯡꯗꯨꯗꯤ ꯅꯥꯀꯟꯗ ꯂꯩꯈ꯭ꯔꯅꯤ, ꯃꯈꯣꯏꯗ ꯀꯔꯤꯝꯇ ꯑꯐꯕ ꯇꯧꯔꯛꯄ, ꯐꯠꯇꯕ ꯇꯧꯔꯛꯄ ꯀꯔꯤꯝꯐꯥꯎ ꯍꯪꯊꯤꯕ ꯂꯩꯔꯔꯣꯏ꯫ ꯗꯥꯏꯔꯦꯛ ꯖꯍꯟꯅꯝꯗ ꯍꯣꯏꯊꯈ꯭ꯔꯗꯕꯅꯤ, ꯃꯈꯣꯏꯗꯤ ꯈꯥꯏꯗꯣꯛꯑ ꯊꯝꯈ꯭ꯔꯅꯤ꯫ ꯑꯗꯨꯒꯤ ꯃꯇꯨꯡꯗ ꯃꯨꯁꯜꯃꯥꯟ ꯑꯣꯏꯅ ꯍꯖꯔꯠ ꯑꯥꯗꯝ ꯑꯂꯩ, ꯃꯨꯁꯜꯃꯥꯟ ꯍꯥꯏꯁꯦ ꯑꯩꯈꯣꯏ ꯍꯧꯖꯤꯛ ꯂꯩꯔꯤꯕ ꯁꯤ ꯈꯛꯇ ꯅꯠꯇꯦꯀꯣ꯫ ꯍꯖꯔꯠ ꯑꯥꯗꯝ ꯑꯂꯩꯍꯤ ꯁꯂꯥꯝꯗꯒꯤ ꯂꯧꯈ꯭ꯔꯒ ꯀꯌꯥꯃꯠ ꯐꯥꯎꯗ ꯂꯥꯛꯀꯗꯧꯔꯤꯕ ꯃꯤꯄꯨꯝ ꯈꯨꯗꯤꯡꯃꯛꯇꯨ, ꯃꯈꯣꯏꯁꯤꯡꯗꯨꯒꯤ ꯅꯕꯤꯗꯨꯒꯤ ꯃꯇꯝ ꯃꯇꯝꯗꯨꯒꯤ ꯂꯥꯛꯏꯕ ꯔꯁꯨꯜ ꯅꯕꯤꯁꯤꯡꯗꯨꯒꯤ ꯍꯥꯏꯕ ꯏꯜꯂꯛꯄꯁꯤꯡꯗꯨ, ꯑꯗꯨꯁꯤꯡꯗꯨꯅꯦꯕ ꯈꯥꯏꯗꯣꯛꯍꯧꯒꯗꯧꯔꯤꯁꯦ꯫ ꯑꯗꯨꯒꯤ ꯃꯅꯨꯡꯗꯒꯤ ꯑꯃꯨꯛꯀ ꯑꯅꯤꯁꯨꯕꯗ ꯀꯔꯤꯅꯣ? ꯑꯅꯤꯁꯨꯕꯗ ꯇꯧꯒꯗꯧꯔꯤꯁꯤ, ꯑꯜꯂꯥꯍꯅ ꯍꯥꯏꯔꯤ, "ꯅꯈꯣꯏ ꯃꯁꯦꯟꯒꯤ ꯃꯔꯛꯇ ꯂꯩꯅꯔꯛꯈꯤꯕ ꯄꯦꯟꯗꯕ ꯅꯨꯡꯉꯥꯏꯇꯕꯁꯤꯡꯗꯣ, ꯑꯗꯨꯁꯤꯡꯗꯨ ꯂꯧꯅꯔꯣꯅ" ꯑꯃꯨꯛ ꯊꯥꯗꯣꯔꯛꯑꯅꯤ꯫ ꯑꯗꯨꯒꯤ ꯃꯇꯝꯗꯨꯗꯅꯤ ꯀꯅꯥ ꯀꯅꯥꯒꯨꯝꯕꯅ ꯅꯦꯀꯤꯁꯤ ꯃꯌꯥꯝ ꯑꯃ ꯄꯨꯔꯒ ꯂꯥꯛꯀꯅꯦꯕ꯫ ꯑꯗꯣ ꯃꯥꯏ ꯃꯥꯒꯤ ꯃꯤꯒꯤ ꯅꯨꯡꯉꯥꯏꯇꯕꯁꯤꯡꯗꯨꯒꯤ ꯑꯃꯃꯝꯇ ꯅꯦꯀꯤꯁꯤ ꯂꯧꯈꯤꯕꯗ ꯑꯝꯇ ꯂꯩꯍꯧꯔꯣꯏ꯫ ꯂꯧꯊꯣꯛꯈꯤꯅꯤꯡꯉꯥꯏꯁꯤ, ꯂꯧꯊꯣꯛꯅꯤꯡꯉꯥꯏ ꯅꯦꯀꯤꯗꯤ ꯂꯩꯖꯤꯜꯂꯛꯇ꯭ꯔꯕ, ꯃꯉꯣꯟꯗꯒꯤ ꯂꯧꯅꯤꯡꯉꯥꯏꯗꯤ ꯋꯥꯠꯂꯤꯕ꯫ ꯑꯗꯨꯗ ꯍꯥꯏꯒꯅꯦꯌꯦ, ꯅꯦꯀꯤ ꯂꯧꯕ ꯂꯥꯛꯏꯗꯨꯅ, "ꯑꯩꯒꯤꯗꯤ ꯃꯉꯣꯟꯗ ꯇꯣꯜꯂꯤ, ꯑꯗꯨ ꯃꯉꯣꯟꯗ ꯅꯦꯀꯤꯗꯤ ꯂꯩꯇ꯭ꯔꯦ, ꯀꯝ ꯇꯧꯅꯦ?" ꯑꯜꯂꯥꯍꯅ ꯍꯥꯏꯅꯦ, "ꯅꯪꯒꯤ ꯒꯨꯅꯥꯗꯨ ꯃꯉꯣꯟꯗ ꯍꯥꯞꯆꯜꯂꯝꯃꯣ"꯫ ꯑꯩꯈꯣꯏ ꯃꯁꯦꯟꯒꯤ ꯃꯔꯛꯇ ꯂꯩꯅꯈꯤꯗꯕ ꯅꯨꯡꯉꯥꯏꯅꯗꯕ, ꯃꯤꯑꯣꯏꯕꯗ ꯍꯛ ꯑꯅꯤꯅꯦꯕ ꯂꯩꯔꯤꯁꯦ, ꯑꯃꯅ ꯍꯨꯀꯨꯀꯨꯜꯂꯥ ꯍꯥꯏꯕ ꯑꯃ, ꯑꯃꯅ ꯍꯨꯀꯨꯀꯨꯜ ꯏꯕꯥꯗ ꯍꯥꯏꯕ ꯑꯃ꯫ ꯍꯨꯀꯨꯀꯨꯜꯂꯥ ꯍꯥꯏꯕꯗꯤ ꯑꯜꯂꯥꯍꯒꯤ ꯍꯛ ꯖꯣ ꯕꯟꯗꯥꯗ ꯂꯩꯕ, ꯑꯩꯈꯣꯏꯗ ꯑꯜꯂꯥꯍꯅ ꯄꯤꯔꯛꯏꯕ ꯍꯨꯀꯝꯁꯤꯡꯗꯨ ꯄꯥꯡꯊꯣꯛꯄꯗꯨ꯫ ꯑꯗꯨ ꯍꯨꯀꯨꯀꯨꯜ ꯏꯕꯥꯗ ꯍꯥꯏꯕꯅ ꯕꯟꯗꯥꯒꯤ ꯍꯛ꯫ ꯕꯟꯗꯥꯒꯤ ꯍꯛ ꯍꯥꯏꯕꯗꯤ ꯂꯩꯔꯤꯕ ꯃꯈꯂꯨꯛ, ꯑꯩꯈꯣꯏꯒꯤ ꯃꯔꯛꯇ ꯂꯩꯔꯤꯕ, ꯁꯃꯥꯖꯇ ꯂꯩꯔꯤꯕ ꯃꯤꯑꯣꯏꯕꯁꯤꯡꯁꯤꯅ ꯑꯩꯉꯣꯟꯗ, ꯑꯩꯅ ꯅꯨꯡꯉꯥꯏꯇꯕ ꯍꯥꯏꯔꯁꯦ, ꯑꯩꯈꯣꯏꯅ ꯀꯅꯥꯒꯨꯝꯕꯒꯤ ꯄꯩꯁꯥ ꯄꯨꯔꯨꯔꯦ, ꯃꯥꯅ ꯁꯤꯡꯉꯛꯇ꯭ꯔꯦ, ꯑꯗꯨ ꯈꯛꯇ ꯅꯠꯇꯦꯕ꯫ ꯑꯗꯨꯁꯨꯅꯤ ꯃꯔꯨ ꯑꯣꯏꯅ꯫ ꯑꯗꯨꯇ ꯅꯠꯇꯅ ꯀꯅꯥꯒꯨꯝꯕ ꯃꯤ ꯑꯃ ꯅꯥꯍꯛ ꯑꯩꯅ ꯄꯔꯤꯁꯥꯟ ꯇꯧꯈ꯭ꯔꯦꯕ꯫ ꯅꯥꯍꯛ ꯍꯥꯏꯕꯗꯤ ꯀꯅꯥꯒꯨꯝꯕ ꯃꯤ ꯑꯃ ꯂꯥꯟꯖꯗꯦ, ꯃꯥꯁꯤ ꯆꯨꯝꯃꯤꯕ ꯃꯤꯗꯨꯗ ꯑꯩꯅ ꯃꯔꯥꯟ ꯁꯤꯟꯖꯜꯂꯦ, ꯑꯗꯨꯒ ꯃꯉꯣꯟꯗ ꯑꯋꯥꯕ ꯄꯤꯈ꯭ꯔꯦꯕ, ꯃꯥꯏ ꯊꯃꯣꯏꯗ ꯅꯨꯡꯉꯥꯏꯇꯕ ꯂꯩꯈ꯭ꯔꯦꯕ꯫ ꯑꯗꯨꯒꯤꯁꯨ ꯍꯌꯦꯡ ꯑꯜꯂꯥꯍꯒꯤ ꯃꯅꯥꯛꯇ ꯍꯤꯁꯥꯞ ꯂꯧꯔꯛꯀꯅꯦꯕ꯫ ꯍꯤꯁꯥꯕꯁꯤ ꯀꯅꯥꯅꯣ? ꯑꯜꯂꯥꯍ ꯅꯠꯇꯦ, ꯃꯤꯗꯨꯗ ꯍꯥꯏꯒꯅꯤ꯫ ꯅꯪꯉꯣꯟꯗ ꯅꯪꯒꯤ ꯅꯔꯥꯜ ꯑꯃ ꯐꯥꯎꯕ ꯂꯩꯇꯅ ꯅꯪꯉꯣꯟꯗ ꯃꯥꯅ ꯃꯔꯥꯜ ꯁꯤꯟꯖꯜꯂꯒ ꯅꯪꯕꯨ ꯑꯋꯥꯕꯗ ꯇꯥꯍꯟꯈꯤꯕꯗꯣ, ꯑꯗꯨꯒꯤ ꯕꯗꯂꯥ ꯃꯉꯣꯟꯗꯒꯤ ꯂꯧꯔꯣꯅ ꯂꯧꯍꯟꯒꯅꯦꯕ꯫ ꯑꯗꯨ ꯂꯧꯕ ꯃꯇꯝꯗꯨꯗ ꯕꯗꯂꯥꯗꯨ ꯅꯪ ꯃꯉꯣꯟꯗ ꯅꯨꯡꯉꯥꯏꯇꯕ ꯄꯤꯔꯒ ꯅꯠꯇꯦꯀꯣ꯫ ꯕꯗꯂꯥ ꯂꯧꯔꯀꯥꯟꯗꯗꯤ ꯃꯥꯅ ꯗꯨꯅꯤꯌꯥꯗ ꯁꯣꯜꯂꯛꯏꯕ ꯅꯃꯥꯖ, ꯇꯧꯔꯛꯏꯕ ꯇꯁꯕꯤ ꯈꯨꯗꯤꯡꯃꯛꯇꯣ, ꯑꯗꯨꯁꯤꯡꯗꯣ, ꯑꯗꯨꯗꯒꯤ ꯅꯦꯀꯤꯁꯤꯡꯗꯨꯅꯦꯕ ꯂꯧꯈꯤꯗꯧꯔꯤꯁꯦ꯫ ꯑꯩꯅ ꯀꯅꯥꯒꯨꯝꯕ ꯃꯤ ꯑꯃ ꯃꯥ ꯎꯗꯕꯤꯗ ꯃꯥꯒꯤ ꯃꯇꯨꯡꯗ ꯑꯐꯠꯇꯕ ꯃꯌꯥꯝ ꯑꯃ ꯍꯥꯏꯔꯒ ꯁꯥꯖꯤꯁ ꯇꯧꯔꯒ ꯃꯥꯕꯨ ꯃꯤꯅ ꯅꯨꯡꯁꯤꯍꯟꯈꯤꯗ꯭ꯔꯦꯅꯦ꯫ ꯑꯗꯨ ꯃꯤꯗꯨꯅꯗꯤ ꯈꯪꯕ ꯅꯠꯇꯦ, ꯑꯜꯂꯥꯍꯗꯤ ꯈꯪꯉꯤ, ꯃꯇꯝ ꯀꯌꯥꯃꯠꯀꯤ ꯅꯨꯃꯤꯠꯇ ꯂꯧꯔꯣ ꯂꯧꯍꯜꯂꯛꯀꯗꯧꯔꯤꯕꯅꯤ꯫ ꯑꯗꯨꯅ ꯑꯩꯈꯣꯏ ꯃꯁꯦꯟꯒꯤ ꯃꯔꯛꯇ ꯂꯩꯔꯤꯕꯁꯤꯡꯁꯤ ꯂꯧꯅꯈ꯭ꯔꯅꯤ꯫ ꯂꯧꯅꯔꯕꯗꯣ ꯑꯗꯨꯒꯤ ꯃꯇꯨꯡꯗ ꯑꯔꯣꯏꯕꯗ ꯑꯜꯂꯥꯍꯅ ꯃꯍꯥꯛꯀꯤ ꯍꯤꯁꯥꯞ ꯂꯧꯔꯛꯀꯅꯦꯕ꯫ ꯑꯜꯂꯥꯍꯅ ꯃꯍꯥꯛꯀꯤ ꯍꯤꯁꯥꯞ ꯂꯧꯔꯛꯄ ꯃꯇꯝꯗꯗꯤ ꯌꯥꯝꯅ ꯂꯥꯏꯅ ꯂꯧꯅꯤꯡꯉꯥꯏꯒꯤ ꯑꯜꯂꯥꯍꯅ ꯍꯣꯠꯅꯒꯅꯦꯕ꯫ ꯇꯧꯕꯇꯕꯨ ꯑꯜꯂꯥꯍꯅ ꯀꯅꯥꯒꯨꯝꯕ ꯃꯤ ꯑꯃꯐꯥꯎꯗ ꯁꯤꯒꯤ ꯍꯤꯁꯥꯞ ꯂꯧꯕ, ꯀꯌꯥꯃꯠꯀꯤ ꯅꯨꯃꯤꯠ, ꯁꯤ ꯄꯨꯝꯅꯃꯛꯁꯤ ꯑꯃꯐꯥꯎꯕ ꯑꯣꯏꯍꯟꯗꯕꯤꯗ, ꯑꯜꯂꯥꯍꯗꯤ ꯂꯣꯏꯅꯃꯛ ꯈꯪꯉꯤꯃꯦꯕ꯫ ꯁꯤꯅ ꯖꯍꯟꯅꯝꯗ ꯇꯥꯔꯅꯤ, ꯁꯤꯅ ꯖꯟꯅꯠꯇ ꯆꯠꯂꯅꯤ, ꯁꯤꯅ ꯁꯤ ꯑꯣꯏꯔꯅꯤ, ꯁꯤꯅ ꯁꯤ ꯑꯣꯏꯔꯅꯤ, ꯂꯣꯏꯅꯃꯛ ꯈꯪꯉꯤꯃꯦꯕ꯫ ꯑꯗꯨꯗꯤ ꯉꯥꯏꯍꯥꯛꯇꯪꯗꯨꯗ ꯑꯜꯂꯥꯍꯅ ꯁꯤ ꯑꯃꯐꯥꯎꯕ ꯍꯤꯁꯥꯞ ꯀꯩꯀꯩ ꯂꯧꯗꯕꯗ ꯖꯍꯟꯅꯝ ꯆꯠꯀꯗꯕ ꯃꯤꯁꯤꯡꯗꯨ ꯐꯔꯤꯁꯇꯥꯗ ꯍꯥꯏꯔꯦ, "ꯆꯠꯂꯣ, ꯈꯥꯏꯗꯣꯛꯑꯣ, ꯍꯣꯏꯊꯈ꯭ꯔꯣꯅ" ꯍꯣꯏꯊꯟꯈ꯭ꯔꯦ꯫ ꯖꯟꯅꯠ ꯆꯠꯀꯗꯕ ꯃꯤꯅ ꯆꯪꯍꯟꯈ꯭ꯔꯣ꯫ ꯀꯔꯤꯝ ꯐꯥꯎꯕ ꯍꯤꯁꯥꯞ ꯂꯩꯍꯟꯗꯕ ꯌꯥꯏꯕ꯫ ꯑꯗꯣ ꯑꯜꯂꯥꯍꯅ ꯍꯤꯁꯥꯞ ꯂꯧꯒꯗꯧꯔꯤꯁꯤ ꯀꯔꯤꯒꯤꯅꯣ? ꯑꯐꯕ ꯇꯧꯔꯛꯄ ꯃꯤꯁꯤꯡꯗꯣ, ꯑꯗꯨꯁꯨ ꯑꯐꯕ ꯇꯧꯕ ꯃꯤꯁꯤ ꯃꯤꯌꯥꯝ ꯃꯔꯛꯇ, ꯃꯌꯥꯝꯅ ꯇꯧꯅꯗꯕ ꯁꯃꯥꯖ ꯃꯔꯛꯁꯤꯗ ꯃꯥꯅ ꯃꯌꯥꯝ ꯅꯃꯥꯖ ꯁꯣꯟꯗꯕꯤꯗ ꯅꯨꯡꯉꯥꯏꯅ ꯂꯥꯡꯉ ꯂꯩ꯫ ꯅꯃꯥꯖ ꯃꯇꯝ ꯑꯣꯏꯔꯛꯄ ꯀꯥꯟꯗ ꯆꯪꯉꯛꯑꯒ ꯑꯜꯂꯥꯍꯒꯤꯗꯃꯛꯇ ꯑꯜꯂꯥꯍꯒꯤ ꯃꯃꯥꯡꯗ ꯂꯦꯞꯄꯔꯤꯕ ꯃꯤ, ꯑꯍꯤꯡꯒꯤ ꯃꯇꯝꯗ ꯃꯤ ꯂꯣꯏꯅ ꯇꯨꯝꯅꯔꯤ, ꯃꯥꯅ ꯍꯧꯒꯠꯂꯒ ꯑꯜꯂꯥꯍꯒꯤꯗꯃꯛꯇ ꯑꯜꯂꯥꯍꯒꯤ ꯏꯕꯥꯗꯠ ꯇꯧꯔꯤꯕ, ꯐꯖꯔ ꯃꯇꯝꯗ ꯂꯣꯏ ꯇꯨꯝꯅꯔꯤ, ꯑꯏꯪꯕ ꯃꯇꯝꯗ, ꯑꯁꯥꯕ ꯃꯇꯝꯗ ꯇꯨꯝꯕ ꯄꯦꯜꯍꯧꯕ ꯅꯥꯏꯗꯕ, ꯄꯦꯜꯍꯧꯗꯕ ꯅꯥꯏꯗꯅ ꯃꯇꯝ ꯑꯣꯏꯔꯛꯄꯗ ꯍꯧꯒꯠꯂꯒ ꯑꯋꯥꯕ ꯀꯌꯥ ꯈꯥꯡꯉꯒ ꯑꯜꯂꯥꯍꯒꯤ ꯏꯕꯥꯗꯠ ꯇꯧꯔꯛꯈꯤꯕꯁꯤꯡꯗꯣ, ꯑꯗꯨꯗꯣ ꯑꯜꯂꯥꯍꯅ ꯃꯌꯥꯝ ꯃꯃꯥꯡꯗ ꯎꯠꯇꯕꯤꯗ ꯍꯦꯛꯇ "ꯆꯠꯂꯣ, ꯖꯟꯅꯠꯇ" ꯍꯣꯏꯖꯟꯈꯤꯕ ꯇꯥꯔꯗꯤ "ꯑꯩ ꯖꯟꯅꯠꯇ ꯆꯪꯉꯛꯏꯁꯤ ꯀꯔꯤꯒꯤꯅꯣ"ꯅ ꯃꯉꯣꯟꯗ ꯈꯪꯉꯣꯏꯕ꯫ ꯑꯗꯨꯗꯤ ꯑꯜꯂꯥꯍꯅ ꯃꯌꯥꯝ ꯃꯃꯥꯡꯗ "ꯅꯪꯅ ꯁꯤ ꯇꯧꯔꯛꯈꯤꯕꯗꯨ, ꯅꯪꯅ ꯁꯤ ꯇꯧꯔꯛꯈꯤꯕꯗꯨ, ꯅꯪꯅ ꯁꯤ ꯇꯧꯔꯛꯈꯤꯕꯗꯨ, ꯑꯗꯨꯗꯒꯤ ꯑꯩꯅ ꯅꯪꯕꯨ ꯅꯨꯡꯁꯤꯕꯤꯔꯦ, ꯑꯗꯨꯅ ꯑꯩ ꯅꯪ ꯖꯟꯅꯠꯇ ꯆꯪꯍꯜꯂꯤꯃꯦ"꯫ ꯍꯔꯥꯎꯕ ꯑꯃ ꯄꯣꯛꯀꯅꯤꯗꯅ, ꯑꯩꯅ ꯁꯤ ꯇꯧꯔꯛꯈꯤꯕꯗꯨ꯫ ꯑꯗꯨ ꯃꯌꯥꯝ ꯃꯃꯥꯡꯗ ꯉꯁꯥꯏꯒꯤ ꯑꯩꯅ ꯅꯃꯥꯖ ꯁꯣꯟꯕ ꯃꯇꯝꯗ ꯅꯃꯥꯖ ꯁꯣꯟꯗꯕꯤꯗ ꯇꯨꯝꯃꯒ ꯂꯩꯍꯧꯔꯤꯕ ꯃꯤꯁꯤꯡꯗꯨ, ꯑꯗꯨꯒꯤ ꯃꯃꯥꯡꯗ ꯑꯜꯂꯥꯍꯅ ꯑꯩꯉꯣꯟꯗ "ꯅꯪꯅ ꯐꯖꯔꯒꯤ ꯍꯧꯒꯠꯂꯛꯈꯤꯕꯗꯣ ꯑꯗꯨꯒꯤ ꯑꯩ ꯄꯤꯔꯤꯃꯦꯅ" ꯍꯥꯏꯔꯗꯤ, ꯑꯩꯁꯤ ꯃꯌꯥꯝꯗꯨꯒꯤ ꯃꯃꯥꯡꯗ ꯃꯥꯏ ꯄꯥꯛꯄ ꯑꯃ ꯑꯣꯏꯔꯣꯏꯗ꯭ꯔꯅꯦ? ꯏꯟꯁꯥꯟ ꯃꯤꯑꯣꯏꯕꯒꯤ ꯑꯣꯏꯅ ꯑꯩꯉꯣꯟꯗ ꯍꯔꯥꯎꯕ ꯑꯃ ꯄꯣꯛꯀꯅꯦꯕ꯫ ꯑꯗꯨꯒꯤꯅꯦꯕ ꯑꯜꯂꯥꯍꯅ ꯕꯗꯂꯥ ꯄꯤꯒꯗꯧꯔꯤꯁꯤ, ꯃꯌꯥꯝ ꯃꯃꯥꯡꯗ ꯍꯤꯁꯥꯕ ꯂꯧꯒꯗꯧꯔꯤꯁꯤ ꯑꯗꯨꯒꯤꯅꯦꯕ꯫ ꯑꯐꯠꯇꯕ ꯇꯧꯕ ꯃꯤꯁꯤꯡꯗꯨꯁꯨ ꯅꯈꯣꯏ ꯐꯠꯇ꯭ꯔꯤꯁꯤ, ꯁꯤ ꯅꯈꯣꯏꯅ ꯃꯈꯣꯏ ꯏꯕꯥꯗꯠ ꯇꯧꯔꯤꯁꯤꯡꯁꯤ ꯁꯤꯗꯒꯤ ꯂꯩꯊꯣꯛꯑꯒ ꯅꯁꯥꯒꯤ ꯑꯄꯥꯝꯕꯗ ꯂꯦꯜꯂꯛꯈꯤꯕꯗꯣ, ꯑꯗꯨꯗꯨꯒꯤꯅꯤ ꯅꯈꯣꯏꯗ ꯍꯤꯁꯥꯕ ꯀꯔꯤ ꯉꯁꯤ ꯑꯋꯥꯕ ꯄꯤꯒꯗꯧꯔꯤꯁꯤ, ꯖꯍꯟꯅꯝꯗ ꯂꯪꯊꯒꯗꯧꯔꯤꯁꯤ, ꯅꯈꯣꯏꯗ ꯁꯤꯒꯤ ꯑꯋꯥꯕ ꯄꯤꯔꯤꯁꯤ ꯅꯈꯣꯏꯅ ꯑꯗꯨ ꯇꯧꯔꯛꯈꯤꯕꯒꯤꯅꯤ ꯍꯥꯏꯔꯒ ꯃꯈꯣꯏꯒꯤ ꯃꯔꯥꯟꯗꯨ ꯇꯥꯛꯑꯒ ꯊꯥꯊꯗꯧꯔꯤꯃꯦꯕ꯫ ꯃꯔꯥꯟꯗꯨ ꯇꯥꯛꯇꯕ ꯇꯥꯔꯒꯗꯤ ꯈꯜꯂꯝꯕ ꯌꯥꯏꯑꯕ, "ꯑꯁ, ꯑꯩꯗꯤ ꯃꯌꯥꯝ ꯑꯃ ꯑꯐꯕ ꯇꯧꯈ꯭ꯔꯤꯃꯦꯅ, ꯑꯩꯗꯤ ꯏꯔꯥꯜ ꯂꯩꯇꯕꯤꯗ ꯖꯍꯟꯅꯝꯗ ꯑꯜꯂꯥꯍꯅ ꯊꯥꯊꯔꯛꯑꯦꯅ" ꯈꯜꯂꯛꯄꯁꯨ ꯌꯥꯏꯑꯕ ꯃꯤꯑꯣꯏꯕꯅꯦꯕ꯫ ꯑꯗꯨ ꯈꯜꯂꯛꯇꯅꯤꯡꯉꯥꯏꯒꯤ ꯑꯐꯕꯁꯨ ꯖꯟꯅꯠꯇ ꯆꯪꯍꯟꯕ ꯃꯇꯝꯗ ꯃꯥꯒꯤ ꯃꯔꯝꯗꯨ ꯑꯜꯂꯥꯍꯅ ꯍꯥꯏꯔꯒ ꯃꯉꯣꯟꯗ ꯍꯦꯟꯅ ꯍꯔꯥꯎꯍꯜꯂꯒ ꯖꯟꯅꯠꯇ ꯆꯪꯍꯟꯕ, ꯖꯍꯟꯅꯝꯗ ꯊꯥꯊꯒꯗꯧꯔꯤ ꯃꯤꯁꯤꯡꯁꯨ ꯑꯜꯂꯥꯍꯅ ꯑꯩꯕꯨ ꯏꯔꯥꯜ ꯂꯩꯇꯕꯗ ꯊꯥꯊꯔꯛꯏꯃꯤ ꯍꯥꯏꯗꯅꯤꯡꯉꯥꯏꯒꯤ ꯃꯁꯥꯅ ꯃꯁꯥꯅ ꯌꯥꯍꯜꯂꯒꯅꯦꯕ ꯂꯪꯊꯗꯧꯔꯤꯁꯦ꯫ ꯑꯗꯨ ꯉꯁꯥꯏꯒꯤ ꯍꯥꯏꯔꯤꯕ ꯄꯣꯠꯁꯤꯡꯁꯤ, ꯃꯃꯥꯡꯗ ꯍꯧꯖꯤꯛ ꯍꯥꯏꯈ꯭ꯔꯤꯁꯤꯡꯁꯤ ꯖꯟꯅꯠꯇ ꯆꯪꯗ꯭ꯔꯤꯉꯩꯒꯤ, ꯖꯍꯟꯅꯝꯗ ꯇꯥꯗ꯭ꯔꯤꯉꯩꯒꯤ ꯃꯃꯥꯡꯒꯤ ꯑꯋꯥꯕꯁꯤꯡꯅꯦꯕ꯫ ꯑꯗꯣ ꯑꯔꯣꯏꯕ ꯑꯜꯂꯥꯍꯒꯤ ꯍꯤꯁꯥꯕ ꯂꯧꯔꯛꯄ ꯃꯇꯝꯁꯤ, ꯁꯤꯒꯤꯁꯤꯗꯗꯤ ꯑꯜꯂꯥꯍꯒꯤ ꯒꯐꯨꯔꯨꯔ ꯔꯍꯤꯝ, ꯑꯜꯂꯥꯍꯒꯤ ꯀꯣꯛꯄꯤ ꯍꯩꯕꯒꯤ ꯀꯔꯤꯁꯤꯁꯦ ꯆꯥꯎꯅ ꯍꯥꯡꯗꯣꯔꯛꯀꯅꯦꯕ꯫ ꯀꯅꯥ ꯀꯅꯥꯒꯨꯝꯕ ꯃꯤꯑꯣꯏꯕꯗ ꯑꯜꯂꯥꯍꯅ ꯅꯪꯅ ꯑꯗꯨꯒꯤ ꯑꯃꯜꯗꯨ ꯇꯧꯈꯤꯕꯗꯣ, ꯑꯗꯨꯒꯤ ꯖꯔꯤꯌꯥꯗꯒꯤ ꯅꯪꯒꯤ ꯒꯨꯅꯥꯍ ꯃꯈꯣꯏ ꯑꯩꯅ ꯂꯣꯏ ꯀꯣꯛꯊꯣꯛꯑꯦ, ꯖꯟꯅꯠꯇ ꯆꯪꯉꯣꯅ꯫ ꯑꯃꯜ ꯃꯆꯥ ꯃꯆꯥ ꯌꯦꯡꯉꯒ ꯃꯤꯑꯣꯏ ꯀꯌꯥꯁꯨ ꯖꯟꯅꯠꯇ ꯊꯥꯖꯤꯜꯂꯛꯀꯅꯦꯕ꯫ ꯑꯗꯨꯗꯒꯤ ꯃꯥꯒꯤ ꯃꯥꯒꯤ ꯒꯨꯅꯥꯍ ꯃꯌꯥꯝ ꯑꯃ ꯂꯩꯔꯝꯕ ꯑꯣꯏꯔꯁꯨ, ꯑꯜꯂꯥꯍꯅ ꯅꯪ ꯑꯗꯨꯒꯤ ꯖꯔꯤꯌꯥꯗꯤ ꯑꯩꯅ ꯀꯣꯛꯄꯤꯔꯝꯃꯤ, ꯑꯗꯨꯒꯤ ꯖꯔꯤꯌꯥꯗꯤ ꯀꯣꯛꯄꯤꯔꯝꯃꯤ꯫ ꯃꯤꯑꯣꯏꯕꯁꯤ ꯑꯜꯂꯥꯍꯅ ꯀꯣꯛꯄꯤꯕꯁꯤ, ꯀꯣꯛꯄꯤꯕꯁꯤ, ꯃꯔꯥꯟꯁꯤ ꯂꯣꯏꯅ ꯄꯪꯀꯣꯛꯇ ꯀꯣꯛꯊꯣꯛꯄꯤꯔꯛꯄꯁꯤꯗꯅꯦ, ꯀꯔꯤꯁꯤꯡꯁꯤ ꯉꯁꯥꯏꯒꯤ ꯑꯜꯂꯥꯍꯒꯤ ꯍꯥꯏꯕ ꯏꯜꯂꯛꯇꯕ ꯕꯟꯗꯥꯁꯤꯡꯗꯣ, ꯅꯥꯀꯟꯗ ꯂꯩꯔꯤꯁꯤꯡꯗꯣ, ꯑꯗꯨꯁꯤꯡꯗꯨꯁꯨ ꯈꯜꯂꯛꯀꯅꯦꯌꯦ, "ꯏꯁ, ꯑꯩꯁꯨ ꯀꯣꯛꯊꯣꯛꯄꯤꯔꯛꯄ ꯌꯥꯏꯍꯦ ꯁ꯭ꯋꯥꯏ ꯃꯇꯥꯡꯁꯤꯗꯗꯤꯅ" ꯈꯜꯂꯛꯀꯅꯦꯌꯦ꯫ ꯑꯗꯨꯛꯀꯤ ꯃꯇꯤꯛ ꯑꯜꯂꯥꯍꯅ ꯀꯣꯛꯄꯤꯔꯛꯀꯅꯦꯕ꯫ ꯑꯗꯨꯒ ꯖꯍꯟꯅꯝꯗ ꯇꯥꯕ ꯌꯥꯕ ꯃꯤꯑꯣꯏ ꯀꯌꯥꯁꯨ ꯖꯟꯅꯠꯂꯣꯝꯗ ꯄꯨꯁꯤꯟꯕꯤꯈꯤꯒꯅꯦꯕ꯫ ꯍꯗꯤꯁꯇ ꯃꯌꯥꯝ ꯑꯃ ꯂꯥꯛꯏꯗꯅ, ꯀꯅꯥꯒꯨꯝꯕ ꯍꯥꯐꯤꯖꯦ ꯀꯨꯔꯥꯟ ꯑꯃꯒꯤ ꯖꯔꯤꯌꯥꯗꯒꯤ ꯖꯍꯟꯅꯝꯗ ꯇꯥꯔꯗꯕ ꯃꯤꯑꯣꯏ ꯀꯌꯥ, ꯃꯤꯑꯣꯏ ꯑꯗꯨꯛ ꯖꯟꯅꯠꯇ ꯄꯨꯈꯠꯍꯟꯒꯅꯤ ꯃꯥꯒꯤ ꯁꯤꯐꯥꯔꯤꯁꯇꯒꯤꯅ ꯍꯥꯏꯔꯤꯗꯅ꯫ ꯑꯗꯣ ꯉꯁꯥꯏꯒꯤ ꯍꯥꯐꯤꯖꯦ ꯀꯨꯔꯥꯟꯗꯨ ꯊꯣꯛꯂꯛꯑꯅꯤ, ꯑꯗꯨꯗꯨꯒ ꯃꯉꯣꯟꯗ ꯍꯥꯏꯔꯅꯤ, "ꯅꯪ ꯍꯥꯏꯔꯤꯕ ꯀꯅꯥ ꯀꯅꯥꯅꯣ ꯅꯪꯅ ꯄꯥꯝꯕ ꯃꯤꯁꯤꯡ, ꯃꯈꯣꯏꯁꯤꯡꯁꯤ ꯖꯍꯟꯅꯝꯗ ꯂꯪꯊꯔꯗꯕꯅꯤ, ꯃꯈꯣꯏꯒꯤ ꯃꯔꯥꯜ ꯂꯩꯔꯝꯃꯤ꯫ ꯑꯗꯣ ꯅꯪ ꯀꯅꯥ ꯀꯅꯥ ꯁꯤꯐꯥꯔꯤꯁ ꯇꯧꯕ ꯄꯥꯝꯃꯤ?" ꯍꯥꯏꯔꯗꯤ, "ꯃꯥꯁꯨ, ꯃꯥꯁꯨ, ꯃꯥꯁꯨ" ꯍꯥꯏꯅ ꯃꯥꯅ ꯑꯗꯨꯃꯥꯏꯅ ꯀꯣꯜꯂ ꯄꯨꯈꯠꯄꯤꯈꯤꯒꯅꯦꯕ꯫ ꯑꯗꯣ ꯍꯥꯏꯔꯤꯕ ꯑꯜꯂꯥꯍꯅ ꯀꯣꯛꯄꯤꯔꯛꯄ ꯑꯃꯗꯤ ꯀꯤꯁꯤꯒꯤ ꯀꯅꯥꯒꯨꯝꯕ ꯑꯃꯒꯤ ꯖꯔꯤꯌꯥꯗꯒꯤ, ꯀꯅꯥꯒꯨꯝꯕ ꯑꯃꯒꯤ ꯗꯨꯋꯥꯗꯒꯤ ꯖꯟꯅꯠꯇ ꯆꯪꯕꯒꯤ ꯃꯣꯀꯥ ꯇꯥꯟꯖꯥ ꯐꯪꯉꯛꯀꯗꯧꯔꯤꯕꯗꯣ, ꯑꯗꯨꯒꯤꯗꯨꯗꯤ ꯂꯥꯁ ꯁ꯭ꯇꯦꯖꯇꯅꯦꯕ꯫ ꯑꯗꯨꯒꯤ ꯃꯃꯥꯡꯗꯅꯤ ꯀꯕꯔꯗ ꯐꯨꯝꯕꯗꯒꯤ ꯍꯧꯈꯤꯗꯧꯔꯤꯕ ꯉꯁꯥꯏꯒꯤ ꯑꯩꯅ ꯍꯥꯏꯈꯤꯕ ꯑꯖꯥꯕꯁꯤꯡ ꯂꯣꯏꯅ ꯐꯪꯉ ꯂꯥꯛꯀꯗꯧꯔꯤꯁꯤ꯫ ꯑꯗꯣ ꯑꯔꯣꯏꯕ ꯁ꯭ꯇꯦꯖꯇ ꯀꯅꯥꯒꯨꯝꯕ ꯑꯃꯒꯤ ꯖꯔꯤꯌꯥꯗꯒꯤ ꯅꯠꯇ꯭ꯔꯒ ꯑꯜꯂꯥꯍꯅ ꯅꯨꯡꯁꯤꯕꯤꯕ ꯑꯃꯜ ꯑꯃ ꯇꯧꯈꯤꯕ ꯖꯔꯤꯌꯥꯗꯒꯤ ꯖꯟꯅꯠꯇ ꯆꯪꯈꯤꯕ ꯇꯥꯔꯒꯁꯨ, ꯃꯃꯥꯡꯗ ꯐꯪꯒꯗꯧꯔꯤꯕ ꯑꯋꯥꯕꯁꯤꯡꯗꯣ ꯑꯩꯈꯣꯏ ꯈꯥꯡꯕ ꯉꯝꯒꯗ꯭ꯔꯕ? ꯑꯗꯨꯗ ꯆꯪꯒꯗꯧꯔꯤꯗꯨꯗꯤ ꯑꯩꯒꯤ ꯑꯃꯜ, ꯑꯩꯒꯤ ꯇꯧꯈ꯭ꯔꯤꯕ ꯑꯃꯜ ꯏꯕꯥꯗꯠꯇꯨꯒꯤꯅ ꯌꯨꯝꯐꯝ ꯑꯣꯏꯔꯒ ꯅꯠꯇꯦꯕ ꯆꯪꯒꯗꯧꯔꯤꯁꯤ꯫ ꯑꯗꯨꯗꯒꯤ ꯑꯃꯨꯛꯀ ꯑꯜꯂꯥꯍꯒꯤ ꯔꯁꯨꯜꯁꯤ, ꯑꯜꯂꯥꯍꯒꯤ ꯔꯁꯨꯜ ꯍꯥꯏꯔꯛꯄ ꯀꯥꯟꯗ ꯑꯩꯈꯣꯏ ꯗꯔꯨꯗ ꯁꯔꯤꯐ ꯁꯣꯟꯁꯦꯕ, ꯁꯜꯂꯜꯂꯥꯍꯨ ꯑꯂꯩꯍꯤ ꯋꯁꯜꯂꯝ ꯍꯥꯏꯅ꯫ ꯑꯜꯂꯥꯍꯅ ꯁꯦꯝꯃꯛꯈ꯭ꯔꯤꯕ ꯅꯕꯤ ꯈꯨꯗꯤꯡꯃꯛꯁꯤꯗꯒꯤ ꯃꯥꯒꯤ ꯎꯝꯃꯠꯇ ꯈ꯭ꯋꯥꯏꯗꯒꯤ ꯅꯨꯡꯁꯤꯕ ꯍꯥꯏꯔꯗꯤ ꯑꯜꯂꯥꯍꯒꯤ ꯔꯁꯨꯜꯁꯤꯅꯦꯕ꯫ ꯑꯜꯂꯥꯍꯒꯤ ꯔꯁꯨꯜꯁꯤ ꯗꯨꯅꯤꯌꯥꯗ ꯂꯥꯛꯑꯒ ꯅꯕꯤ ꯑꯣꯏꯕꯗꯒꯤ ꯍꯧꯈ꯭ꯔꯒ ꯁꯤꯔꯝꯗꯥꯏ ꯃꯇꯝꯁꯤꯗ ꯑꯜꯂꯥꯍꯒꯤ ꯔꯁꯨꯜꯒꯤ ꯊꯋꯥꯏ ꯂꯧꯕ ꯂꯥꯛꯄꯁꯤ, ꯁꯤꯒꯤꯁꯤꯗꯅꯦ, ꯍꯖꯔꯠ ꯖꯤꯕ꯭ꯔꯥꯏꯜ ꯑꯂꯩꯍꯤꯁꯁꯂꯥꯝ ꯂꯥꯛꯑꯦ, "ꯑꯁꯁꯂꯥꯃꯨ ꯑꯂꯩꯀꯨꯝ" ꯍꯥꯏꯅ꯫ ꯑꯗꯨꯒ "ꯑꯜꯂꯥꯍꯅ ꯅꯍꯥꯛꯀ ꯎꯅꯕ ꯄꯥꯝꯃꯤ"꯫ ꯑꯖꯔꯥꯏꯜ ꯑꯂꯩꯍꯤꯁꯁꯂꯥꯝ ꯂꯥꯛꯑꯦ, ꯊꯣꯡꯖꯤꯟꯗ ꯂꯩꯔꯤ꯫ "ꯅꯍꯥꯛꯀꯤ ꯀꯔꯤ ꯑꯄꯥꯝꯕꯅꯣꯅ?" ꯍꯪꯉꯦꯕ꯫ "ꯅꯍꯥꯛꯅ ꯄꯥꯝꯗ꯭ꯔꯒꯗꯤ ꯀꯩꯁꯨ ꯀꯥꯏꯗꯦ, ꯑꯩꯈꯣꯏ ꯍꯟꯈꯤꯒꯦ꯫ ꯑꯜꯂꯥꯍꯅ ꯅꯉꯣꯟꯗ ꯍꯪꯉꯣꯅ ꯍꯥꯏꯔꯛꯏ, ꯑꯗꯨꯒꯤ ꯍꯪꯉꯤꯃꯦ꯫ ꯀꯅꯥꯒꯨꯝꯕ ꯃꯤ ꯑꯃꯐꯥꯎꯗ ꯃꯣꯠꯀꯤ ꯂꯥꯛꯄ ꯀꯥꯟꯗ ꯍꯪꯉꯒ ꯆꯪꯉꯛꯄ ꯅꯠꯇꯦ, ꯑꯜꯂꯥꯍꯒꯤ ꯔꯁꯨꯜꯗ ꯍꯪꯉ ꯆꯪꯉꯛꯏꯃꯦꯕ꯫ ꯅꯪꯅ ꯄꯥꯝꯃꯗꯤ ꯍꯥꯏꯔꯣ, ꯑꯜꯂꯥꯍꯅ ꯅꯪꯒ ꯎꯅꯕ ꯄꯥꯝꯍꯧꯋꯦꯅ"꯫ ꯃꯇꯝꯗꯨꯗ ꯑꯜꯂꯥꯍꯒꯤ ꯔꯁꯨꯜꯅ ꯃꯍꯥꯛꯀꯤ ꯑꯄꯥꯝꯕ ꯗꯨꯅꯤꯌꯥꯒꯤ ꯀꯣꯏꯕꯤ ꯆꯤꯖ ꯅꯠꯇ꯭ꯔꯒ ꯀꯔꯤꯒꯨꯝꯕ ꯄꯣꯠ ꯑꯃ ꯐꯥꯎꯕ ꯍꯥꯏꯗꯦ꯫ ꯐꯔꯦ, ꯑꯗꯨꯗꯤ ꯑꯩ ꯂꯩꯇ꯭ꯔꯕ ꯃꯇꯨꯡꯗ ꯑꯩꯒꯤ ꯎꯝꯃꯠꯁꯤ, ꯁꯤꯒꯤ ꯀꯔꯤ ꯑꯣꯏꯍꯧꯒꯗꯕꯅꯣ ꯑꯜꯂꯥꯍꯗ ꯍꯪꯉꯨꯆꯣ꯫ ꯑꯗꯨꯃꯥꯏꯅ ꯇꯧꯔꯒ ꯑꯩꯒꯤ ꯎꯝꯃꯠꯁꯤ ꯑꯩ ꯂꯩꯇ꯭ꯔ ꯃꯇꯨꯡꯗ ꯀꯔꯤ ꯑꯣꯏꯍꯧꯒꯅꯤ? ꯑꯩꯒꯤ ꯎꯝꯃꯠꯁꯤ ꯑꯩ ꯂꯩꯇ꯭ꯔ ꯃꯇꯨꯡ ꯀꯔꯤ, ꯃꯌꯥꯝ ꯑꯃ ꯁꯤꯔꯝꯗꯥꯏ ꯃꯇꯝꯗꯣ, ꯑꯗꯨꯒꯤꯗꯨꯗꯁꯨ ꯑꯜꯂꯥꯍꯒꯤ ꯔꯁꯨꯜꯅ ꯑꯩꯈꯣꯏꯒꯤꯗꯃꯛꯇ ꯑꯜꯂꯥꯍꯗ ꯋꯥ ꯃꯌꯥꯝ ꯑꯃ ꯅꯤꯍꯧꯔꯦ, ꯍꯥꯏꯍꯧꯔꯦ, ꯀꯣꯛꯊꯣꯛꯍꯧꯔꯦꯕ꯫ ꯑꯗꯨꯅ ꯃꯔꯝ ꯑꯣꯏꯔꯒꯅꯦꯕ ꯉꯁꯤ ꯑꯩꯈꯣꯏꯒꯤ ꯏꯊꯛꯇ ꯑꯜꯂꯥꯍꯒꯤ ꯑꯆꯧꯕ ꯑꯖꯥꯕ ꯑꯃ ꯐꯥꯎꯕ ꯂꯥꯛꯇ꯭ꯔꯤꯁꯤ꯫ ꯃꯃꯥꯡꯒꯤ ꯎꯝꯃꯠꯁꯤꯡꯗ ꯃꯈꯣꯏꯅ ꯀꯔꯤꯒꯨꯝꯕ ꯑꯜꯂꯥꯍꯒꯤ ꯍꯥꯏꯕ ꯏꯟꯗꯕꯁꯤꯅ ꯃꯁꯤꯡ ꯌꯥꯝꯃꯛꯑꯗꯤ, ꯑꯜꯂꯥꯍꯒꯤ ꯑꯖꯥꯕ ꯂꯥꯛꯑꯒ ꯎꯝꯃꯠꯇꯨ ꯄꯨꯂꯞ ꯄꯨꯂꯞꯅ ꯃꯥꯡꯍꯜꯂꯦꯕ, ꯇꯨꯝꯍꯜꯂꯦꯕ꯫ ꯖꯦꯁꯦ ꯍꯖꯔꯠ ꯃꯨꯁꯥ ꯑꯂꯩꯍꯤ ꯁꯂꯥꯝꯒꯤ ꯃꯇꯝꯗ ꯑꯣꯏꯔꯁꯨ, ꯍꯔ ꯅꯕꯤ ꯈꯨꯗꯤꯡꯃꯛꯀꯤ, ꯍꯖꯔꯠ ꯂꯨꯠ ꯑꯂꯩꯍꯤ ꯁꯂꯥꯝꯒꯤ ꯃꯇꯝꯗ ꯑꯣꯏꯔꯣ, ꯍꯖꯔꯠ ꯌꯨꯅꯨꯁ, ꯖꯣ ꯚꯤ ꯅꯕꯤꯒꯤ ꯃꯇꯝ ꯈꯨꯗꯤꯡꯃꯛꯀꯤꯗ ꯃꯈꯣꯏ ꯍꯥꯏꯕ ꯏꯟꯗꯕ ꯍꯦꯜꯂꯀꯥꯟꯗ ꯑꯜꯂꯥꯍꯒꯤ ꯑꯆꯧꯕ ꯑꯖꯥꯕ ꯂꯥꯛꯑꯒ ꯄꯨꯂꯞꯅ ꯃꯥꯡ ꯇꯥꯛꯍꯜꯂꯤ, ꯇꯨꯝꯍꯜꯂꯦꯕ꯫ ꯑꯗꯨꯕꯨ ꯑꯜꯂꯥꯍꯒꯤ ꯔꯁꯨꯜꯗꯤ ꯃꯁꯥꯃꯛꯅꯁꯨ ꯍꯥꯏꯔꯤꯕ, ꯃꯃꯥꯡꯗ ꯍꯧꯈ꯭ꯔꯤꯕ ꯅꯕꯤꯁꯤꯡꯁꯤꯗ ꯃꯥ ꯃꯥꯒꯤ ꯎꯝꯃꯠꯁꯤꯅ ꯂꯥꯛꯅꯕꯗꯒꯤ ꯑꯩꯉꯣꯟꯗ ꯂꯥꯛꯅꯔꯤꯕ, ꯑꯩꯒꯤ ꯎꯝꯃꯠꯅ ꯑꯩꯉꯣꯟꯗ ꯂꯥꯛꯅꯔꯤꯁꯤꯅ ꯏꯍꯦꯜ ꯍꯦꯜꯂꯦ ꯍꯥꯏꯔꯤꯕ꯫ ꯑꯗꯨꯒꯤꯗꯨꯗꯁꯨ ꯑꯜꯂꯥꯍꯒꯤ ꯔꯁꯨꯜꯅ ꯎꯝꯃꯠꯀꯤꯗꯃꯛꯇ ꯀꯔꯤꯒꯨꯝꯕ ꯕꯗꯗꯨઆ ꯑꯃ ꯐꯥꯎꯕ ꯇꯧꯔꯝꯗꯦ꯫ ꯍꯠꯇꯥ ꯀꯤ ꯑꯩꯈꯣꯏꯒꯤ ꯏꯊꯛꯇ ꯂꯥꯛꯀꯗꯕ ꯑꯆꯧꯕ ꯑꯖꯥꯕꯁꯤꯡꯁꯨ ꯑꯜꯂꯥꯍꯒꯤ ꯔꯁꯨꯜꯅ ꯗꯨꯑꯥ ꯇꯧꯔ ꯀꯥꯏꯊꯣꯛꯍꯜꯂꯝꯃꯦꯕ꯫ ꯉꯁꯤ ꯑꯜꯂꯥꯍꯒꯤ ꯏꯕꯥꯗꯠ ꯇꯧꯕ ꯃꯤꯒ ꯇꯧꯗꯕ ꯃꯤꯒ ꯃꯁꯤꯡ ꯄꯥꯊꯣꯛꯅꯕ ꯀꯥꯟꯗ ꯇꯧꯗꯕ ꯃꯤꯅ ꯃꯌꯥꯝ ꯑꯃ ꯍꯦꯜꯂꯦꯕ, ꯍꯦꯟꯗ꯭ꯔꯅꯦ? ꯒꯨꯅꯥꯒꯤ ꯊꯕꯛꯇ ꯂꯣꯏꯅꯃꯛ ꯂꯨꯞꯄꯒ ꯂꯩꯅꯔꯕ ꯉꯥꯛꯇꯅꯦꯕ꯫ ꯑꯗꯨ ꯁꯤꯒꯤ ꯃꯇꯝꯁꯤꯗꯁꯨ ꯑꯜꯂꯥꯍꯅ ꯑꯆꯧꯕ ꯑꯖꯥꯕ ꯊꯥꯔꯛꯑꯒ ꯂꯣꯏꯅ ꯇꯨꯝꯅ ꯍꯠꯇ꯭ꯔ ꯂꯥꯛꯅꯕꯗꯨꯗꯤ ꯇꯧꯗꯦꯕ, ꯇꯧꯕ꯭ꯔꯅꯦ? ꯁꯤ ꯑꯜꯂꯥꯍꯒꯤ ꯔꯁꯨꯜꯒꯤ ꯗꯨꯑꯥꯒꯤ ꯕꯔꯀꯠꯇꯒꯤꯅꯦꯕ꯫ ꯁꯤꯔꯝꯗꯥꯏ ꯃꯇꯝꯗꯨ ꯊꯋꯥꯏ ꯂꯧꯕꯁꯤ, ꯊꯋꯥꯏ ꯂꯧꯕ ꯀꯥꯟꯗ ꯍꯖꯔꯠ ꯑꯖꯔꯥꯏꯜ ꯑꯂꯩꯍꯤ ꯁꯂꯥꯝꯁꯤꯅ ꯑꯜꯂꯥꯍꯒꯤ ꯔꯁꯨꯜꯗ ꯊꯋꯥꯏ ꯂꯧꯕꯁꯤ, ꯁꯤꯒꯤꯁꯤꯗ ꯊꯋꯥꯏ ꯂꯧꯔꯛꯄ ꯀꯥꯟꯗ ꯑꯜꯂꯥꯍꯒꯤ ꯔꯁꯨꯜꯗ ꯋꯥꯕ ꯑꯃ ꯄꯣꯛꯂꯛꯄ ꯀꯥꯟꯗ ꯍꯥꯏꯔꯤꯃꯤ, ꯀꯔꯤꯑꯅ? ꯉꯥꯏꯈꯣ, ꯉꯁꯤ ꯑꯩꯉꯣꯟꯗ ꯋꯥꯔꯤꯕ ꯁꯨꯃꯥꯏꯅ ꯑꯩꯒꯤ ꯎꯝꯃꯠꯇꯁꯨ ꯊꯋꯥꯏ ꯂꯧꯕꯗ ꯁꯨꯃꯥꯏꯅ ꯋꯥꯒꯗ꯭ꯔꯥ ꯍꯥꯏꯅ꯫ ꯊꯋꯥꯏ ꯂꯧꯕ ꯃꯇꯝꯗꯗꯤ ꯈꯔꯗꯤ ꯂꯣꯏꯅ ꯋꯥꯒꯅꯦꯅ꯫ ꯑꯗꯣ ꯑꯜꯂꯥꯍꯒꯤ ꯔꯁꯨꯜꯅ ꯀꯔꯤꯅ ꯍꯥꯏ? ꯑꯩꯒꯤ ꯎꯝꯃꯠ ꯄꯨꯝꯅꯃꯛꯇ ꯋꯥꯒꯗꯕꯁꯤꯡꯗꯣ ꯑꯩꯉꯣꯟꯗ ꯂꯣꯏꯅ ꯍꯥꯞꯆꯤꯟꯕꯤꯔꯛꯑꯣ, ꯑꯩꯉꯣꯟꯗ ꯂꯣꯏꯅ ꯋꯥꯍꯟꯕꯤꯔꯣ, ꯑꯗꯨꯒ ꯑꯩꯒꯤ ꯎꯝꯃꯠꯇꯗꯤ ꯑꯝꯇ ꯋꯥꯍꯟꯕꯤꯔꯝꯒꯅꯨ ꯍꯥꯏ꯫ ꯑꯗꯨꯒꯤ ꯗꯨꯅꯤꯌꯥꯗꯒꯤ ꯍꯜꯂꯝꯗꯥꯏꯗ, ꯁꯤꯔꯝꯗꯥꯏ ꯊꯋꯥꯏ ꯂꯧꯕꯗ ꯐꯥꯎꯕ ꯊꯋꯥꯏ ꯂꯧꯕꯒꯤ ꯑꯋꯥꯕꯗꯨ ꯑꯩꯉꯣꯟꯗ ꯂꯣꯏꯅ ꯍꯥꯞꯆꯤꯜꯂꯛꯑꯣ, ꯑꯩ ꯋꯥꯖꯈ꯭ꯔꯒꯦ, ꯑꯩꯒꯤ ꯎꯝꯃꯠꯇꯗꯤ ꯋꯥꯍꯟꯕꯤꯔꯝꯒꯅꯣꯅ ꯍꯥꯏꯔꯝꯃꯤꯕ ꯅꯕꯤꯗꯣ, ꯑꯗꯨꯒꯤꯗꯨ ꯀꯌꯥꯃꯠꯀꯤ ꯅꯨꯃꯤꯠꯇꯁꯨ ꯃꯥꯒꯤ ꯎꯝꯃꯠ ꯑꯃ ꯖꯍꯟꯅꯝꯗ ꯂꯩꯔꯤ ꯐꯥꯎꯕ ꯖꯟꯅꯠꯇ ꯆꯪꯕ ꯌꯥꯔꯣꯏ꯫ ꯃꯥꯒꯤ ꯎꯝꯃꯠ ꯑꯃ ꯍꯦꯛ ꯖꯍꯟꯅꯝꯗ ꯂꯩꯔꯤ ꯐꯥꯎꯕ ꯆꯪꯕ ꯌꯥꯔꯣꯏ꯫ ꯍꯂꯥꯀꯤ ꯑꯜꯂꯥꯍꯒꯤ ꯔꯁꯨꯜꯒꯤ ꯀꯣꯏ ꯃꯔꯥꯟ ꯅꯠꯇꯦꯕ꯫ ꯖꯍꯟꯅꯝꯗ ꯇꯥꯒꯗꯧꯔꯤꯁꯤ ꯃꯥꯒꯤ ꯃꯔꯥꯟꯗꯨꯅ ꯃꯔꯝ ꯑꯣꯏꯔꯒꯅꯦꯕ ꯃꯤꯗꯨꯅ ꯖꯍꯟꯅꯝꯗ ꯇꯥꯗꯧꯔꯤꯁꯤ꯫ ꯑꯩꯕꯨ ꯇꯥꯕ ꯑꯣꯏꯔꯣ, ꯖꯣ ꯚꯤ ꯖꯍꯟꯅꯝꯗ ꯇꯥꯒꯗꯧꯔꯤꯁꯤ ꯑꯜꯂꯥꯍꯒꯤ ꯔꯁꯨꯜꯒꯤ ꯍꯗꯤꯁ ꯀꯨꯔꯥꯟ ꯃꯥꯒꯤ ꯃꯃꯥꯡꯗ ꯂꯩꯅ ꯂꯩꯅ ꯃꯁꯥꯅ ꯑꯗꯨꯗ ꯑꯃꯜ ꯇꯧꯗꯕꯤꯗ ꯃꯁꯥꯒꯤ ꯑꯄꯥꯝꯕꯗ ꯄꯨꯟꯁꯤ ꯂꯦꯜꯂꯒ ꯂꯥꯛꯄꯅ ꯃꯔꯝ ꯑꯣꯏꯔꯒ ꯖꯍꯟꯅꯝꯗ ꯂꯪꯊꯔꯤꯃꯦꯕ꯫ ꯑꯗꯨꯒꯤ ꯃꯁꯥꯒꯤ ꯑꯄꯥꯝꯕꯗ ꯄꯨꯟꯁꯤ ꯂꯦꯜꯂꯛꯏꯕ ꯃꯤꯗꯨ, ꯑꯗꯨꯒꯤꯗꯨꯁꯨ ꯖꯍꯟꯅꯝꯗꯒꯤ ꯄꯨꯈꯠꯂꯒ ꯖꯟꯅꯠꯇ ꯆꯪꯍꯜꯂꯝꯗ꯭ꯔꯤ ꯐꯥꯎꯕ ꯑꯜꯂꯥꯍꯒꯤ ꯔꯁꯨꯜ ꯖꯟꯅꯠꯇ ꯆꯪꯉꯨꯏ꯫ ꯆꯪꯉꯛꯀꯅꯤ, "ꯌꯥ ꯑꯜꯂꯥꯍ, ꯑꯩꯒꯤ ꯎꯝꯃꯠ ꯈꯔ ꯖꯍꯟꯅꯝꯗ ꯇꯥꯗꯅ ꯂꯩꯔꯤ, ꯃꯁꯤꯁꯤꯡꯁꯤꯗ ꯌꯥ ꯑꯜꯂꯥꯍ ꯅꯪꯅ ꯀꯣꯛꯊꯣꯛꯄꯤꯌꯨ, ꯃꯈꯣꯏꯒꯤ ꯃꯔꯥꯟ ꯀꯣꯛꯊꯣꯛꯄꯤꯌꯨ, ꯃꯈꯣꯏꯁꯤ ꯖꯟꯅꯠ ꯇꯥꯏ"꯫ ꯑꯗꯣ ꯑꯜꯂꯥꯍꯅ ꯍꯥꯏꯒꯅꯤ, "ꯐꯔꯦ, ꯐꯔꯦ, ꯅꯪꯒꯤ ꯎꯝꯃꯠꯀꯤꯅꯦ, ꯑꯗꯨꯒꯨꯝꯕ ꯃꯤꯑꯣꯏꯁꯤꯡꯗꯣ, ꯑꯗꯨꯗꯨ ꯅꯪ ꯂꯧꯈꯠꯂꯛꯎꯔꯣꯅ"꯫ ꯑꯜꯂꯥꯍꯒꯤ ꯔꯁꯨꯜꯅ ꯂꯥꯛꯑꯒ ꯂꯣꯏꯅ ꯑꯜꯂꯥꯍꯅ ꯍꯥꯏꯔꯛꯄꯁꯤꯡꯗꯨ ꯄꯨꯈꯠꯂꯛꯑꯒ ꯖꯟꯅꯠꯇ ꯆꯪꯍꯟꯈ꯭ꯔ ꯃꯇꯨꯡꯗ, "ꯌꯥ ꯑꯜꯂꯥꯍ, ꯑꯗꯨꯒꯨꯝꯕ ꯃꯤꯑꯣꯏ ꯈꯔꯁꯨ ꯂꯩꯍꯧꯔꯤꯅꯦ"꯫ ꯑꯜꯂꯥꯍꯅ ꯃꯤꯁꯤ ꯃꯈꯟ ꯃꯈꯟꯒꯤ ꯍꯥꯏꯒꯅꯤ꯫ ꯅꯃꯥꯖ ꯈꯖꯤꯛ ꯈꯖꯤꯛ ꯅꯃꯥꯖ ꯁꯣꯜꯂꯝꯕ ꯃꯤꯁꯤꯡꯗꯨ ꯂꯧꯈꯠꯂꯛꯎꯔꯣꯅ꯫ ꯑꯗꯨ ꯂꯧꯈꯠꯂꯛꯑ ꯃꯇꯨꯡꯗ ꯃꯄꯨꯟꯁꯤꯒꯤ ꯅꯃꯥꯖ ꯁꯣꯟꯗꯕ ꯃꯤꯁꯤꯡꯗꯣ, ꯑꯗꯨꯁꯤꯡꯗꯨ ꯎꯔꯝꯕ ꯀꯥꯟꯗ, "ꯌꯥ ꯑꯜꯂꯥꯍ, ꯀꯂꯤꯃꯥꯗꯤ ꯁꯣꯜꯂꯝꯕ ꯃꯤꯑꯣꯏ ꯈꯔꯗꯤ ꯂꯩꯍꯧꯔꯤꯅꯦꯅ" ꯍꯥꯏꯒꯅꯤ꯫ ꯑꯗꯨꯗ ꯑꯜꯂꯥꯍꯅ ꯑꯃ ꯍꯥꯏꯒꯅꯤ, "ꯆꯠꯂꯣ, ꯅꯪꯒꯤ ꯎꯝꯃꯠꯀꯤ ꯃꯤ, ꯑꯗꯨꯒꯨꯝꯕ ꯃꯤ, ꯃꯥꯅ ꯃꯄꯨꯟꯁꯤꯗ ꯑꯃꯈꯛꯇꯪ ꯀꯂꯤꯃꯥ ꯂꯥ ꯏꯂꯥꯍ ꯏꯜꯂꯜꯂꯥꯍ ꯃꯨꯍꯝꯃꯗꯨꯔ ꯔꯁꯨꯂꯨꯜꯂꯥꯍ ꯍꯥꯏꯅ ꯊꯃꯣꯏ ꯁꯦꯡꯅ ꯁꯣꯜꯂꯝꯕ ꯃꯤꯗꯣ, ꯑꯗꯨꯗꯨ ꯌꯧꯐꯥꯎꯕ ꯂꯣꯏꯅ ꯂꯧꯈꯠꯂꯛꯎꯔꯣꯅ" ꯑꯜꯂꯥꯍꯒꯤ ꯔꯁꯨꯜꯅ ꯍꯥꯏꯒꯅꯤ꯫ ꯑꯗꯨꯗ ꯑꯜꯂꯥꯍꯒꯤ ꯔꯁꯨꯜꯅ ꯍꯔꯥꯎꯗꯅ ꯆꯠꯇꯅ ꯂꯣꯏꯅ ꯄꯨꯈꯠꯂꯛꯑꯒ ꯖꯟꯅꯠꯇ ꯆꯪꯍꯟꯈ꯭ꯔꯅꯤ꯫ ꯑꯗꯨꯒꯤ ꯍꯥꯂꯥꯠꯇꯨ ꯐꯥꯎꯕ ꯑꯜꯂꯥꯍꯒꯤ ꯔꯁꯨꯜꯅ ꯑꯩꯈꯣꯏꯒꯤ ꯃꯇꯦꯡ ꯄꯥꯡꯒꯗꯧꯔꯤꯃꯦꯕ꯫ ꯉꯁꯥꯏꯒꯤ ꯀꯌꯥꯃꯠꯀꯤ ꯑꯋꯥꯕ ꯅꯨꯃꯤꯠ, ꯑꯩꯈꯣꯏꯒꯤ ꯀꯣꯛꯊꯛꯇ ꯆꯐꯨ ꯆꯕꯣꯟ ꯁꯧꯒꯅꯤ, ꯍꯨꯃꯥꯡꯅ ꯂꯨꯞꯀꯅꯤ ꯍꯥꯏꯈ꯭ꯔꯤꯗꯨ, ꯑꯗꯨꯒꯤ ꯃꯇꯝꯗꯨꯗꯅꯦꯕ ꯑꯜꯂꯥꯍꯒꯤ ꯔꯁꯨꯜꯅ ꯃꯈꯨꯠꯃꯛꯅ ꯍꯖꯦ ꯀꯧꯁꯔꯒꯤ ꯏꯁꯤꯡ ꯄꯤꯊꯛꯀꯗꯧꯔꯤꯁꯦ ꯃꯥꯒꯤ ꯎꯝꯃꯠꯀꯤ ꯃꯤꯁꯤꯡꯁꯤ꯫ ꯑꯗꯨꯅ ꯑꯩꯈꯣꯏ ꯑꯩꯈꯣꯏꯒꯤ ꯍꯧꯖꯤꯛ ꯍꯤꯡꯉꯤꯉꯩꯒꯤ ꯄꯨꯟꯁꯤꯁꯤꯗ ꯉꯝꯖꯔꯤꯈꯣꯏ ꯑꯜꯂꯥꯍꯒꯤ ꯔꯁꯨꯜꯗ ꯗꯔꯨꯗ ꯁꯔꯤꯐ ꯊꯥꯕ, ꯑꯩꯈꯣꯏꯒꯤꯗꯃꯛꯇꯗꯤ ꯃꯍꯥꯛꯀꯤ ꯃꯄꯨꯟꯁꯤꯁꯤ ꯂꯣꯏꯅ ꯀꯠꯊꯣꯛꯑꯝꯃꯝꯃꯤ꯫ ꯃꯍꯥꯛꯇꯤ ꯑꯜꯂꯥꯍꯒꯤ ꯈ꯭ꯋꯥꯏꯒꯤ ꯅꯨꯡꯁꯤꯕ ꯕꯟꯗꯥꯅꯦꯕ꯫ ꯑꯜꯂꯥꯍꯅ ꯃꯁꯥꯒꯤ ꯃꯇꯨꯡꯗ ꯈ꯭ꯋꯥꯏꯗꯒꯤ ꯅꯨꯡꯁꯤꯕ ꯃꯈꯂꯨꯛ ꯈꯨꯗꯤꯡꯃꯛꯇ ꯑꯜꯂꯥꯍꯒꯤ ꯔꯁꯨꯜꯅꯦꯕ꯫ ꯑꯗꯣ ꯑꯜꯂꯥꯍꯒꯤ ꯔꯁꯨꯜꯗ ꯍꯥꯏꯔꯝꯃꯤ, "ꯅꯪꯅ ꯄꯥꯝꯃꯗꯤ ꯎꯍꯨꯗ ꯄꯍꯥꯔ, ꯎꯍꯨꯗ ꯆꯤꯡꯁꯦ, ꯁꯤꯒꯤ ꯁꯅꯥꯒꯤ ꯑꯣꯜꯍꯜꯂꯒꯦꯅ" ꯍꯥꯏꯔꯝꯃꯤ꯫ ꯑꯗꯣ ꯑꯜꯂꯥꯍꯒꯤ ꯔꯁꯨꯜꯅ ꯀꯔꯤꯅ ꯍꯥꯏ? "ꯑꯩ ꯄꯥꯝꯗꯦ꯫ ꯑꯩꯅ ꯄꯥꯝꯃꯤꯗꯤ ꯆꯔꯥ ꯅꯥꯝꯃ ꯆꯥꯕ, ꯑꯗꯨꯒ ꯑꯜꯂꯥꯍꯒꯤ ꯁꯨꯀ꯭ꯔꯤꯌꯥ ꯑꯗꯥ ꯇꯧꯕ, ꯆꯔꯥ ꯅꯥꯝꯃ ꯆꯥꯗꯕ, ꯑꯗꯨꯒ ꯑꯩ ꯁꯕꯔ ꯇꯧꯕ꯫ ꯑꯗꯨꯃꯥꯏꯅ ꯄꯨꯟꯁꯤ ꯂꯦꯜꯂꯒ ꯀꯌꯥꯃꯠꯀꯤ ꯅꯨꯃꯤꯠꯇ ꯑꯩꯈꯣꯏꯕꯨ ꯖꯟꯅꯠꯇ ꯆꯪꯍꯟꯗ꯭ꯔꯤ ꯐꯥꯎꯕ ꯖꯟꯅꯠꯇ ꯆꯪꯉꯣꯏꯗꯧꯔꯤꯕ ꯅꯕꯤꯗꯨ, ꯑꯗꯨꯗꯨꯒꯤ ꯍꯥꯏꯕꯁꯤ ꯑꯩꯈꯣꯏꯅ ꯏꯜꯍꯧꯗꯕꯤꯗ ꯏꯁꯥꯒꯤ ꯑꯄꯥꯝꯕꯗ ꯂꯦꯜꯂꯒ ꯑꯩꯈꯣꯏꯅ ꯍꯟꯈꯤꯕ ꯇꯥꯔꯒꯗꯤ, ꯍꯌꯦꯡ ꯑꯜꯂꯥꯍꯒꯤ ꯔꯁꯨꯜꯒꯤ ꯃꯃꯥꯡꯗ ꯑꯩꯈꯣꯏ ꯈꯔꯗꯤ ꯏꯀꯥꯏꯒꯅꯤ, ꯏꯀꯥꯏꯔꯣꯏꯗ꯭ꯔꯅꯦ? ꯏꯀꯥꯏꯒꯅꯦꯕ꯫ ꯑꯗꯨꯅ ꯉꯁꯥꯏꯒꯤ ꯍꯥꯏꯔꯤꯕꯁꯤꯡꯁꯤ ꯖꯟꯅꯠꯇꯗꯤ ꯉꯁꯥꯏꯒꯤ ꯑꯩꯈꯣꯏꯅ ꯃꯃꯥꯡꯗ ꯑꯗꯨꯝ ꯊꯦꯡꯅꯔꯦ꯫ ꯀꯅꯥꯒꯨꯝꯕ ꯃꯤꯅ ꯀꯂꯤꯃꯥ ꯂꯥ ꯏꯂꯥꯍ ꯏꯜꯂꯜꯂꯥꯍ ꯃꯨꯍꯝꯃꯗꯨ ꯔꯁꯨꯂꯨꯜꯂꯥꯍ ꯑꯝꯇꯪ ꯁꯣꯟꯈꯤꯕ ꯃꯤꯗꯣ ꯖꯟꯅꯠꯇ ꯆꯪꯒꯅꯦꯅ ꯍꯥꯏꯔꯤꯗꯨ, ꯑꯗꯨꯗꯨ ꯑꯗꯨꯃꯥꯏꯅ ꯇꯧꯔꯒ ꯂꯣꯏꯅ ꯆꯪꯈ꯭ꯔꯅꯤ ꯀꯂꯤꯃꯥ ꯑꯝꯇꯪ ꯁꯣꯟꯕ ꯃꯤ ꯑꯃꯈꯣꯏ꯫ ꯖꯍꯟꯅꯝꯗ ꯃꯥꯒꯤ ꯃꯥꯒꯤ ꯃꯇꯝ ꯃꯇꯝꯗꯨꯒꯤ ꯑꯖꯥꯕ ꯐꯪꯉꯨꯔꯕ ꯃꯇꯨꯡꯗꯁꯨ ꯆꯪꯈ꯭ꯔꯅꯤ꯫ ꯑꯗꯨ ꯖꯟꯅꯠꯇꯗꯤ ꯑꯗꯨꯃꯥꯏꯅ ꯆꯪꯉꯒꯁꯨ, ꯑꯗꯨ ꯍꯧꯖꯤꯛ ꯍꯥꯏꯈ꯭ꯔꯤꯕꯁꯤꯡꯁꯤꯅ ꯀꯔꯝꯕ ꯀꯥꯡꯕꯨꯅꯣ? ꯗꯨꯅꯤꯌꯥꯗ ꯂꯩꯔꯤꯉꯩꯗ ꯏꯁꯥꯒꯤ ꯑꯄꯥꯝꯕꯗ ꯂꯦꯟꯈꯤꯕ ꯀꯥꯡꯕꯨꯗꯣ꯫ ꯑꯗꯨꯒ ꯗꯨꯅꯤꯌꯥꯁꯤꯗ ꯂꯩꯔꯤꯉꯩꯗ ꯑꯜꯂꯥꯍꯒꯤ ꯑꯄꯥꯝꯕꯗ ꯄꯨꯟꯁꯤ ꯂꯦꯜꯂꯒ ꯂꯩꯈ꯭ꯔꯤꯕ ꯃꯤꯁꯤꯡꯁꯤ, ꯁꯤꯒꯤꯁꯤꯗꯤ ꯀꯔꯝ ꯍꯥꯏꯅ ꯑꯣꯏꯒꯅꯤ? ꯑꯍꯥꯟꯕ ꯁꯤꯔꯝꯗꯥꯏ ꯃꯇꯝꯗ ꯉꯁꯥꯏ ꯍꯥꯏꯈꯤꯕꯗꯣ, ꯑꯗꯨꯃꯥꯏꯅ ꯐꯔꯤꯁꯇꯥꯁꯤ ꯂꯥꯛꯄ ꯀꯥꯟꯗ ꯃꯅꯝ ꯅꯨꯡꯁꯤꯕ ꯇꯩꯔꯒ ꯐꯖꯕ ꯁꯀꯜꯗ ꯂꯥꯛꯀꯅꯦꯕ꯫ "ꯂꯥꯛꯑꯣ, ꯅꯪꯕꯨ ꯑꯜꯂꯥꯍꯅ ꯀꯧꯔꯤ, ꯆꯠꯂꯁꯦꯅ" ꯅꯣꯛꯐꯦꯠ ꯅꯣꯛꯐꯦꯠ ꯇꯧꯔꯒ ꯍꯥꯏꯒꯅꯦꯕ꯫ ꯃꯥꯒꯤ ꯂꯩꯔꯨꯒꯗꯕ ꯖꯟꯅꯠꯇꯨ ꯃꯥꯒꯤ ꯃꯃꯥꯡꯗ ꯎꯍꯟꯒꯅꯦꯕ꯫ ꯊꯋꯥꯏ ꯂꯧꯕꯗ ꯃꯤꯄꯨꯝ ꯈꯨꯗꯤꯡꯃꯛ ꯂꯣꯏꯅꯃꯛ ꯋꯥꯒꯅꯦꯕ, ꯋꯥꯕꯗꯤ꯫ ꯇꯧꯕꯇꯕꯨ ꯑꯋꯥꯕ ꯅꯨꯡꯉꯥꯏꯕ ꯍꯥꯏꯔꯤꯁꯤ ꯑꯩ ꯑꯩꯒꯤ ꯋꯥꯈꯜꯗꯨꯗꯅꯦ꯫ ꯀꯔꯤꯒꯨꯝꯕ ꯋꯥꯈꯜ ꯅꯨꯡꯉꯥꯏꯕ ꯑꯃ ꯑꯩꯒꯤ ꯏꯃꯥꯡꯗ ꯂꯥꯛꯄ ꯇꯥꯔꯗꯤ ꯑꯋꯥꯕꯁꯤ ꯉꯥꯏꯍꯥꯛꯇꯪ ꯀꯥꯎꯊꯣꯛꯏꯃꯦꯕ, ꯀꯥꯎꯊꯣꯛꯇ꯭ꯔꯅꯦ? ꯑꯗꯨꯅ ꯉꯁꯥꯏꯒꯤ ꯑꯐꯕ ꯃꯤꯁꯤ ꯊꯋꯥꯏ ꯂꯧꯕ ꯀꯥꯟꯗ ꯃꯥꯒꯤ ꯂꯩꯔꯨꯒꯗꯕ ꯖꯟꯅꯠꯇꯨ ꯃꯃꯤꯠꯇ ꯎꯍꯜꯂ ꯊꯝꯒꯅꯦꯕ꯫ ꯑꯗꯨꯒ ꯃꯥꯒꯤ ꯊꯋꯥꯏꯁꯤ ꯂꯧꯕ ꯀꯥꯟꯗ ꯈꯪꯍꯧꯔꯣꯏꯕ, ꯃꯥ ꯀꯥꯎꯊꯣꯛꯈꯤꯗꯅ꯫ ꯋꯥꯕꯗꯤ ꯋꯥꯔꯤꯃꯤ, ꯇꯧꯕꯇꯕꯨ ꯉꯁꯥꯏꯒꯤ ꯖꯟꯅꯠꯇꯨ ꯎꯕꯗ ꯉꯥꯎꯈꯤꯗꯅ ꯊꯋꯥꯏ ꯂꯧꯕꯒꯤ ꯑꯋꯥꯕꯗꯨ ꯈꯪꯍꯧꯔꯔꯣꯏ꯫ ꯑꯗꯨꯒꯤ ꯃꯇꯨꯡꯗ ꯑꯩꯈꯣꯏ ꯆꯠꯅꯕꯤꯒꯤ ꯃꯇꯨꯡ ꯏꯟꯅ, ꯁꯔꯤꯌꯠꯀꯤ ꯃꯇꯨꯡ ꯏꯟꯅ ꯑꯩꯈꯣꯏꯅ ꯃꯍꯥꯛꯀꯤ ꯍꯛꯆꯥꯡꯗꯨ ꯏꯔꯨ ꯃꯥꯏꯔꯨꯖꯊꯣꯛꯄꯤꯔꯒ ꯀꯕꯔꯗ ꯄꯨꯔꯅꯤ, ꯐꯨꯝꯃꯝꯃꯅꯤ, ꯊꯔꯝꯃꯅꯤ, ꯊꯣꯛꯂꯛꯑꯅꯤ꯫ ꯂꯥꯛꯄꯗꯒꯤ ꯉꯁꯥꯏꯒꯤ ꯗꯨꯅꯤꯌꯥꯗ ꯂꯩꯔꯤꯉꯩꯗ ꯑꯩꯒꯤ ꯑꯄꯥꯝꯕ ꯀꯌꯥꯁꯤ ꯑꯜꯂꯥꯍꯒꯤꯗꯃꯛꯇꯅꯦꯅ ꯈꯜꯂꯒ ꯊꯥꯗꯣꯛꯈ꯭ꯔꯤꯕ ꯃꯤ, ꯑꯜꯂꯥꯍꯒꯤ ꯔꯁꯨꯜꯒꯤ ꯑꯄꯥꯝꯕ ꯑꯃ ꯑꯩꯒꯤ ꯃꯥꯡꯗ ꯂꯥꯛꯄ ꯀꯥꯟꯗ ꯑꯩꯒꯤ ꯑꯄꯥꯝꯕ ꯀꯌꯥ ꯊꯥꯗꯣꯛꯑꯒ ꯑꯜꯂꯥꯍꯒꯤ ꯔꯁꯨꯜꯒꯤ ꯑꯄꯥꯝꯕꯗꯨꯗ ꯄꯨꯟꯁꯤ ꯂꯦꯜꯂꯛꯏꯕ, ꯑꯩꯒꯤ ꯑꯄꯥꯝꯕ ꯑꯩꯒꯤ ꯃꯥꯡꯗ ꯂꯥꯛꯄ ꯀꯥꯟꯗ ꯑꯜꯂꯥꯍꯒꯤ ꯍꯨꯀꯝ ꯂꯥꯛꯄꯗ ꯑꯜꯂꯥꯍꯒꯤ ꯍꯨꯀꯝꯗꯨꯗ ꯑꯣꯟꯁꯤꯜꯂꯒ ꯑꯩꯒꯤ ꯑꯄꯥꯝꯕ ꯊꯥꯗꯣꯔꯛꯈ꯭ꯔꯤꯕ, ꯑꯩꯈꯣꯏꯒꯤ ꯏꯁꯂꯥꯝ ꯑꯁꯤꯕꯨ ꯆꯥꯎꯈꯠꯅꯤꯡꯉꯥꯏꯒꯤꯗꯃꯛꯇ ꯏꯁꯂꯥꯝꯗ ꯃꯥꯏꯊꯤꯕ ꯑꯣꯏꯒꯗꯕ ꯊꯕꯛ ꯑꯃ ꯐꯥꯎꯕ ꯑꯩꯅ ꯇꯧꯔꯛꯇ꯭ꯔꯤꯕ꯫ ꯑꯄꯥꯝꯕꯗꯤ ꯃꯌꯥꯝ ꯑꯃ ꯂꯥꯛꯀꯅꯦꯕ, ꯑꯄꯥꯝꯕ ꯑꯃꯐꯥꯎ ꯂꯥꯛꯇ꯭ꯔꯦ ꯈꯜꯂꯣꯅꯦ꯫ ꯑꯩꯉꯣꯟꯗ ꯑꯜꯂꯥꯍꯒꯤ ꯍꯨꯀꯝꯒꯤ ꯈꯤꯂꯥꯐ ꯇꯧꯅꯤꯡꯕꯁꯨ ꯂꯥꯛꯇ꯭ꯔꯕ, ꯑꯜꯂꯥꯍꯒꯤ ꯔꯁꯨꯜꯒꯤ ꯈꯤꯂꯥꯐ ꯇꯧꯅꯤꯡꯕꯁꯨ ꯂꯥꯛꯇ꯭ꯔꯕ, ꯑꯃꯐꯥꯎ ꯂꯥꯛꯇꯕ ꯇꯥꯔꯒꯗꯤ ꯑꯩꯒ ꯐꯔꯤꯁꯇꯥ ꯀꯔꯤꯝ ꯈꯦꯟꯗ꯭ꯔꯦ꯫ ꯑꯗꯨꯗꯤ ꯑꯩꯅ ꯑꯃꯜꯗꯨ ꯇꯧꯕ ꯀꯥꯟꯗ ꯑꯗꯨꯒꯤ ꯑꯃꯜꯗꯨꯒꯤ ꯃꯇꯤꯛ ꯃꯒꯨꯟ ꯌꯥꯝ ꯂꯩꯔꯣꯏꯕ꯫ ꯑꯄꯥꯝꯕꯗꯤ ꯂꯥꯛꯏꯕ, ꯑꯗꯣ ꯑꯄꯥꯝꯕꯗꯨ ꯑꯜꯂꯥꯍꯒꯤꯗꯃꯛꯇꯅꯦꯅ ꯊꯥꯗꯣꯛꯑꯒ, ꯑꯜꯂꯥꯍꯒꯤꯗꯃꯛꯇꯅꯦꯅ ꯊꯥꯗꯣꯛꯑꯒ ꯑꯜꯂꯥꯍꯒꯤ ꯑꯄꯥꯝꯕꯗ ꯂꯦꯜꯂꯛꯏꯕ ꯃꯤꯑꯣꯏꯁꯤꯡꯗꯣ, ꯑꯗꯨꯁꯤꯡꯗꯨꯗꯤ ꯀꯕꯔꯗ ꯊꯔꯝꯃꯒ ꯍꯧꯒꯠꯂꯛꯑꯅꯤ, ꯐꯔꯤꯁꯇꯥ ꯆꯪꯉꯛꯑꯅꯤ꯫ ꯍꯧꯗꯣꯛꯄꯗꯁꯨ ꯍꯧꯗꯣꯛꯀꯗꯧꯔꯤꯕ ꯑꯅꯤꯁꯤ ꯈꯦꯠꯅꯒꯅꯦꯕ꯫ ꯑꯐꯠꯇ ꯃꯤꯗꯨꯗꯤ "ꯍꯧꯒꯠꯂꯣ!" ꯍꯥꯏꯅ ꯍꯧꯒꯠꯍꯟꯗꯧꯔꯤꯃꯦꯕ꯫ ꯑꯐꯕ ꯃꯤꯗꯨꯗꯤ ꯇꯞꯅ ꯏꯪꯅꯅꯦꯕ ꯍꯧꯒꯠꯍꯟꯒꯗꯧꯔꯤꯁꯤ꯫ ꯑꯗꯨꯗꯨꯒ ꯋꯥꯍꯪꯁꯤ ꯍꯪꯕ ꯃꯇꯝꯗꯁꯨ ꯃꯉꯣꯟꯗ ꯌꯥꯝꯅ ꯏꯪꯅ ꯇꯞꯅ ꯅꯨꯡꯁꯤꯅ ꯍꯪꯒꯅꯦꯕ꯫ ꯑꯗꯨꯒꯤ ꯃꯇꯨꯡꯗ "ꯅꯪ ꯃꯥꯏ ꯄꯥꯛꯑꯕꯅꯤ" ꯍꯥꯏꯅ ꯍꯥꯏꯔꯒ ꯃꯍꯥꯛꯀꯤꯗꯃꯛꯇ ꯖꯟꯅꯠꯀꯤ ꯊꯣꯡꯅꯥꯎ ꯑꯃ ꯍꯥꯡꯗꯣꯛꯄꯤꯔꯝꯕꯅꯦꯕ꯫ ꯑꯗꯨꯒ "ꯅꯪ ꯇꯨꯝꯍꯧꯔꯣꯅ" ꯇꯨꯝꯍꯜꯂꯝꯕꯅꯦꯕ꯫ ꯖꯟꯅꯠꯀꯤ ꯊꯣꯡꯁꯤ ꯍꯥꯡꯗꯣꯛꯑꯝꯕ ꯇꯥꯔꯒꯗꯤ ꯖꯟꯅꯠꯀꯤ ꯍꯩꯅꯝ ꯂꯩꯅꯝ ꯃꯅꯝꯗꯨꯗ ꯇꯨꯝꯊꯈ꯭ꯔꯅꯤ ꯃꯥꯁꯦ꯫ ꯀꯗꯥꯏ ꯐꯥꯎꯕ ꯇꯨꯝꯈ꯭ꯔꯅꯤ? ꯀꯌꯥꯃꯠꯀꯤ ꯅꯨꯃꯤꯠ ꯐꯥꯎꯕ ꯇꯨꯝꯈ꯭ꯔꯅꯦꯕ꯫ ꯐꯨꯝꯕꯗꯤ ꯑꯩꯈꯣꯏꯅ ꯐꯨꯝꯃꯝꯃꯤꯁꯤ, ꯃꯤꯁꯤ ꯑꯃꯃꯨꯛ ꯐꯨꯝꯃꯝꯃꯤ, ꯑꯃꯃꯨꯛ ꯐꯨꯝꯃꯝꯃꯤ꯫ ꯃꯥꯒꯤ ꯀꯕꯔꯗꯅ ꯅꯨꯡꯉꯥꯏꯅ ꯇꯨꯝꯃꯝꯒꯅꯤ, ꯃꯥꯒꯤ ꯀꯕꯔꯗꯅ ꯑꯖꯥꯕ ꯄꯤꯔꯝꯒꯅꯤ, ꯃꯥꯒꯤ ꯀꯕꯔꯗꯅ ꯑꯗꯨ ꯑꯣꯏꯔꯝꯒꯅꯤ꯫ ꯃꯥꯏ ꯃꯥꯏ ꯑꯃꯜꯗꯨꯒꯤ ꯃꯇꯨꯡ ꯏꯟꯅ ꯇꯣꯉꯥꯟꯈ꯭ꯔꯗꯝꯃꯦꯕ꯫ ꯑꯩꯈꯣꯏꯒꯤ ꯃꯤꯠꯌꯦꯡꯗꯗꯤ ꯐꯨꯝꯕꯒꯤ ꯇꯔꯤꯀꯥ ꯆꯞ ꯃꯥꯟꯅꯩ, ꯊꯔꯝꯃꯅꯤ, ꯂꯣꯏꯔꯦ꯫ ꯇꯨꯝꯍꯟꯈ꯭ꯔꯅꯤ ꯀꯌꯥꯃꯠ ꯐꯥꯎꯕ꯫ ꯀꯌꯥꯃꯠꯀꯤ ꯑꯍꯥꯟꯕ ꯁꯨꯔ ꯈꯣꯡꯕꯁꯤꯗ ꯂꯩꯔꯤꯕ ꯄꯥꯠ ꯇꯨꯔꯦꯜ ꯂꯣꯏꯅꯃꯛ ꯀꯥꯏꯗꯅ ꯇꯣꯏꯗꯅ ꯊꯋꯥꯏ ꯄꯥꯟꯕ ꯃꯈꯣꯏ ꯂꯣꯏꯅ ꯇꯨꯝꯈ꯭ꯔꯅꯤ꯫ ꯑꯗꯨꯒꯤ ꯃꯇꯨꯡꯗ ꯉꯁꯥꯏꯒꯤ ꯑꯅꯤꯁꯨꯕ ꯁꯨꯔ ꯈꯣꯡꯕ ꯍꯥꯏꯅ ꯍꯥꯏꯈꯤꯕꯗꯣ, ꯑꯗꯣ ꯑꯅꯤꯁꯨꯕ ꯁꯨꯔꯁꯤ ꯈꯣꯡꯉꯛꯄ ꯃꯇꯝꯗ ꯉꯁꯥꯏꯒꯤ ꯇꯨꯝꯃꯝꯃꯤ ꯃꯤꯁꯤ ꯍꯧꯒꯠꯂꯛꯀꯅꯦꯕ꯫ "ꯑꯁ, ꯀꯅꯥꯅꯣ ꯑꯩ ꯇꯨꯝ ꯊꯞꯇꯅ ꯉꯥꯏꯔꯤꯉꯩꯗ ꯍꯧꯗꯣꯔꯛꯏꯁꯤꯕꯣꯅ?" ꯑꯗꯨ ꯃꯥꯒꯤ ꯀꯕꯔꯗꯨ ꯁꯦꯒꯥꯏꯔꯅꯤ, ꯑꯗꯨꯗꯨꯒ ꯃꯥꯁꯤ ꯍꯧꯒꯠꯂꯛꯑꯅꯤ꯫ ꯍꯧꯒꯠꯂꯛꯄ ꯃꯇꯝꯗ ꯃꯥꯁꯤ ꯌꯦꯡꯉꯅꯤ ꯅꯥꯀꯟꯗ꯫ ꯑꯗꯨꯒ ꯉꯁꯥꯏꯒꯤ ꯃꯥꯒꯤ ꯃꯈꯣꯡꯗꯨ ꯑꯜꯂꯥꯍꯒꯤꯗꯃꯛꯇ ꯑꯋꯥꯕ ꯈꯥꯡꯈ꯭ꯔꯤꯕ ꯃꯈꯣꯡꯗꯣ, ꯑꯗꯨꯗꯨꯅ ꯃꯥꯕꯨ ꯀꯔꯥꯏꯔꯣꯝꯗ ꯄꯨꯖꯟꯈ꯭ꯔꯅꯤ? ꯑꯜꯂꯥꯍꯒꯤ ꯑꯔꯁ ꯂꯩꯔꯤꯗꯣ, ꯑꯗꯨꯒꯤ ꯎꯔꯨꯝꯗ ꯄꯨꯖꯟꯈ꯭ꯔꯅꯦꯕ꯫ ꯉꯁꯥꯏꯒꯤ ꯃꯌꯥꯝ ꯆꯦꯟꯅꯔꯤꯕ ꯑꯗꯨꯒꯤ ꯃꯔꯛꯇ ꯌꯥꯎꯔꯔꯣꯏꯕ꯫ ꯀꯌꯥꯃꯠꯀꯤ ꯅꯨꯃꯤꯠꯇ ꯈꯥꯡꯒꯗꯧꯔꯤꯕ ꯑꯋꯥꯕꯁꯤꯡꯗꯣ ꯑꯃ ꯐꯥꯎꯕ ꯌꯥꯎꯔꯔꯣꯏꯕ꯫ ꯑꯔꯁꯀꯤ ꯎꯔꯨꯝꯗ ꯄꯨꯖꯟꯈ꯭ꯔꯅꯤ, ꯂꯩꯍꯟꯈ꯭ꯔꯅꯤ꯫ ꯃꯈꯣꯏꯒꯤꯗꯃꯛꯇꯗꯤ ꯅꯍꯥꯛ ꯈꯛꯇ ꯃꯥꯟꯒꯅꯦꯕ꯫ ꯀꯌꯥꯃꯠꯀꯤ ꯍꯤꯁꯥꯕ ꯂꯧꯕ ꯅꯨꯃꯤꯠꯁꯦ ꯅꯍꯥꯛ ꯈꯛꯇꯪ ꯃꯥꯟꯒꯅꯦꯕ꯫ ꯃꯔꯝꯗꯤ ꯅꯨꯡꯉꯥꯏꯅ ꯂꯩꯕꯅꯤꯅ, ꯑꯋꯥꯕ ꯈꯥꯡꯕ ꯃꯇꯝꯁꯤꯗ ꯃꯇꯝꯁꯤ ꯆꯠꯂꯣ ꯌꯥꯗꯕꯅꯦꯕ꯫ ꯔꯨꯖꯥꯗꯒꯁꯤ ꯑꯁꯔ ꯃꯇꯨꯡꯒ ꯑꯣꯏꯔꯛꯑ ꯃꯇꯨꯡꯁꯤ ꯃꯒ꯭ꯔꯤꯕ ꯉꯥꯏꯕꯁꯤ ꯋꯥꯗ꯭ꯔꯅꯦ? ꯉꯁꯥꯏꯒꯤ ꯑꯋꯥꯕ ꯈꯥꯡꯕ ꯃꯇꯝꯗꯗꯤ ꯃꯇꯝꯁꯤ ꯌꯥꯝꯅ ꯁꯥꯡꯕ ꯃꯥꯜꯂꯦꯕ꯫ ꯅꯨꯡꯉꯥꯏꯕ ꯃꯇꯝꯗꯗꯤ ꯃꯇꯝ ꯍꯧꯈꯤꯕ ꯈꯪꯗꯝꯃꯦꯕ꯫ ꯑꯗꯨꯃꯥꯏꯅ ꯃꯥꯁꯤ ꯊꯝꯕꯤꯈ꯭ꯔꯅꯤ ꯑꯔꯁꯀꯤ ꯎꯔꯨꯝꯗ꯫ ꯍꯤꯁꯥꯕ ꯂꯧꯔꯅꯤ꯫ ꯍꯤꯁꯥꯕ ꯂꯧꯔ ꯃꯇꯨꯡꯗ ꯏꯀꯣꯝ ꯀꯣꯝꯅ ꯃꯉꯣꯟꯗꯗꯤ ꯍꯤꯁꯥꯕꯇꯨ ꯄꯤꯅꯤꯡꯉꯥꯏꯒꯤ ꯐꯨꯜꯗ ꯌꯥꯎꯔꯃꯦꯅ ꯁꯦꯀꯦꯟ ꯑꯃꯗ ꯍꯤꯁꯥꯕ ꯄꯤꯊꯣꯛꯑꯝꯃꯅꯤ꯫ ꯑꯗꯨꯒ ꯖꯟꯅꯠꯇ ꯆꯪꯈ꯭ꯔꯗꯝꯃꯦꯕ꯫ ꯍꯥꯏꯔꯤꯕ ꯃꯔꯛꯀꯤ ꯑꯋꯥꯕꯁꯤꯡꯁꯦ ꯑꯝꯇ ꯂꯩꯔꯔꯣꯏꯕ꯫ ꯑꯗꯨ ꯃꯔꯛꯀꯤ ꯑꯋꯥꯕꯁꯤ ꯀꯔꯝꯕ ꯃꯤꯅꯣ ꯂꯩꯔꯣꯏꯗꯧꯔꯤꯁꯤ? ꯖꯣ ꯑꯜꯂꯥꯍꯒꯤꯗꯃꯛꯇ ꯃꯄꯨꯟꯁꯤ ꯂꯦꯜꯂꯤꯕ, ꯑꯜꯂꯥꯍꯒꯤ ꯑꯄꯥꯝꯕꯗ ꯃꯁꯥꯒꯤ ꯑꯄꯥꯝꯕ ꯊꯥꯗꯣꯛꯑꯒ ꯂꯩꯔꯤꯕ ꯃꯤꯑꯣꯏꯁꯤꯡꯗꯣ ꯑꯗꯨꯅꯦꯕ ꯍꯧꯖꯤꯛꯀꯤ ꯃꯐꯝꯗꯣ ꯅꯨꯡꯉꯥꯏꯔꯣꯏꯗꯧꯔꯤꯁꯦ꯫ ꯉꯁꯥꯏ ꯑꯩꯈꯣꯏꯒꯤ ꯍꯛꯆꯥꯡꯗ ꯍꯥꯞꯆꯤꯜꯂꯛꯈꯤꯕ ꯊꯋꯥꯏ ꯑꯅ ꯍꯥꯏꯔꯤꯗꯣ, ꯍꯧꯖꯤꯛ ꯌꯥꯎꯔꯤꯕ ꯊꯋꯥꯏꯁꯤ ꯂꯧꯊꯣꯛꯈ꯭ꯔꯅꯤ꯫ ꯑꯗꯨꯒꯤ ꯃꯇꯨꯡꯗ ꯍꯥꯄꯛꯈꯤꯕ ꯊꯋꯥꯏꯗꯨ ꯂꯧꯊꯣꯛꯑꯣꯏꯅ ꯍꯥꯏꯈꯤꯕꯗꯨꯅ ꯀꯔꯤꯅꯣ ꯍꯥꯏ ꯃꯇꯝꯗ, ꯑꯐꯕ ꯃꯤꯗ ꯍꯥꯞꯈꯤꯕꯁꯨ ꯐꯠꯇꯕ ꯃꯤꯗ ꯍꯥꯞꯈꯤꯕꯁꯨ ꯂꯧꯊꯣꯛꯑꯔꯣꯏ ꯍꯥꯏꯕꯗꯤ, ꯑꯐꯕ ꯃꯤꯗ ꯍꯥꯞꯈꯤꯕꯗꯨꯗꯤ ꯀꯌꯥꯃꯠ ꯐꯥꯎꯕ ꯇꯨꯝꯃꯅꯤ, ꯍꯧꯒꯠꯂꯛꯑꯅꯤ, ꯑꯔꯁꯀꯤ ꯎꯔꯨꯝꯗ ꯂꯩꯔꯝꯃꯅꯤ, ꯖꯟꯅꯠꯇ ꯆꯪꯈ꯭ꯔꯅꯤ꯫ ꯖꯟꯅꯠꯇꯨꯗꯁꯨ ꯃꯥꯅ ꯇꯧꯔꯝꯃꯤꯕ ꯑꯃꯜ ꯏꯕꯥꯗꯠꯇꯨꯒꯤ ꯃꯇꯨꯡ ꯏꯟꯅ ꯖꯟꯅꯠꯀꯤ ꯊꯥꯛꯇꯨꯗ ꯃꯥ ꯌꯧꯅ ꯂꯩꯈ꯭ꯔꯅꯦꯕ꯫ ꯐꯔꯤꯁꯇꯥ ꯃꯌꯥꯝꯒꯤ ꯁꯦꯕꯥꯔꯣꯏ ꯃꯈꯥꯗ ꯂꯩꯈ꯭ꯔꯅꯤ ꯃꯥ ꯑꯃ ꯅꯨꯡꯉꯥꯏꯅ꯫ ꯉꯁꯥꯏꯒꯤ ꯑꯐꯠꯇꯕ ꯃꯤꯗꯣ ꯑꯗꯨꯒꯤꯁꯨ ꯃꯉꯣꯟꯗ ꯍꯥꯞꯈꯤꯕ ꯊꯋꯥꯏꯗꯨꯗꯤ ꯂꯧꯊꯣꯛꯑꯣꯏꯕ꯫ ꯄꯤꯒꯗꯧꯔꯤꯕ ꯑꯋꯥꯕꯁꯤꯡꯁꯤ ꯁꯤꯁꯤ ꯈꯛꯇꯅꯦꯕ, ꯑꯋꯥꯕꯁꯤꯇꯅꯦꯕ ꯈꯥꯡꯒꯗꯧꯔꯤꯕ꯫ ꯍꯧꯖꯤꯛ ꯑꯩꯈꯣꯏꯒꯤ ꯃꯇꯝꯗ ꯌꯥꯝꯅ ꯍꯦꯟꯅ ꯋꯥꯖꯜꯂꯛꯑꯕ ꯀꯥꯟꯗꯗꯤ ꯑꯩꯈꯣꯏꯒꯤ ꯊꯋꯥꯏꯒ ꯍꯛꯆꯥꯡꯒꯁꯤ ꯈꯥꯏꯗꯣꯛꯅꯔꯛꯏꯃꯦꯕ꯫ ꯑꯋꯥꯕꯒꯤ ꯄꯔꯅꯣꯏꯁꯤ ꯂꯣꯏꯔꯛꯄ ꯀꯥꯟꯗ ꯊꯋꯥꯏꯒ ꯍꯛꯆꯥꯡꯒ ꯈꯥꯏꯅꯔꯤꯃꯦ, ꯅꯠꯇ꯭ꯔꯅꯦ? ꯊꯋꯥꯏꯁꯦ ꯍꯛꯆꯥꯡꯗꯒꯤ ꯊꯋꯥꯏꯁꯤ ꯆꯠꯈ꯭ꯔꯤꯃꯦꯕ꯫ ꯑꯗꯨ ꯉꯁꯥꯏꯒꯤ ꯑꯝꯇꯪ ꯀꯕꯔꯗ ꯍꯥꯄꯛꯈꯤꯕ ꯊꯋꯥꯏꯗꯨ, ꯑꯗꯨꯗꯗꯤ ꯑꯋꯥꯕꯁꯤ ꯃꯌꯥꯝ ꯑꯃ ꯄꯤꯖꯜꯂꯛꯑꯁꯨ ꯑꯋꯥꯕꯒꯤ ꯆꯩꯅꯥꯗꯣ ꯑꯗꯨ ꯈꯛꯇ ꯑꯣꯏꯒꯅꯤ, ꯑꯗꯨꯒ ꯊꯋꯥꯏꯗꯤ ꯁꯨꯛꯆꯠ ꯆꯠꯂꯣꯏꯕ꯫